ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔ ꯒꯚꯔꯟꯃꯦꯟꯠꯀꯤ ꯃꯈꯥꯗ ꯂꯩꯔꯤꯕ ꯗꯤꯄꯥꯔꯠꯃꯦꯟꯠ ꯃꯌꯥꯝꯁꯤꯒꯤ ꯃꯅꯨꯡꯗ ꯗꯤꯄꯥꯔꯠꯃꯦꯟꯠ ꯈꯔꯗ, ꯃꯔꯨꯑꯣꯏꯅ ꯏꯂꯦꯛꯇ꯭ꯔꯤꯁꯤꯇꯤ ꯗꯤꯄꯥꯔꯠꯃꯦꯟꯠ, ꯃꯥꯏꯅꯔ ꯏꯔꯤꯒꯦꯁꯟꯒꯤ ꯗꯤꯄꯥꯔꯠꯃꯦꯟꯠ, PHED, PWD ꯑꯃꯗꯤ ꯑꯩꯈꯣꯏꯒꯤ IFCD ꯗꯤꯄꯥꯔꯠꯃꯦꯟꯠꯅꯆꯤꯡꯕ ꯗꯤꯄꯥꯔꯠꯃꯦꯟꯠꯁꯤꯡꯗ ꯃꯇꯝ ꯁꯥꯡꯅ ꯆꯍꯤ 20-30 ꯌꯧꯅ ꯊꯕꯛ ꯇꯧꯔꯛꯂꯕ, ꯑꯗꯨꯕꯨ ꯔꯦꯒꯨꯂꯔꯗꯤ ꯅꯠꯇꯕ, ꯑꯩꯈꯣꯏꯒꯤ ꯃꯁꯇꯔ ꯔꯣꯜ ꯅꯠꯇ꯭ꯔꯒ ꯋꯔꯛ ꯆꯥꯔꯖꯀꯤ ꯄ꯭ꯔꯣꯐꯥꯏꯜꯗ ꯊꯕꯛ ꯇꯧꯖꯔꯛꯂꯤꯕ ꯑꯁꯨꯛ ꯀꯨꯏꯔꯛꯂꯕ ꯑꯩꯈꯣꯏ ꯑꯦꯝꯄ꯭ꯂꯣꯌꯤ ꯃꯌꯥꯝ ꯑꯁꯤꯕꯨ ꯔꯦꯒꯨꯂꯔꯥꯏꯁ ꯇꯧꯕꯤꯌꯨ, ꯔꯦꯒꯨꯂꯔ ꯇꯥꯍꯟꯕꯤꯌꯨ ꯍꯥꯏꯗꯨꯅ ꯇꯣꯉꯥꯟ ꯇꯣꯉꯥꯟꯕ ꯆꯍꯤꯁꯤꯡꯗ ꯍꯥꯏꯇꯥꯔꯦ, ꯃꯃꯥꯡꯒꯤ ꯆꯍꯤ ꯀꯌꯥꯗ ꯃꯦꯃꯣꯔꯦꯟꯗꯝ ꯄꯤꯁꯤꯟꯈꯤꯕ, ꯒꯚꯔꯟꯃꯦꯟꯠꯀ ꯋꯥꯔꯤ ꯁꯥꯟꯅꯈꯤꯕ ꯀꯌꯥ ꯂꯩꯕ ꯇꯥꯔꯒꯁꯨ, ꯍꯧꯖꯤꯛ ꯐꯥꯎꯕ ꯍꯥꯏꯔꯤꯕ ꯑꯦꯝꯄ꯭ꯂꯣꯌꯤ ꯃꯌꯥꯝ ꯑꯁꯤꯕꯨ ꯑꯩꯈꯣꯏ ꯑꯦꯝꯄ꯭ꯂꯣꯌꯤ ꯑꯃꯒꯤ, ꯔꯦꯒꯨꯂꯔ ꯑꯦꯝꯄ꯭ꯂꯣꯌꯤ ꯑꯃꯒꯤ ꯐꯪꯐꯝ ꯊꯣꯛꯄ ꯍꯛꯁꯤꯡ ꯑꯗꯨ ꯐꯪꯍꯟꯗꯕ, ꯃꯔꯨꯑꯣꯏꯅ ꯔꯦꯒꯨꯂꯔ ꯇꯥꯍꯟꯗꯗꯨꯅ ꯂꯩꯔꯤꯕ ꯑꯁꯤꯗ ꯄꯦꯟꯗꯕ ꯀꯌꯥ ꯑꯃ ꯐꯣꯡꯗꯣꯛꯅꯔꯛꯂꯤ꯫ ꯃꯔꯨꯑꯣꯏꯅ ꯑꯩꯈꯣꯏ ꯉꯔꯥꯡ ꯉꯔꯥꯡꯃꯛ ꯏꯂꯦꯛꯇ꯭ꯔꯤꯁꯤꯇꯤ ꯗꯤꯄꯥꯔꯠꯃꯦꯟꯠ ꯅꯠꯇ꯭ꯔꯒ Manipur State Power Distribution Company Limited, MSPDCLꯒꯤ ꯑꯦꯝꯄ꯭ꯂꯣꯌꯤꯁꯤꯡ ꯍꯥꯏꯕ ꯇꯥꯔꯦ, ꯃꯁꯇꯔ ꯔꯣꯜ ꯑꯃꯗꯤ ꯋꯔꯛ ꯆꯥꯔꯖꯇ ꯂꯩꯕ ꯑꯦꯝꯄ꯭ꯂꯣꯌꯤꯁꯤꯡ ꯑꯁꯤꯅ ꯃꯈꯣꯏꯕꯨ ꯔꯦꯒꯨꯂꯔ ꯇꯥꯍꯟꯕꯤꯌꯨ ꯍꯥꯏꯗꯨꯅ ꯃꯇꯝ ꯁꯥꯡꯅ ꯇꯛꯁꯤꯟꯗꯨꯅ ꯂꯥꯛꯄꯗꯨ ꯇꯥꯕꯤꯔꯛꯇꯕꯗꯒꯤ ꯉꯔꯥꯡꯗꯒꯤ ꯍꯧꯔꯒ ꯑꯩꯈꯣꯏꯒꯤ ꯄ꯭ꯔꯤꯄꯦꯗꯀꯤ ꯀꯥꯎꯟꯇꯔꯁꯤꯡ ꯊꯣꯡ ꯂꯣꯟꯁꯤꯟꯕꯒꯤ ꯈꯣꯡꯖꯪ ꯉꯁꯤ ꯐꯥꯎꯕ ꯆꯠꯊꯗꯨꯅ ꯂꯩꯔꯤ, ꯃꯈꯥ ꯇꯥꯅ ꯑꯗꯨꯝ ꯆꯠꯊꯔꯤ ꯍꯥꯏꯕ ꯇꯥꯔꯦ꯫ ꯔꯦꯒꯨꯂꯔ ꯇꯥꯍꯟꯕꯒꯤ ꯃꯇꯥꯡ ꯑꯁꯤꯗ, ꯑꯗꯨꯒ ꯔꯦꯒꯨꯂꯔ ꯇꯥꯍꯟꯗ꯭ꯔꯤꯉꯩꯗ ꯑꯩꯈꯣꯏꯒꯤ ꯋꯔꯛ ꯆꯥꯔꯖꯅ ꯀꯔꯤꯅꯣ, ꯃꯁꯇꯔ ꯄ꯭ꯔꯣꯐꯥꯏꯜ, ꯑꯩꯈꯣꯏꯒꯤ ꯃꯁꯇꯔ ꯔꯣꯜꯗ ꯊꯕꯛ ꯇꯧꯕꯁꯤꯅ ꯀꯔꯤꯅꯣ, ꯀꯣꯟꯇ꯭ꯔꯦꯛꯇ ꯀꯔꯤꯗ ꯈꯦꯠꯅꯔꯤꯕ, ꯀꯔꯤꯒꯤꯗꯃꯛꯇ ꯍꯥꯏꯔꯤꯕ ꯑꯦꯝꯄ꯭ꯂꯣꯌꯤ ꯃꯌꯥꯝꯁꯤꯒꯤ ꯐꯪꯐꯝ ꯊꯣꯛꯄ ꯍꯥꯏꯒꯗ꯭ꯔꯥ, ꯅꯠꯇ꯭ꯔꯒ ꯀꯔꯤꯒꯤꯗꯃꯛꯇ ꯍꯥꯏꯔꯤꯕ ꯑꯦꯝꯄ꯭ꯂꯣꯌꯤ ꯃꯌꯥꯝ ꯑꯁꯤꯗ ꯔꯦꯒꯨꯂꯔ ꯇꯥꯍꯟꯕ ꯃꯊꯧ ꯇꯥꯔꯤꯕꯅꯣ ꯍꯥꯏꯕꯅꯆꯤꯡꯕ ꯃꯌꯥꯝꯁꯤ ꯈꯟꯅꯅꯕꯒꯤꯗꯃꯛꯇ, ꯑꯗꯨꯒ ꯒꯚꯔꯟꯃꯦꯟꯠꯀꯤ ꯁꯥꯏꯠꯇꯒꯤ ꯍꯧꯖꯤꯛ ꯐꯥꯎꯕꯗ ꯑꯦꯛꯁꯟ ꯊꯣꯏꯗꯣꯛꯅ ꯂꯧꯈꯠꯄ ꯂꯩꯇ꯭ꯔꯤꯕꯁꯤ ꯀꯔꯤꯒꯤꯅꯣ ꯍꯥꯏꯕꯒꯤ ꯃꯇꯥꯡꯗꯁꯨ ꯈꯟꯅꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣ ꯂꯦꯡꯁꯤꯟꯗ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟꯒꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯩꯈꯣꯏ ꯑꯣꯖꯥ ꯋꯥꯏ ꯔꯥꯅꯥ ꯄ꯭ꯔꯇꯥꯞꯅꯤ꯫ ꯑꯍꯥꯟꯕꯗ ꯑꯣꯖꯥ ꯔꯥꯅꯥ ꯄ꯭ꯔꯇꯥꯞꯄꯨ ꯇꯔꯥꯝꯅ ꯑꯣꯛꯆꯔꯤ꯫ Welcome to the show. Appreciate your joining. Also joining us, All Manipur Minor Irrigation Department Employees Associationꯒꯤ general secretary ꯑꯣꯏꯕꯤꯔꯤꯕ ꯑꯩꯈꯣꯏ ꯑꯣꯖꯥ H ꯕꯥꯂꯦꯁ꯭ꯋꯔꯅꯤ꯫ ꯑꯣꯖꯥ ꯕꯥꯂꯦꯁ꯭ꯋꯔꯕꯨꯁꯨ ꯇꯔꯥꯝꯅ ꯑꯣꯛꯆꯔꯤ꯫ Welcome to the show. Appreciate your joining too. Also joining us, Manipur ꯃꯦꯜꯒꯤ editor ꯑꯣꯏꯕꯤꯔꯤꯕ ꯑꯩꯈꯣꯏ ꯑꯣꯖꯥ N ꯁꯅꯥꯇꯣꯝꯕꯅꯤ꯫ ꯑꯣꯖꯥ ꯁꯅꯥꯇꯣꯝꯕꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯤ ꯑꯩꯈꯣꯏ ꯗꯤꯄꯥꯔꯠꯃꯦꯟꯠ ꯑꯅꯤꯗꯒꯤ ꯑꯩꯈꯣꯏ ꯑꯦꯝꯄ꯭ꯂꯣꯌꯤ ꯑꯅꯤ ꯌꯥꯎꯕꯤꯔꯕꯅꯤꯅ ꯑꯣꯖꯥ ꯑꯅꯤꯁꯤꯗꯒꯤ ꯍꯥꯟꯅ ꯍꯧꯖꯒꯦ ꯍꯥꯏꯇꯥꯔꯦ꯫ ꯃꯔꯨꯑꯣꯏꯅ ꯑꯣꯖꯥ ꯔꯥꯅꯥ ꯄ꯭ꯔꯇꯥꯞꯇꯒꯤ ꯍꯧꯖꯒꯦ꯫ ꯑꯣꯖꯥꯒꯤ ꯗꯤꯄꯥꯔꯠꯃꯦꯟꯠ, ꯑꯣꯖꯥꯅ ꯂꯨꯆꯤꯡꯗꯅ ꯍꯥꯏꯇꯥꯔꯦ, ꯉꯔꯥꯡꯗꯒꯤ ꯈꯣꯡꯖꯪꯁꯤ ꯆꯪꯁꯤꯟꯕ ꯍꯧꯔꯦ꯫ ꯃꯔꯨꯑꯣꯏꯅ ꯑꯣꯖꯥꯒꯤ ꯑꯩꯈꯣꯏꯒꯤ ꯌꯨꯅꯤꯌꯟ ꯍꯥꯏꯕ ꯇꯥꯔꯦ, ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟꯒꯤ ꯖꯦꯅꯔꯦꯜ ꯁꯦꯀ꯭ꯔꯦꯇꯔꯤꯁꯨ ꯑꯣꯖꯥꯅ ꯑꯣꯏꯕꯤꯔꯕꯅꯤꯅ, ꯑꯣꯖꯥꯅ ꯂꯨꯆꯤꯡꯉꯒ ꯍꯥꯏꯔꯤꯕ ꯑꯩꯈꯣꯏꯒꯤ ꯑꯦꯝꯄ꯭ꯂꯣꯌꯤ ꯃꯌꯥꯝꯁꯤꯒꯤ ꯋꯔꯛ ꯆꯥꯔꯖ ꯑꯃꯗꯤ ꯃꯁꯇꯔ ꯔꯣꯜꯗ ꯃꯇꯝ ꯁꯥꯡꯅ ꯊꯕꯛ ꯇꯧꯖꯔꯛꯂꯕ ꯃꯌꯥꯝꯁꯤꯕꯨ ꯔꯦꯒꯨꯂꯔ ꯇꯥꯍꯟꯕꯤꯌꯨ ꯍꯥꯏꯗꯅ ꯈꯣꯡꯖꯪ ꯆꯪꯁꯤꯟꯕ ꯂꯩꯔꯦ꯫ ꯃꯁꯤ ꯈꯣꯡꯖꯪ ꯆꯪꯁꯤꯜꯂꯛꯏꯁꯤ ꯃꯁꯤ ꯈꯨꯗꯛꯇ ꯍꯦꯛꯇ ꯆꯪꯁꯤꯜꯂꯛꯄ ꯑꯣꯏꯗꯣꯏꯔꯥ? ꯃꯃꯥꯡꯗꯒꯤꯁꯨ ꯑꯗꯨꯝ ꯇꯛꯁꯤꯜꯂꯒ ꯂꯥꯛꯄꯗꯤ ꯃꯥꯜꯂꯤ꯫ ꯈꯤꯇꯪ ꯕ꯭ꯔꯤꯐꯂꯤ ꯍꯥꯏꯕꯤꯌꯨ꯫ ꯃꯁꯤ ꯑꯩꯈꯣꯏꯒꯤ ꯃꯅꯤꯄꯨꯔ ꯁ꯭ꯇꯦꯠ, ꯃꯅꯤꯄꯨꯔ ꯏꯂꯦꯛꯇ꯭ꯔꯤꯁꯤꯇꯤ ꯗꯤꯄꯥꯔꯠꯃꯦꯟꯅ ꯍꯥꯏꯔꯝꯕꯗꯒꯤ 2014ꯒꯤ ꯆꯍꯤ ꯑꯉꯟꯕ ꯁꯔꯨꯛꯇꯒꯤ ꯑꯩꯈꯣꯏꯒꯤ ꯀꯣꯑꯣꯄꯔꯦꯁꯟ ꯑꯣꯜꯂꯦ, ꯕꯣꯔꯗ ꯑꯃ ꯃꯈꯥꯗ ꯂꯩꯍꯜꯂꯦ꯫ ꯑꯩꯈꯣꯏꯒꯤ ꯕꯣꯔꯗ ꯑꯅꯤ, ꯕꯣꯔꯗꯁꯤꯗ ꯀꯝꯄꯅꯤ ꯑꯅꯤ ꯂꯩ꯫ ꯀꯩꯅꯣ, ꯃꯅꯤꯄꯨꯔ ꯁ꯭ꯇꯦꯠ ꯄꯥꯋꯔ ꯀꯝꯄꯅꯤ ꯂꯤꯃꯤꯇꯦꯗ ꯍꯥꯏꯕ ꯑꯃ, ꯁꯤꯗꯤ ꯑꯦꯟ ꯁꯔꯠꯅ MD ꯑꯣꯏꯕ, ꯑꯗꯨꯒ ꯆꯤꯌꯔꯃꯦꯟꯅ ꯑꯩꯈꯣꯏꯒꯤ ꯔꯦꯁꯄꯦꯛꯇꯦꯕꯜ ꯆꯤꯐ ꯁꯦꯀ꯭ꯔꯦꯇꯔꯤ ꯑꯣ ꯅꯕꯀꯤꯁꯣꯔꯅ ꯑꯣꯏꯕꯤꯕ꯫ ꯑꯗꯨꯒ MSPDCL ꯍꯥꯏꯅ ꯃꯅꯤꯄꯨꯔ ꯁ꯭ꯇꯦꯠ ꯄꯥꯋꯔ ꯗꯤꯁꯇ꯭ꯔꯤꯕ꯭ꯌꯨꯁꯟ ꯀꯝꯄꯅꯤ ꯂꯤꯃꯤꯇꯦꯗ ꯍꯥꯏꯗꯅ ꯂꯩꯔꯤꯕꯁꯤꯅ, ꯑꯩꯈꯣꯏꯒꯤ ꯑꯥꯔ ꯁꯨꯗꯥꯟ IASꯁꯤꯅ MD ꯑꯣꯏꯔꯒ ꯂꯨꯆꯤꯡꯕ, ꯑꯗꯨꯒ ꯃꯁꯤꯒꯤ ꯆꯤꯌꯔꯃꯦꯟꯅ ꯕꯤꯅꯤꯠ ꯖꯣꯁꯤ ꯄꯥꯋꯔ ꯀꯃꯤꯁꯅꯔꯁꯤꯅ ꯑꯣꯏꯕꯅꯤ꯫ ꯑꯗꯨ ꯐ꯭ꯔꯣꯝ ꯇꯥꯏꯝ ꯇꯨ ꯇꯥꯏꯝ, ꯃꯇꯝ ꯃꯇꯝꯒꯤ ꯃꯇꯨꯡ ꯏꯟꯅ ꯆꯤꯐ ꯁꯦꯀ꯭ꯔꯦꯇꯔꯤ ꯑꯃꯁꯨꯡ ꯄꯥꯋꯔ ꯀꯃꯤꯁꯅꯔꯁꯤꯅ ꯇꯣꯉꯥꯟ ꯇꯣꯉꯥꯟꯕ ꯀꯝꯄꯅꯤ ꯑꯅꯤꯁꯤꯒꯤ ꯆꯤꯌꯔꯃꯦꯟ ꯑꯗꯨꯒ MD ꯑꯅꯤ ꯄꯨꯔ ꯂꯩꯕꯅꯦ꯫ ꯑꯗꯣ ꯑꯩꯈꯣꯏꯒꯤꯁꯤ ꯃꯇꯝꯗꯨꯗ 2014ꯒꯤ ꯗ ꯀꯣꯑꯣꯄꯔꯦꯁꯟ ꯑꯣꯜꯂꯝꯗꯥꯏ ꯃꯇꯝꯁꯤꯗ ꯑꯩꯈꯣꯏꯅ ꯑꯣꯅꯔꯦꯕꯜ ꯆꯤꯐ ꯃꯤꯅꯤꯁꯇꯔꯒꯤ ꯆꯦꯝꯕꯔꯗ, ꯑꯩꯈꯣꯏꯒꯤ ꯃꯇꯝꯗꯨꯒꯤ ꯔꯥꯖꯦꯁ ꯑꯒ꯭ꯔꯋꯥꯜ, ꯀꯃꯤꯁꯅꯔ ꯄꯥꯋꯔꯁꯤꯒ, ꯑꯗꯒꯤ ꯑꯩꯈꯣꯏꯒꯤ ꯔꯦꯁꯄꯦꯛꯇꯦꯕꯜ ꯍꯧꯖꯤꯛꯅ MD ꯍꯥꯏꯔꯕ ꯃꯇꯝꯗꯨꯒꯤ ꯆꯤꯐ ꯏꯟꯖꯤꯅꯤꯌꯥꯔ ꯑꯣꯏꯕꯤꯔꯤꯕ, ꯑꯣꯟꯗ꯭ꯔꯤꯉꯩ ꯄꯦꯔꯠꯀꯤ ꯆꯤꯐ ꯏꯟꯖꯤꯅꯤꯌꯥꯔ ꯑꯣꯏꯕꯤꯔꯝꯕ ꯑꯦꯟ ꯁꯔꯠ ꯁꯤꯡꯍꯁꯤꯒ ꯑꯩꯈꯣꯏ ꯄꯨꯜꯂꯒ ꯋꯥꯔꯤ ꯁꯥꯟꯅꯕ ꯃꯇꯝꯗ ꯑꯩꯈꯣꯏꯒꯤ ꯋꯥꯔꯛ ꯆꯥꯔꯖ ꯃꯁꯇꯔ ꯔꯣꯜꯁꯤ ꯔꯤꯒꯨꯂꯔꯥꯏꯁ ꯇꯧꯕꯤꯌꯨ, ꯑꯗꯨꯒ ꯑꯩꯈꯣꯏ ꯀꯣꯑꯣꯄꯔꯦꯁꯟ ꯑꯣꯟꯈꯤꯕꯗ ꯑꯩꯈꯣꯏ ꯀꯩꯁꯨ ꯑꯀꯥꯏꯕ ꯂꯩꯇꯦ꯫ ꯃꯔꯝꯗꯤ ꯍꯦꯟꯅ ꯐꯕ ꯁꯔꯀꯥꯔꯒꯤ ꯑꯦꯆꯤꯞꯃꯦꯟ ꯂꯥꯛꯅꯅꯕ ꯃꯦꯀꯥꯅꯤꯖꯝ ꯑꯃ ꯄꯨꯊꯣꯛꯑꯒ, ꯑꯣꯅꯔꯦꯕꯜ CMꯒꯤ ꯒꯥꯏꯗ ꯃꯈꯥꯗ ꯃꯁꯤ ꯂꯥꯛꯅꯅꯕ ꯍꯣꯠꯅꯕꯅꯤꯅ ꯍꯦꯟꯅ ꯐꯩ, ꯀꯩꯁꯨ ꯀꯥꯏꯗꯦ꯫ ꯇꯧꯕꯇꯕꯨ ꯑꯩꯈꯣꯏ ꯔꯤꯒꯨꯂꯔꯥꯏꯁ ꯇꯥꯕꯤꯌꯨꯅ ꯑꯩꯈꯣꯏꯅ ꯍꯥꯏꯕ ꯃꯇꯝꯗꯨꯗ ꯑꯩꯈꯣꯏ ꯇꯣꯉꯥꯟ ꯇꯣꯉꯥꯟꯕ, ꯑꯁꯥꯝꯒꯤ 1995ꯇ ꯀꯩꯅꯣꯒꯤ ꯑꯩꯈꯣꯏꯒꯤ ꯋꯥꯔꯛ ꯆꯥꯔꯖ ꯃꯁꯇꯔ ꯔꯣꯜꯁꯤꯡꯁꯤ ꯃꯤ 7000ꯃꯨꯛ ꯔꯤꯒꯨꯂꯔꯥꯏꯁ ꯇꯥꯊꯣꯛꯄꯤ꯫ ꯑꯗꯨꯒ ꯇ꯭ꯔꯤꯄꯨꯔꯥꯒꯤꯅ, ꯀꯩꯅꯣꯒꯤ ꯃꯣꯏꯒꯤ ꯀꯣꯑꯣꯄꯔꯦꯁꯟ ꯑꯣꯜꯂꯝꯗꯥꯏꯗ ꯃꯤ 2500 ꯗꯦꯂꯤ ꯋꯦꯖꯦꯁꯇ ꯂꯩꯔꯝꯕ ꯋꯥꯔꯛ ꯆꯥꯔꯖ ꯃꯁꯇꯔ ꯔꯣꯜꯁꯤꯡ ꯄꯨꯂꯞ ꯄꯨꯜꯂꯒ 2500ꯁꯤ ꯔꯤꯒꯨꯂꯔ ꯇꯥꯊꯣꯛꯄꯤꯈꯤ꯫ ꯑꯗꯨꯃꯥꯏꯅ ꯑꯩꯈꯣꯏꯒꯤꯁꯨ ꯇꯧꯕꯤꯌꯨ ꯍꯥꯏꯅ ꯍꯥꯏꯕ ꯃꯇꯝꯗ, ꯐꯔꯦ, ꯑꯗꯨꯗꯤ ꯑꯇꯩ ꯑꯇꯣꯞꯄ ꯗꯤꯄꯥꯔꯠꯃꯦꯟꯒ ꯂꯤꯡꯛ ꯑꯞ ꯇꯧꯔꯨꯔꯅꯨ꯫ ꯃꯁꯤꯒꯤ, ꯃꯗꯨꯒꯤ ꯄꯨꯊꯣꯛꯄ ꯃꯣꯏꯗꯤ ꯕꯣꯔꯗ ꯑꯣꯜꯂꯕꯅꯤꯅ ꯃꯁꯤꯒꯤ ꯃꯦꯀꯥꯅꯤꯖꯝ ꯑꯃ ꯄꯨꯊꯣꯛꯑꯣ ꯍꯥꯏꯗꯅ ꯃꯇꯝꯗꯨꯗ ꯁ꯭ꯀ꯭ꯔꯤꯅꯤꯡ ꯀꯃꯤꯇꯤ ꯑꯃ ꯁꯦꯝꯃꯒ ꯑꯥꯔ ꯁꯨꯗꯥꯟ ꯁꯤꯅ ꯆꯤꯌꯔꯃꯦꯟ ꯑꯣꯏꯔꯒ ꯃꯈꯣꯏ ꯃꯦꯝꯕꯔ ꯑꯇꯣꯞꯄ ꯃꯔꯤ ꯑꯃꯒ ꯂꯣꯏꯅꯅ ꯃꯈꯣꯏ ꯃꯉꯥꯅ ꯇꯧꯕ ꯁ꯭ꯀ꯭ꯔꯤꯅꯤꯡ ꯀꯃꯤꯇꯤ ꯑꯃ ꯁꯦꯝꯃꯒ ꯑꯗꯨꯗꯒꯤ ꯀꯟꯇꯤꯅ꯭ꯌꯨꯁ ꯇꯧꯔꯛꯄꯅꯤ꯫ ꯑꯗꯨꯗ ꯌꯥꯝꯅ ꯅꯨꯡꯉꯥꯏꯖꯗ꯭ꯔꯤꯕꯁꯤꯅ ꯍꯧꯖꯤꯛ ꯆꯠꯊꯔꯤꯕ ꯁ꯭ꯇ꯭ꯔꯥꯏꯛꯁꯤꯅ ꯑꯩꯈꯣꯏꯒꯤ ꯏꯆꯤꯜ ꯏꯅꯥꯎꯁꯤꯡꯗꯨꯅ ꯔꯤꯒꯨꯂꯔ ꯇꯥꯈꯤꯕꯗ ꯑꯩꯈꯣꯏ ꯃꯗꯩꯗ ꯅꯨꯡꯅꯥꯡꯕ ꯅꯠꯇ꯭ꯔꯒ ꯖꯦꯂꯁꯤꯅꯦꯁ ꯑꯝꯇ ꯂꯩꯇꯦ꯫ ꯇꯧꯕꯇꯕꯨ ꯑꯩꯈꯣꯏ ꯃꯁꯦꯜ ꯂꯩꯃꯤꯟꯅꯔꯒ, ꯁꯦꯝ ꯐꯦꯃꯤꯂꯤ ꯑꯃꯗ ꯂꯩꯃꯤꯟꯅꯔꯒ, ꯀꯟꯇ꯭ꯔꯦꯛꯇ ꯆꯪꯉꯛꯄ ꯆꯍꯤ 2 ꯐꯥꯗ꯭ꯔꯤꯕ, ꯆꯍꯤ ꯐꯥꯗ꯭ꯔꯤꯕꯁꯤꯡꯅ ꯔꯤꯒꯨꯂꯔ ꯇꯥꯊꯣꯛꯈ꯭ꯔꯦ꯫ ꯉꯔꯥꯡ ꯅꯍꯥꯟ ꯇꯥꯡ 21ꯗ ꯀꯦꯕꯤꯅꯦꯠꯇ ꯄꯨꯊꯣꯛꯑꯒ ꯑꯩꯈꯣꯏꯒꯤꯁꯤꯅ ꯏꯟꯊꯣꯛꯑ ꯊꯝꯕꯤꯔꯝꯃꯦ꯫ ꯑꯗꯨ ꯃꯁꯤꯗ ꯑꯩꯈꯣꯏꯁꯤ ꯅꯤꯡꯉꯥꯏ ꯑꯃ ꯇꯧꯗ꯭ꯔꯒꯗꯤ ꯌꯥꯔꯔꯣꯏ ꯍꯥꯏꯅ ꯑꯣꯅꯔꯦꯕꯜ CMꯗ ꯑꯩꯈꯣꯏ ꯅꯤꯡꯉꯥꯏ ꯑꯃ ꯇꯧꯕ ꯍꯧꯔꯕꯅꯤ꯫ ꯑꯗꯨꯅ ꯑꯩꯈꯣꯏꯅ ꯅꯍꯥꯟ ꯑꯗꯨꯕꯨ ꯃꯇꯥꯡꯁꯤꯗ ꯅꯤꯡꯉꯥꯏ ꯇꯧꯕꯁꯤ ꯊꯦꯡꯃꯟꯕ꯭ꯔꯥ? ꯃꯃꯥꯡꯗ ꯑꯩꯈꯣꯏꯒꯤ ꯃꯦꯃꯣꯔꯦꯟꯗꯝꯅꯆꯤꯡꯕ ꯇꯛꯁꯤꯟꯈꯤꯕ ꯋꯥꯐꯝꯁꯤ ꯃꯁꯤꯡ ꯅꯥꯏꯗꯅ ꯄꯤꯈ꯭ꯔꯦ꯫ ꯃꯁꯤꯡ ꯅꯥꯏꯗꯅ ꯄꯤꯈ꯭ꯔꯦ꯫ ꯑꯗꯨꯅ ꯀꯣꯔꯄꯣꯔꯦꯁꯟ ꯑꯣꯜꯂ ꯃꯇꯨꯡꯁꯤꯗ, 2014 ꯃꯇꯨꯡꯁꯤꯗ꯫ ꯑꯣꯜꯂ ꯃꯇꯨꯡꯒꯤ 2014ꯒꯤ ꯗꯒꯤꯅ ꯍꯧꯖꯤꯛꯐꯥꯎꯁꯤ ꯂꯦꯞꯇꯅ ꯄꯤꯔꯛꯄꯅꯦ꯫ ꯑꯣꯀꯦ꯫ ꯑꯗ ꯇꯧꯔꯛꯇꯕꯁꯤꯗ ꯑꯩꯈꯣꯏ ꯅꯤꯡꯉꯥꯏꯁꯤ ꯇꯧꯕ ꯍꯧꯔꯕꯅꯤ꯫ ꯑꯣꯀꯦ, ꯇꯧꯔꯛꯇꯕꯁꯤꯗ ꯃꯇꯝ ꯁꯥꯡꯅ ꯅꯝꯁꯤꯜꯂ ꯊꯝꯕꯁꯤꯗ ꯄꯦꯟꯗꯕ ꯂꯩꯔꯦ ꯍꯥꯏꯕꯅꯤ꯫ ꯑꯗꯨꯕꯨ ꯑꯩꯈꯣꯏ ꯇꯣꯉꯥꯟ ꯇꯣꯉꯥꯟꯕ ꯗꯤꯄꯥꯔꯠꯃꯦꯟ ꯃꯌꯥꯝ ꯂꯩꯔꯦ꯫ ꯗꯤꯄꯥꯔꯠꯃꯦꯟꯁꯤꯡꯒꯤ ꯃꯅꯨꯡꯗ ꯉꯁꯤ ꯑꯩꯈꯣꯏ ꯌꯥꯎꯖꯔꯤꯕ, ꯑꯩꯈꯣꯏ ꯌꯥꯎꯕꯤꯔꯤꯕꯁꯦ ꯍꯥꯏꯕ ꯇꯥꯔꯦ, ꯑꯩꯈꯣꯏ MSPDCLꯒꯤ ꯑꯣꯖꯥ ꯔꯥꯅꯥ ꯄ꯭ꯔꯇꯥꯞ ꯌꯥꯎꯕꯤꯔꯦ, ꯑꯗꯨꯒ ꯑꯩꯈꯣꯏꯒꯤ ꯃꯥꯏꯅꯔ ꯏꯔꯤꯒꯦꯁꯟ ꯗꯤꯄꯥꯔꯠꯃꯦꯟꯠꯀꯤ ꯑꯣꯖꯥ ꯕꯥꯂꯦꯁꯣꯔꯁꯨ ꯌꯥꯎꯕꯤꯔꯦ꯫ ꯑꯣꯖꯥ ꯕꯥꯂꯦꯁꯣꯔꯒꯤꯗꯁꯨ ꯍꯪꯖꯒꯦ, ꯑꯩꯈꯣꯏꯒꯤ ꯃꯥꯏꯅꯔ ꯏꯔꯤꯒꯦꯁꯟ ꯗꯤꯄꯥꯔꯠꯃꯦꯟꯠꯀꯤ ꯑꯣꯏꯅꯗꯤ ꯃꯤꯑꯣꯏꯁꯦ ꯀꯌꯥꯃꯨꯛ ꯋꯔꯛ ꯆꯥꯔꯖꯇ ꯃꯁꯔꯣꯜꯗ ꯂꯩꯕꯤꯒꯦ, ꯑꯗꯨꯒ ꯍꯥꯏꯔꯤꯕ ꯑꯦꯝꯄ꯭ꯂꯣꯌꯤ ꯃꯌꯥꯝꯁꯦ ꯀꯌꯥꯝ ꯀꯨꯏꯅ ꯂꯩꯕꯤꯔꯛꯑꯕ, ꯃꯈꯣꯏꯒꯤꯗꯤ ꯔꯦꯒꯨꯂꯔ ꯇꯥꯕꯒꯤ ꯋꯥꯐꯝꯁꯤ ꯂꯩꯇꯕ꯭ꯔꯥ? ꯇꯛꯁꯟꯕ ꯈꯣꯠꯆꯟꯕ ꯑꯩꯈꯣꯏ ꯏꯂꯦꯛꯇ꯭ꯔꯤꯁꯤꯇꯤ ꯗꯤꯄꯥꯔꯠꯃꯦꯟꯠꯀꯤ ꯂꯩꯔꯤ ꯁꯨꯃꯥꯏꯅ ꯑꯩꯈꯣꯏꯒꯤ ꯃꯥꯏꯅꯔ ꯏꯔꯤꯒꯦꯁꯟꯒꯤꯗꯤ ꯀꯝꯗꯧꯕꯤ, ꯈꯤꯇꯪ ꯍꯥꯏꯕꯤꯌꯨ꯫ ꯍꯥꯏꯖꯔꯛꯀꯦ꯫ ꯇꯁꯦꯡꯅ ꯃꯥꯏꯅꯔ ꯏꯔꯤꯒꯦꯁꯟ ꯗꯤꯄꯥꯔꯠꯃꯦꯟꯠꯗ ꯍꯧꯖꯤꯛ ꯍꯧꯖꯤꯛ ꯂꯩꯔꯤꯕ ꯋꯥꯔꯛ ꯆꯥꯔꯖ ꯃꯁꯤꯡ ꯑꯁꯤ ꯍꯥꯟꯅ ꯑꯩꯈꯣꯏ 293 ꯂꯩꯔꯝꯕꯅꯤ꯫ ꯉꯔꯥꯡꯃꯛꯇꯗ, ꯉꯔꯥꯡ ꯅꯍꯥꯟ, ꯅꯍꯥꯟꯁꯤꯗ ꯇꯧꯔꯒ ꯉꯔꯥꯡꯁꯤꯗ ꯑꯃ ꯂꯩꯈꯤꯗ꯭ꯔꯦ꯫ ꯑꯗꯨꯅ ꯍꯧꯖꯤꯛ ꯍꯧꯖꯤꯛ ꯂꯩꯔꯤꯕ ꯋꯥꯔꯛ ꯆꯥꯔꯖ ꯃꯁꯤꯡ ꯑꯁꯤ 292ꯅꯤ꯫ ꯑꯗꯨꯒ ꯃꯁꯇꯔ ꯔꯣꯜ ꯍꯥꯏꯕ ꯀꯥꯡꯕꯨ ꯑꯁꯤꯗꯅ 1919ꯁꯤꯅꯤꯀꯣ꯫ ꯑꯣꯀꯦ꯫ ꯑꯗꯨꯒ ꯃꯈꯣꯏꯁꯤꯡ ꯑꯁꯤ ꯈ꯭ꯋꯥꯏꯗꯒꯤ ꯊꯦꯡꯕꯗ ꯆꯪꯂꯛꯄ ꯕꯣꯠꯁꯤ ꯀꯩꯅꯣꯒꯤ 1991ꯒꯤ ꯑꯔꯣꯏꯕ ꯁꯔꯨꯛꯅꯦꯕ꯫ ꯑꯣꯀꯦ, that means ꯍꯧꯖꯤꯛ ꯐꯥꯎꯕꯗ ꯈ꯭ꯋꯥꯏꯗꯒꯤ ꯊꯦꯡꯉꯦꯅ ꯆꯪꯉꯛꯑꯦꯅ ꯂꯧꯔꯤꯕꯁꯦ 25 ꯌꯔꯁ ꯀꯝꯄ꯭ꯂꯤꯠ ꯑꯣꯏꯔꯕ ꯉꯥꯛꯇꯅꯦ꯫ ꯇꯁꯦꯡꯅ ꯑꯩꯈꯣꯏꯅ ꯌꯥꯝ ꯁꯥꯊꯤꯅ ꯉꯥꯛꯆꯔꯤꯕꯗꯤ ꯋꯥꯔꯛ ꯆꯥꯔꯖ ꯍꯥꯏꯕꯁꯤ ꯀꯔꯤꯅꯣ ꯍꯥꯏꯕꯒꯤ ꯏꯟꯇꯔꯄ꯭ꯔꯤꯇꯦꯁꯟꯁꯤ ꯂꯥꯛꯄ ꯃꯇꯝꯗ, ꯋꯥꯔꯛ ꯆꯥꯔꯖ ꯍꯥꯏꯕꯁꯤ CP ꯃꯦꯅꯨꯋꯦꯜꯒꯤ 1.01 ꯁꯤꯗ ꯌꯥꯎꯔꯤꯕ ꯗꯤꯐꯤꯅꯤꯁꯟ ꯑꯣꯐ ꯋꯥꯔꯛ ꯆꯥꯔꯖ ꯍꯥꯏꯅ꯫ ꯋꯥꯔꯛ ꯆꯥꯔꯖ ꯑꯃꯁꯤ ꯀꯗꯥꯏꯅꯣ ꯍꯥꯏꯗꯨꯅ ꯍꯪꯉꯛꯄ ꯃꯇꯝꯗꯗꯤ CP ꯃꯦꯅꯨꯋꯦꯜꯗ ꯌꯥꯎꯕꯗꯨꯅꯤ ꯍꯥꯏꯕ꯫ ꯋꯥꯔꯛ ꯆꯥꯔꯖꯗ ꯆꯠꯅ ꯀꯥꯡꯂꯣꯟ ꯂꯩ, ꯆꯠꯅ ꯀꯥꯡꯂꯣꯟꯁꯦ ꯀꯗꯥꯏꯗꯒꯤ ꯂꯧꯊꯣꯔꯛꯏꯗ ꯍꯧꯖꯤꯛꯀꯤ CP ꯃꯦꯅꯨꯋꯦꯜꯁꯤꯗ ꯌꯥꯎꯕ ꯀꯩꯅꯣꯁꯤꯅꯤ ꯍꯥꯏꯔꯤꯕ꯫ ꯑꯗꯨꯒ ꯁꯤꯒꯤ ꯃꯈꯣꯏꯗ ꯄꯤꯔꯤꯕ ꯋꯥꯔꯛ ꯆꯥꯔꯖꯁꯤꯡꯁꯤꯗꯤ ꯑꯦꯖ ꯑꯦ ꯆꯞ ꯃꯥꯟꯅꯩ꯫ ꯒꯣꯔꯃꯦꯟꯠꯀꯤ ꯑꯩꯈꯣꯏ ꯔꯦꯒꯨꯂꯔ ꯑꯃꯅ ꯐꯪꯕ ꯑꯦꯕ꯭ꯔꯤ ꯁꯦꯛꯁꯟ, ꯑꯦꯕ꯭ꯔꯤ ꯕꯦꯅꯤꯐꯤꯠ ꯈꯨꯗꯤꯡꯃꯛ ꯐꯪꯉꯤ꯫ ꯑꯗꯨꯒ ꯈꯦꯠꯅꯔꯤꯕ ꯍꯥꯏꯕꯕꯨ ꯁꯤꯅ ꯏꯁꯄꯤꯁꯦꯜꯂꯤ ꯋꯥꯔꯛ ꯆꯥꯔꯖꯀꯤ ꯃꯁꯤꯒ ꯆꯞ ꯆꯥꯕ ꯀꯩꯅꯣꯁꯤ ꯀꯔꯤ ꯍꯥꯏꯒꯦꯗ, work charge establishment means the establishment whose pay and allowances are directly chargeable to work ꯍꯥꯏꯕ ꯈꯛꯇꯅꯦꯕ꯫ ꯑꯗꯨꯒ ꯑꯗꯨ ꯅꯠꯇꯕ ꯑꯇꯩꯁꯤꯡꯗꯤ ꯔꯦꯒꯨꯂꯔꯒ ꯆꯞ ꯃꯥꯟꯅꯩ꯫ FRSR ꯍꯥꯏꯕ ꯁꯥꯔꯚꯤꯁꯀꯤ ꯃꯈꯣꯏꯒꯤ ꯔꯨꯜꯁꯦ ꯆꯞ ꯆꯥꯅ ꯑꯩꯈꯣꯏ ꯏꯟꯇꯥꯏꯇꯜ ꯇꯧꯋꯦꯕ꯫ ꯑꯗꯣ ꯑꯩꯈꯣꯏꯅ ꯍꯧꯖꯤꯛ ꯑꯩꯈꯣꯏꯅ ꯄꯥꯝꯖꯔꯤꯕꯗꯤ ꯍꯥꯏꯔꯤꯕ ꯃꯗꯨꯒꯤ ꯆꯠꯅ ꯀꯥꯡꯂꯣꯟꯗꯣ ꯑꯗꯨꯝ ꯆꯠꯅꯍꯟꯕꯤꯒꯦ ꯍꯥꯏꯕꯔꯥ? ꯃꯗꯨ ꯆꯠꯅꯍꯟꯗꯗꯅ, ꯃꯗꯨ ꯅꯠꯇꯗꯅ 1978ꯇꯅꯦ ꯑꯩꯈꯣꯏꯒꯤ ꯇꯔꯝ ꯕꯦꯅꯤꯐꯤꯠ ꯔꯨꯜ ꯍꯥꯏꯅ ꯑꯩꯈꯣꯏ ꯋꯥꯔꯛ ꯆꯥꯔꯖꯁꯤꯡꯗ ꯆꯠꯅꯕ ꯌꯥꯕ ꯅꯤꯇꯤ ꯅꯤꯌꯣꯝꯁꯤ ꯁꯦꯝꯃꯦꯕ꯫ ꯃꯁꯤꯒꯤ ꯄꯣꯠꯁꯤ ꯃꯇꯝꯁꯤꯗ ꯃꯇꯝ ꯃꯇꯝꯒꯤ ꯃꯇꯨꯡ ꯏꯟꯅ ꯀꯥꯟꯅꯕꯁꯤ ꯁꯨꯝ ꯂꯧꯊꯣꯛꯈꯤꯕ, ꯑꯩꯈꯣꯏꯅ ꯐꯪꯕ ꯕꯦꯅꯤꯐꯤꯠꯁꯤ ꯁꯨꯝ ꯂꯧꯊꯣꯛꯈꯤꯕ꯫ ꯑꯗꯨꯒ ꯃꯁꯤꯗꯩꯁꯤꯗ ꯂꯥꯛꯏꯕ 1978ꯇꯒꯤ ꯑꯦꯃꯦꯟ ꯇꯧꯔ ꯂꯥꯛꯄꯁꯦ ꯍꯥꯞꯀꯠꯂꯛꯄ ꯑꯝꯇ ꯌꯥꯎꯗ꯭ꯔꯦ꯫ ꯑꯁꯤꯗ ꯃꯈꯣꯏꯅ ꯄꯤꯔꯤꯕ ꯋꯥꯔꯛ ꯆꯥꯔꯖꯁꯤꯡ, ꯃꯁꯇꯔ ꯔꯣꯜꯁꯤꯡꯗ ꯄꯤꯔꯤꯕ ꯕꯦꯅꯤꯐꯤꯠꯁꯤ ꯀꯔꯤꯅꯣ ꯍꯥꯏꯅ ꯍꯥꯏ ꯃꯇꯝꯗ, ꯃꯈꯣꯏꯁꯨ, ꯑꯩꯈꯣꯏꯁꯨ ꯐꯦꯃꯤꯂꯤ ꯄꯦꯟꯁꯟ ꯐꯪꯕ ꯌꯥꯒꯅꯤ ꯍꯥꯏꯀꯣ꯫ ꯀꯔꯝꯕ ꯃꯑꯣꯡꯗ? ꯃꯁꯇꯔ ꯔꯣꯜ ꯑꯃꯅ ꯆꯍꯤ 10 ꯁꯥꯔꯚꯤꯁ ꯇꯧꯔ ꯃꯇꯨꯡꯗ ꯋꯥꯔꯛ ꯆꯥꯔꯖ ꯇꯥꯒꯗꯕꯅꯤ꯫ ꯋꯥꯔꯛ ꯆꯥꯔꯖ ꯇꯥꯔꯕ ꯑꯃꯅ ꯆꯍꯤ 30 ꯄꯥꯔꯃꯤꯅꯦꯟ ꯄꯣꯁꯇ ꯂꯩꯔꯒꯗꯤ ꯀꯩꯅꯣ, ꯄꯦꯟꯁꯟ ꯐꯪꯕ ꯌꯥꯒꯅꯤ꯫ ꯗꯦꯠ ꯃꯤꯟꯁ ꯆꯍꯤ 35ꯐꯥꯎ ꯆꯪꯕ ꯌꯥꯕꯗ ꯆꯍꯤ 30ꯗ ꯅꯨꯄꯥ ꯑꯃ, ꯅꯨꯄꯤ ꯑꯃ, ꯏꯆꯦ ꯑꯃ, ꯏꯆꯜ ꯑꯃ ꯆꯪꯉꯦ꯫ ꯃꯥꯅ ꯆꯍꯤ 10ꯒꯤ ꯃꯇꯨꯡꯗ ꯋꯥꯔꯛ ꯆꯥꯔꯖ ꯇꯥꯔꯛꯑꯦ꯫ ꯃꯥꯅ ꯋꯥꯔꯛ ꯆꯥꯔꯖꯗꯒꯤ ꯑꯃꯨꯛ ꯀꯩꯅꯣꯗ ꯆꯍꯤ 30 ꯂꯩꯇ꯭ꯔꯒꯗꯤ ꯄꯦꯟꯁꯟ ꯐꯪꯉꯣꯏꯗꯣꯔꯦ꯫ ꯗꯦꯠ ꯃꯤꯟꯁ 30ꯗ 10 ꯍꯥꯞꯆꯜꯂꯦ, 40 ꯇꯥꯈ꯭ꯔꯦ꯫ 40, 70, ꯑꯩꯈꯣꯏꯗꯤ 60ꯗ ꯄꯦꯟꯁꯟ ꯆꯠꯍꯟꯕꯤꯔꯦꯕ꯫ ꯑꯗꯨꯒ 70 ꯌꯧꯗ꯭ꯔꯗꯤ ꯄꯦꯟꯁꯟ ꯐꯪꯕ ꯌꯥꯔꯣꯏ꯫ ꯑꯗꯨꯅ ꯃꯁꯤꯗ ꯁꯦꯝꯃꯤꯕ ꯅꯤꯌꯣꯝ ꯀꯥꯅꯨꯟꯁꯦ ꯑꯩꯈꯣꯏꯗ ꯇꯁꯦꯡꯅ ꯚꯤꯛꯇꯤꯃꯥꯏꯁ ꯇꯧꯅ ꯑꯩꯈꯣꯏꯁꯦ ꯅꯝꯊꯔꯒꯅꯦ, ꯃꯁꯤ ꯅꯝꯁꯤꯜꯂꯒ ꯊꯝꯕꯅꯤ꯫ ꯃꯁꯤꯃ ꯊꯝꯅꯤꯡꯉꯤ꯫ ꯑꯗꯨꯒ ꯇꯁꯦꯡꯅ ꯑꯩꯈꯣꯏꯗ ꯃꯇꯝ ꯑꯃꯗ ꯑꯩꯈꯣꯏ ꯏꯟꯖꯤꯅꯤꯌꯥꯔꯤꯡ ꯗꯤꯄꯥꯔꯠꯃꯦꯟ ꯃꯌꯥꯝꯁꯦ ꯄꯨꯜꯂꯒ ꯍꯧꯖꯕ ꯃꯇꯝꯗ ꯑꯩꯈꯣꯏꯗ ꯁꯥꯔꯚꯤꯁꯀꯤ ꯃꯁꯇꯔ ꯔꯣꯜ ꯍꯥꯏꯗꯅ ꯆꯪꯉꯛꯏꯕ ꯄꯣꯠꯁꯤ ꯃꯥꯒꯤ ꯃꯄꯥꯡꯒꯜꯒꯤ ꯂꯧꯊꯣꯛ, ꯒꯣꯔꯃꯦꯟꯒꯤ ꯀꯩꯅꯣꯅꯤꯗꯤ ꯍꯥꯏꯕ, ꯒꯣꯔꯃꯦꯟꯅ ꯃꯁꯤꯒꯤ ꯃꯄꯥꯡꯒꯜ ꯁꯨꯗꯣꯛꯑꯕ, ꯆꯥꯝꯊꯣꯛꯑꯕ, ꯁꯤꯖꯤꯟꯅꯊꯣꯛꯑꯕꯗ ꯂꯣꯏꯁꯤꯜꯂꯕꯗ ꯂꯨꯄꯥ 1ꯒꯤ ꯈꯨꯗꯣꯡꯆꯥꯕ ꯄꯤꯗꯅ ꯃꯥ ꯊꯕꯛꯇꯒꯤ ꯑꯗꯨꯕꯨ ꯍꯧꯖꯤꯛ ꯂꯩꯔꯤꯕ ꯃꯁꯇꯔ ꯔꯣꯜ ꯃꯌꯥꯝꯁꯦ ꯑꯣꯖꯥ, ꯑꯩꯈꯣꯏꯒꯤ ꯋꯥꯔꯛ ꯆꯥꯔꯖꯇꯒꯤ ꯆꯪꯉꯛꯄ ꯉꯥꯛꯇ ꯑꯣꯏꯈꯤꯕ꯭ꯔꯥ, ꯀꯃꯥꯏꯅ ꯇꯧꯒꯦ ꯑꯣꯖꯥ? ꯃꯁꯇꯔ ꯔꯣꯜꯗꯒꯤ ꯋꯥꯔꯛ ꯆꯥꯔꯖ ꯆꯪꯉꯛꯄ꯫ ꯋꯥꯔꯛ ꯆꯥꯔꯖꯇ ꯂꯩ ꯃꯌꯥꯝꯁꯦ꯫ ꯃꯁꯇꯔ ꯔꯣꯜ ꯍꯥꯏꯕꯁꯤꯅ ꯃꯈꯣꯏꯒꯤ ꯑꯣꯏꯕ ꯍꯥꯏꯗꯤ ꯃꯁꯇꯔ ꯔꯣꯜꯗꯒꯤ ꯆꯪꯈꯤꯕ ꯉꯥꯛꯇ ꯑꯣꯏꯗꯣꯔꯤꯕ꯭ꯔꯥ, ꯅꯠꯇ꯭ꯔꯒ ꯗꯥꯏꯔꯦꯛꯂꯤ ꯋꯥꯔꯛ ꯆꯥꯔꯖꯇꯁꯨ ꯑꯗꯨꯝ ꯆꯪꯕ ꯂꯩꯕ ꯖꯥꯠꯂꯥ? ꯃꯁꯤ ꯃꯇꯝꯗꯨꯒꯤ ꯃꯣꯏꯒꯤ ꯗꯔꯀꯥꯔ ꯑꯣꯏꯕꯒꯤ ꯃꯇꯨꯡ ꯏꯟꯅ ꯆꯪꯉꯛꯄ, ꯑꯩꯈꯣꯏꯃꯛꯇꯤ, ꯑꯩꯈꯣꯏꯗꯤ ꯃꯁꯇꯔ ꯔꯣꯜꯗꯒꯤ ꯇꯧꯔꯒ ꯆꯪꯖꯔꯛꯑꯦꯕꯀꯣ꯫ ꯑꯗꯨꯒ ꯃꯁꯤꯗ ꯃꯇꯝꯗꯨꯗ ꯃꯣꯏ ꯒꯣꯔꯃꯦꯟꯅ ꯑꯌꯥꯕ ꯇꯧꯔꯒ ꯗꯔꯀꯥꯔ ꯑꯣꯏꯕ ꯃꯁꯤꯡꯗꯨꯒꯤ ꯃꯇꯨꯡ ꯏꯟꯅ ꯑꯩꯈꯣꯏꯗ ꯍꯧꯖꯤꯛꯀꯤ ꯀꯩꯅꯣꯒꯤ ꯃꯇꯨꯡ ꯏꯟꯅ, CP ꯃꯦꯅꯨꯋꯦꯜꯗ ꯌꯥꯎꯕ ꯅꯤꯌꯣꯝꯒꯤ ꯃꯇꯨꯡ ꯏꯟꯅ ꯃꯣꯏꯁꯦ ꯑꯗꯨꯃꯥꯏꯅ ꯆꯪꯉꯛꯄ ꯆꯍꯤ 10ꯒꯤ ꯃꯇꯨꯡꯗ ꯆꯍꯤ 10ꯒꯤ ꯃꯇꯨꯡꯗ ꯋꯥꯔꯛꯆꯥꯔꯖꯇ ꯂꯥꯛꯈ꯭ꯔꯦꯕ꯫ ꯂꯥꯛꯈ꯭ꯔꯦ꯫ ꯑꯗ ꯃꯁꯤꯗ ꯑꯩꯅ ꯈꯤꯇꯪ ꯌꯥꯝ ꯁꯥꯊꯤꯅ ꯀꯩꯅꯣ ꯇꯧꯖꯒꯦ꯫ ꯁꯤꯒꯨꯝꯕꯁꯤ ꯑꯩꯈꯣꯏ ꯏꯟꯖꯤꯅꯤꯌꯥꯔꯤꯡ ꯗꯤꯄꯥꯔꯠꯃꯦꯟ ꯃꯌꯥꯝ ꯍꯧꯔꯒ, ꯍꯧꯔꯒ, ꯍꯧꯔꯒ ꯂꯥꯛꯄ ꯉꯥꯛꯇꯅꯦ꯫ ꯑꯩꯈꯣꯏꯗ ꯋꯥꯔꯛꯆꯥꯔꯖꯀꯤ ꯃꯁꯇꯔ ꯔꯣꯜꯒꯤ ꯆꯠꯅꯕꯤꯁꯦ ꯂꯥꯜꯂꯦ, ꯃꯗꯨꯒꯤ ꯄꯣꯠꯇꯣ ꯆꯨꯝꯊꯣꯛꯄꯤꯌꯨ, ꯆꯨꯝꯊꯣꯛꯄꯤꯌꯨ ꯍꯥꯏꯗꯅ ꯃꯇꯝ ꯁꯥꯡꯅ ꯑꯩꯈꯣꯏ ꯁ꯭ꯇ꯭ꯔꯥꯏꯛ ꯇꯧꯗꯅ, ꯑꯦꯖꯤꯇꯦꯁꯟ ꯇꯧꯗꯅ, ꯃꯌꯥꯝ ꯑꯃ ꯏꯟꯖꯤꯅꯤꯌꯥꯔꯤꯡ ꯗꯤꯄꯥꯔꯠꯃꯦꯟ ꯑꯩꯈꯣꯏ ꯏꯌꯥꯝꯕꯒꯤ ꯂꯝꯖꯤꯡ ꯃꯈꯥꯗ ꯑꯩꯈꯣꯏ ꯏꯟꯖꯤꯅꯤꯌꯥꯔꯤꯡ ꯗꯤꯄꯥꯔꯠꯃꯦꯟ ꯃꯌꯥꯝꯁꯦ ꯄꯨꯟꯗꯅ ꯈꯣꯠꯇꯅ ꯇꯧꯖꯔꯦ꯫ ꯇꯧꯔꯛꯑꯀꯥꯟꯗ ꯍꯧꯖꯤꯛꯁꯤꯗ ꯃꯁꯤꯒꯤ ꯄꯣꯠꯁꯦ ꯂꯣꯏꯅꯃꯛ ꯁꯣꯂꯨꯁꯟ ꯑꯃ ꯑꯣꯏꯅ ꯇꯧꯔꯅꯤ ꯍꯥꯏꯗꯅ ꯑꯩꯈꯣꯏꯒꯤ ꯀꯩꯅꯣꯗ, 1997ꯗ ꯑꯩꯈꯣꯏ 16 ꯑꯦꯄ꯭ꯔꯤꯜꯁꯤꯗ ꯑꯃ ꯊꯣꯛꯑꯦꯕ꯫ ꯃꯁꯇꯔ ꯔꯣꯜ ꯑꯃ ꯑꯣꯏꯅ ꯊꯕꯛ ꯇꯧꯔꯤꯕ ꯄꯣꯠꯁꯦ ꯆꯍꯤ 10 ꯁꯨꯔꯗꯤ ꯋꯥꯔꯛꯆꯥꯔꯖ ꯇꯥꯔꯅꯤ꯫ ꯋꯥꯔꯛꯆꯥꯔꯖ ꯇꯥꯔꯝꯕ ꯄꯣꯠꯁꯦ ꯆꯍꯤ 10 ꯁꯨꯔꯗꯤ ꯔꯤꯒꯨꯂꯔ꯫ ꯃꯁꯤ ꯑꯦꯕ꯭ꯔꯤꯊꯤꯡ ꯀꯩꯅꯣ ꯇꯧꯔꯝꯕ ꯑꯩꯈꯣꯏꯒꯤ ꯑꯋꯥ ꯑꯅꯥ ꯄꯨꯝꯅꯃꯛꯁꯤ ꯂꯣꯏ ꯀꯣꯛꯑꯅꯦꯅ ꯃꯁꯤ ꯁꯣꯜꯕ ꯇꯧꯈ꯭ꯔꯦꯕ꯫ ꯁꯤꯒꯤ ꯃꯇꯨꯡꯗ ꯆꯍꯤ ꯈꯔꯒꯤ, ꯆꯍꯤ 2001ꯗ ꯃꯁꯤꯒꯤ ꯑꯊꯤꯡꯕ ꯑꯃ ꯂꯥꯛꯑꯦ꯫ 2002ꯗꯅ ꯑꯃꯨꯛ ꯃꯁꯤ ꯍꯥꯏꯔꯤꯕ ꯑꯣꯐꯤꯁ ꯃꯦꯃꯣꯔꯦꯟꯗꯝꯁꯤ ꯆꯠꯅꯔꯔꯣꯏ ꯍꯥꯏꯕ꯫ That means ꯃꯇꯝꯗꯨꯗ ꯐꯥꯏꯅꯥꯟꯁꯤꯌꯦꯜꯒꯤ ꯃꯇꯝ ꯅꯨꯡꯉꯥꯏꯇꯕ ꯈꯣꯠꯇꯕ, ꯀꯩꯅꯣ ꯇꯧꯕ, ꯄꯩꯁꯥꯒꯤ ꯑꯋꯥꯕ ꯂꯩꯔꯛꯄꯅꯤꯅ ꯃꯔꯝ ꯑꯣꯏꯔꯒ꯫ ꯍꯧꯖꯤꯛꯇꯤ ꯃꯗꯨꯒꯤ ꯄꯣꯠꯇꯣ ꯂꯥꯛꯑꯒ ꯑꯩꯈꯣꯏꯁꯦ ꯀꯔꯤ ꯀꯟꯗꯤꯁꯟꯗ, ꯑꯩꯈꯣꯏꯁꯤ, ꯑꯩꯈꯣꯏꯅ ꯄꯥꯝꯖꯔꯤꯗꯤ ꯑꯩꯈꯣꯏ CP ꯃꯦꯅꯨꯋꯦꯜꯗ ꯌꯥꯎꯕ ꯃꯌꯥꯝꯗꯨ ꯆꯞ ꯆꯥꯅ ꯑꯩꯈꯣꯏ ꯄꯤꯕꯤꯒꯦ ꯍꯥꯏꯕ꯭ꯔꯥ? ꯅꯠꯇ꯭ꯔꯒ ꯇꯔꯃꯤꯅꯦꯜ ꯃꯦꯔꯤꯠ ꯔꯨꯜꯁꯦ ꯑꯦꯃꯦꯟ ꯇꯧꯔꯒ ꯃꯈꯣꯏꯒꯤ ꯂꯥꯏꯐꯀꯤ ꯑꯣꯏꯕ ꯀꯦꯔꯤꯌꯔ ꯑꯃ ꯁꯦꯝꯒꯠꯄ ꯌꯥꯅꯅꯕ, ꯃꯈꯣꯏ ꯄꯨꯟꯁꯤꯒꯤ ꯑꯣꯏꯅ ꯍꯤꯡꯕ ꯌꯥꯅꯕ ꯂꯝꯕꯤ ꯑꯃ, ꯅꯠꯇ꯭ꯔꯒ ꯑꯣꯜꯇꯔꯅꯦꯇꯤꯚ ꯔꯦꯒꯨꯂꯔ ꯂꯝꯕꯤ ꯑꯍꯨꯝ, ꯂꯝꯂꯣꯡ ꯑꯍꯨꯝ ꯄꯥꯡꯕ ꯖꯒꯥꯁꯤꯗ ꯌꯦꯠꯇ ꯆꯠꯂꯨꯔ, ꯑꯣꯏꯗ ꯆꯠꯂꯨꯔ, ꯃꯌꯥꯏꯗ ꯆꯠꯂꯨꯔ, ꯑꯃꯗ ꯆꯠꯀꯅꯨ ꯍꯥꯏꯔꯒ ꯅꯝꯗꯅ ꯅꯝꯁꯤꯜꯂꯒ ꯑꯩꯈꯣꯏ ꯁꯤꯕ ꯉꯥꯏꯕ ꯋꯥꯔꯛꯆꯥꯔꯖ ꯃꯁꯇꯔ ꯔꯣꯜꯁꯤꯡꯁꯦ ꯄꯥꯜꯂꯤꯕ ꯁꯔꯀꯥꯔꯁꯤꯅ ꯑꯩꯈꯣꯏꯁꯦ ꯁꯤꯕ ꯉꯥꯏꯔꯒ ꯅꯝꯕ ꯊꯝꯕꯅꯤ꯫ ꯁꯤꯅꯦ ꯑꯩꯅ ꯑꯣꯀꯦ, ꯑꯣꯖꯥꯅꯁꯨ ꯉꯁꯥꯏ ꯇꯥꯛꯄꯤꯈꯤꯕꯗ ꯑꯩꯈꯣꯏꯒꯤ ꯋꯥꯔꯛꯆꯥꯔꯖꯇ 293 ꯑꯩꯈꯣꯏ ꯃꯥꯏꯅꯔ ꯏꯔꯤꯒꯦꯁꯟꯗ ꯂꯩꯔꯝꯃꯤ꯫ ꯑꯗꯨꯕꯨ ꯑꯃ ꯂꯩꯈꯤꯗꯕꯗꯒꯤ 92, 292 ꯈꯛꯇꯪ ꯉꯥꯏꯍꯧꯔꯦ ꯍꯥꯏꯔꯤ꯫ ꯁꯨꯃꯥꯏꯅ ꯇꯧꯗꯅ ꯃꯌꯥꯝꯁꯦ ꯑꯃꯃꯝ ꯃꯁꯥ ꯃꯊꯟꯇ ꯁꯤꯕ ꯉꯥꯏ ꯁꯤꯕ ꯉꯥꯏ ꯁꯤꯕ ꯉꯥꯏꯔꯒ ꯃꯤꯁꯦ ꯁꯤꯕ ꯉꯥꯏꯕ ꯁꯤꯕ ꯉꯥꯏꯔꯒ ꯂꯩ꯫ ꯑꯣꯖꯥ ꯁꯥꯟꯇꯝꯒꯤꯁꯨ ꯑꯩ ꯔꯤꯌꯦꯛꯁꯟ ꯑꯝꯇ ꯂꯧꯖꯩ꯫ ꯑꯣꯖꯥ, ꯑꯩꯈꯣꯏꯒꯤ ꯃꯅꯤꯄꯨꯔꯒꯤ ꯗꯤꯄꯥꯔꯠꯃꯦꯟ ꯑꯃꯅꯤꯒ ꯅꯠꯇ꯭ꯔ ꯗꯤꯄꯥꯔꯠꯃꯦꯟ ꯃꯉꯥꯗ ꯑꯩꯈꯣꯏꯒꯤ ꯋꯥꯔꯛ ꯆꯥꯔꯖꯇ ꯃꯁꯇꯔ ꯔꯣꯜꯗ ꯃꯌꯥꯝ ꯊꯕꯛ ꯆꯪꯍꯜꯂꯒ ꯑꯩꯈꯣꯏꯒꯤ ꯒꯥꯏꯗꯂꯥꯏꯟꯁꯁꯨ ꯐꯣꯂꯣ ꯇꯧꯗꯕ, ꯇꯧꯕ ꯇꯥꯔꯒꯁꯨ ꯃꯈꯣꯏꯗꯒꯤ ꯂꯩꯖꯒꯗꯕ ꯕꯦꯅꯤꯐꯤꯠ ꯃꯌꯥꯝ ꯑꯃ ꯂꯣꯏ ꯋꯤꯗ꯭ꯔꯣ ꯇꯧꯔꯒ ꯁꯨꯝ ꯑꯩꯈꯣꯏꯒꯤ ꯎ ꯑꯀꯪꯕꯒꯤ ꯃꯑꯣꯡꯗ ꯁꯨꯝ ꯊꯕꯛ ꯁꯤꯖꯤꯟꯅꯔꯒ ꯂꯩꯕꯁꯦ, ꯁ꯭ꯋꯥꯏ ꯃꯇꯥꯡꯁꯤꯗ ꯀꯔꯤ ꯍꯥꯏꯕꯤꯅꯤꯡꯉꯤ? ꯑꯩꯈꯣꯏ ꯋꯥꯔꯛ ꯆꯥꯔꯖ ꯃꯁꯇꯔ ꯔꯣꯜꯁꯤ ꯌꯥꯝꯅꯃꯛ ꯃꯅꯤꯄꯨꯔꯒꯤ ꯗꯤꯄꯥꯔꯠꯃꯦꯟꯁꯤꯡꯁꯤꯗ ꯃꯊꯧ ꯇꯥꯏꯅ ꯈꯟꯕꯤꯕ꯭ꯔꯥ? ꯀꯣꯟꯇ꯭ꯔꯦꯛꯇꯔꯒꯁꯨ ꯑꯗꯨꯝ ꯄꯪꯂꯧ ꯂꯧꯕꯁꯨ ꯂꯩꯔꯤ꯫ ꯑꯩꯈꯣꯏꯒꯤ ꯐꯝꯁꯦ ꯆꯥꯎꯔꯛꯑꯕ, ꯗꯥꯏꯔꯦꯛꯇꯔ ꯑꯣꯏꯔꯕ, ꯁꯦꯀ꯭ꯔꯦꯇꯔꯤ ꯑꯣꯏꯔꯕ, ꯀꯃꯤꯁꯅꯔ ꯑꯣꯏꯔꯕ, ꯁꯤ ꯃꯥꯏ ꯐꯥꯔꯁ ꯃꯥꯏ ꯗ꯭ꯌꯨꯇꯤꯁꯤ ꯃꯥꯅ ꯀꯔꯤ ꯈꯟꯒꯗꯒꯦ ꯍꯥꯏ ꯀꯥꯟꯗ ꯃꯥꯒꯤ ꯃꯈꯥ ꯇꯥꯕ ꯂꯣꯋꯔ ꯁ꯭ꯇꯥꯐꯁꯤꯡꯁꯤꯒꯤ ꯁ꯭ꯀꯤꯟꯁꯦ ꯄ꯭ꯔꯣꯇꯦꯛ ꯇꯧꯒꯦꯅ ꯈꯟꯒꯗꯕꯅꯤ꯫ ꯍꯧꯖꯤꯛ ꯁꯦꯝꯃꯤꯕꯁꯤ ꯑꯦꯝꯄ꯭ꯂꯣꯌꯤꯅ ꯑꯦꯝꯄ꯭ꯂꯣꯌꯤ ꯍꯥꯠꯄꯒꯤ ꯃꯑꯣꯡꯅꯤ꯫ ꯃꯁꯤ ꯇꯧꯍꯩꯗꯦ꯫ ꯃꯟꯇ꯭ꯔꯤ ꯑꯣꯏꯔꯒꯁꯨ ꯃꯥꯒꯤ ꯗꯤꯄꯥꯔꯠꯃꯦꯟꯗꯨꯒꯤ ꯑꯦꯝꯄ꯭ꯂꯣꯌꯤꯁꯤ ꯁ꯭ꯀꯤꯜꯗꯨ ꯀꯟꯒꯦ ꯍꯥꯏꯅ ꯈꯟꯒꯗꯕꯅꯤ꯫ ꯍꯧꯖꯤꯛ ꯃꯥꯅ ꯗꯥꯏꯔꯦꯛꯇꯔꯗꯨ ꯆꯥꯎꯔꯦ, ꯁꯦꯀ꯭ꯔꯦꯇꯔꯤ ꯆꯥꯎꯔꯦ ꯍꯥꯏꯔꯒ ꯃꯥꯒꯤ ꯃꯈꯥ ꯇꯥꯕꯗꯨꯒꯤ ꯀꯩꯝꯇ ꯈꯟꯕꯤꯗ꯭ꯔꯒꯗꯤ ꯃꯥꯒꯤ ꯆꯥꯎꯔꯤꯗꯨ ꯃꯈꯥ ꯇꯥꯕꯁꯤꯡꯅ ꯃꯥ ꯆꯤꯡꯊꯅꯕ ꯍꯣꯠꯅꯔꯛꯀꯅꯤ, ꯃꯥꯕꯨ ꯆꯥꯎꯈꯠꯇꯅ ꯎꯒꯅꯤ꯫ ꯑꯗꯨꯅ ꯍꯧꯖꯤꯛ ꯔꯨꯜꯁꯤ ꯁꯦꯝꯕ ꯃꯇꯝꯗ ꯃꯥꯒꯤ ꯗꯤꯄꯥꯔꯠꯃꯦꯟꯗꯨꯗ ꯆꯪꯖꯔꯛꯏꯕ ꯃꯤꯗꯨ ꯀꯔꯝꯍꯥꯏꯅ ꯇꯧꯗꯅ ꯃꯥꯒꯤ ꯄꯨꯟꯁꯤꯗꯨ ꯁꯥꯟꯇꯤ ꯑꯣꯏꯅ ꯀꯔꯝꯍꯥꯏꯅ ꯂꯩꯐꯝ ꯆꯥꯐꯝ ꯈꯪꯅ ꯀꯔꯝꯍꯥꯏꯅ ꯂꯩꯒꯗꯒꯦ ꯍꯥꯏꯕꯗꯨ ꯈꯜꯂꯒ ꯔꯨꯜꯁꯦ ꯁꯦꯝꯒꯗꯕꯅꯤ꯫ ꯍꯧꯖꯤꯛ ꯉꯥꯡꯅꯔꯤꯕ ꯑꯅꯤꯁꯦ ꯇꯥꯔꯒꯗꯤ ꯍꯪꯒꯣꯏꯕ ꯑꯃ ꯐꯥꯎꯋꯦ ꯍꯥꯏꯕ ꯇꯥꯏ꯫ ꯍꯥꯏꯕꯗꯤ ꯃꯣꯏꯒꯤ ꯑꯆꯧ ꯑꯁꯥꯡꯒꯤ ꯃꯥꯏꯟꯁꯦꯠꯇ ꯂꯩꯔꯤꯕꯁꯤ ꯃꯥꯒꯤꯗ ꯆꯪꯖꯔꯛꯏꯕ ꯃꯤꯗꯨꯕꯨ ꯅꯩꯍꯠꯂꯒ ꯊꯥꯗꯣꯛꯈꯤꯕꯒꯦ, ꯑꯗꯩ ꯁꯦꯜꯂꯒ ꯊꯥꯗꯣꯛꯈꯤꯒꯦ ꯍꯥꯏꯕꯒꯤ ꯃꯑꯣꯡꯗ ꯆꯠꯂꯦ꯫ ꯑꯗꯨꯅ ꯃꯣꯏꯒꯤ ꯃꯀꯣꯛꯇ ꯀꯃꯥꯏꯅ ꯆꯪꯍꯟꯒꯗꯒꯦ ꯍꯥꯏ ꯇꯥꯔꯗꯤ, ꯍꯥꯏꯔꯤꯁꯤꯅꯤ, ꯅꯪꯒꯤ ꯃꯈꯥ ꯇꯥꯕ, ꯅꯪꯒꯤ ꯃꯈꯥꯗ ꯊꯕꯛ ꯁꯨꯖꯔꯤꯕ ꯋꯥꯛ ꯆꯥꯔꯖ ꯍꯥꯏꯔꯣ, ꯃꯁꯇꯔ ꯔꯣꯜ ꯍꯥꯏꯔꯣ, ꯌꯥꯝ ꯃꯨꯟꯅ ꯈꯪꯉꯨꯗ꯭ꯔꯒꯁꯨ, ꯉꯁꯥꯏꯒꯤ ꯃꯁꯇꯔ ꯔꯣꯜꯗꯒꯤ ꯋꯥꯛ ꯆꯥꯔꯖ ꯀꯥꯔꯦ, ꯋꯥꯛ ꯆꯥꯔꯖꯗꯒꯤ ꯔꯦꯒꯨꯂꯔꯗꯨ ꯀꯥꯗꯅ ꯆꯍꯤ ꯁꯨꯗ꯭ꯔꯒꯗꯤ ꯁꯁꯄꯦꯟ, ꯀꯔꯤꯕ, ꯄꯦꯟꯁꯟ ꯐꯪꯗꯦ ꯀꯥꯏꯒꯨꯝꯕ꯫ Then ꯄꯨꯂꯞꯀꯤ ꯑꯣꯏꯅ ꯄꯦꯟꯁꯟ ꯄꯤꯗꯕ ꯍꯥꯏꯁꯤꯃꯗꯤ ꯍꯧꯖꯤꯛ ꯆꯠꯅꯈꯠꯂꯛꯑꯦꯀꯣ, ꯆꯠꯅꯕꯗꯤ꯫ ꯃꯁꯤꯅ ꯀꯔꯝꯍꯥꯏꯅ ꯇꯧꯒꯦ ꯍꯥꯏꯔꯒꯅ ꯏꯟꯁꯨꯔꯦꯟꯁꯀ ꯌꯥꯎꯍꯜꯂꯒ ꯇꯧꯔꯤꯕꯅꯤ, ꯑꯦꯝꯄ꯭ꯂꯣꯌꯤꯒꯤ ꯇꯣꯂꯣꯞꯀ ꯈꯔ ꯀꯛꯑꯒ꯫ ꯑꯗꯨꯃꯥꯏꯅ ꯔꯨꯜ ꯁꯦꯝꯕꯤꯔꯕ ꯑꯃꯁꯨ ꯑꯗꯨꯁꯨ ꯐꯩ꯫ ꯑꯗꯨ ꯅꯠꯇꯅ ꯍꯦꯛꯇ ꯊꯕꯛꯇꯨ ꯆꯞ ꯃꯥꯟꯅ ꯑꯩꯒ ꯁꯦꯝ ꯇꯦꯕꯜ ꯑꯃꯗ ꯐꯝꯃꯤꯟꯅꯔꯛꯄ ꯅꯨꯄꯥꯗꯨꯅ ꯌꯥꯝ ꯒ꯭ꯔꯦꯁꯐꯨꯜꯂꯤ ꯔꯤꯇꯥꯌꯔ ꯇꯧꯈ꯭ꯔꯒ ꯑꯩꯅ ꯂꯝꯕꯤꯗ ꯍꯌꯦꯡ ꯚꯤꯈꯥꯔꯤ ꯆꯠꯄꯒꯤ ꯃꯑꯣꯡꯗ ꯂꯩꯕꯗꯨꯗꯤ ꯐꯖꯗꯦ꯫ ꯑꯗꯨꯅ ꯅꯣꯏ ꯔꯨꯜ ꯁꯦꯝꯕ ꯃꯇꯝꯗ ꯍꯥꯏꯕ ꯇꯥꯏ, ꯃꯁꯤ ꯃꯌꯥꯝꯁꯦ ꯁ꯭ꯀꯤꯜꯁꯦ ꯄ꯭ꯔꯣꯇꯦꯛ ꯇꯧꯅꯕ, ꯅꯪꯒꯤ ꯃꯈꯥꯗ ꯁꯨꯖꯔꯤ ꯃꯤꯗꯨꯅ ꯍꯌꯦꯡ ꯋꯥꯅ ꯆꯠꯈꯤꯕꯗꯣ ꯅꯪ ꯌꯦꯡꯕ ꯉꯝꯗꯦ꯫ ꯑꯗꯨꯅ ꯉꯝꯃꯣꯏꯗꯕ ꯊꯕꯛꯇꯣ ꯄꯣꯠꯂꯣ ꯂꯧꯁꯟꯒꯅꯨ꯫ ꯉꯝꯒꯗꯧꯕ ꯊꯕꯛ ꯄꯤꯕ ꯉꯝꯒꯗꯕ, then ꯃꯣꯏꯗꯨ ꯐꯖꯅ ꯁꯥꯟꯇꯤ ꯑꯣꯏꯅ ꯂꯩꯈꯤꯕ ꯉꯝꯈꯤꯅꯕ, ꯑꯗꯨ ꯃꯌꯥꯝꯗꯨ ꯌꯦꯡꯉꯒ ꯔꯨꯜ ꯁꯦꯝꯃꯨ ꯍꯥꯏꯕꯁꯤꯃ ꯑꯩꯒꯤ ꯐꯥꯔꯁ ꯔꯤꯌꯦꯛꯁꯟꯅꯦ ꯍꯥꯏꯕ ꯇꯥꯏ꯫ ꯑꯗꯨꯅ ꯍꯧꯖꯤꯛ ꯍꯥꯏꯔꯤꯕ ꯋꯥꯛ ꯆꯥꯔꯖ ꯃꯥꯅ ꯉꯁꯥꯏꯒꯤ ꯋꯥꯔꯀꯥꯟꯗ ꯆꯍꯤ 30 ꯁꯨꯗ꯭ꯔꯤꯉꯩꯗ ꯔꯤꯇꯥꯌꯔ ꯇꯧꯔꯒꯗꯤ ꯄꯦꯟꯁꯟ ꯐꯪꯗꯦ, ꯑꯗꯨ ꯐꯪꯗꯦ ꯀꯥꯏ ꯍꯥꯏꯕꯁꯦ, ꯃꯁꯤ ꯇꯧꯍꯩꯗꯕ ꯊꯕꯛꯅꯤ꯫ ꯃꯨꯟꯅ ꯌꯦꯡꯁꯤꯜꯂꯒ ꯑꯐꯕ ꯔꯨꯜ ꯑꯃ ꯁꯦꯝꯃꯨ ꯍꯥꯏꯕꯁꯦ ꯑꯩ ꯑꯗꯨꯃꯥꯏꯅ ꯑꯩ ꯍꯥꯏꯖꯒꯦ꯫ ꯑꯣꯀꯦ꯫ ꯑꯐꯕ ꯔꯨꯜ ꯑꯃ ꯁꯦꯝꯕ ꯃꯊꯧ ꯇꯥꯔꯤ꯫ ꯃꯁꯇꯔ ꯔꯣꯜꯗ ꯑꯃꯗꯤ ꯋꯥꯛ ꯆꯥꯔꯖꯇ ꯂꯩꯔꯤꯕ ꯃꯌꯥꯝꯁꯤꯒꯤ ꯌꯦꯡꯉꯒ, ꯃꯁꯇꯔ ꯔꯣꯜꯗ ꯆꯍꯤ 10 ꯊꯕꯛ ꯇꯧꯔꯕ ꯃꯇꯨꯡꯗ ꯋꯥꯛ ꯆꯥꯔꯖꯇ ꯑꯃꯨꯛ ꯂꯥꯛꯄ, ꯋꯥꯛ ꯆꯥꯔꯖꯇ ꯆꯍꯤ 30 ꯊꯕꯛ ꯇꯧꯔꯕ ꯃꯇꯨꯡꯗ ꯄꯦꯟꯁꯟ ꯐꯪꯒꯅꯤ ꯍꯥꯏꯕ ꯅꯠꯇ꯭ꯔꯒꯗꯤ ꯄꯦꯟꯁꯟꯁꯨ ꯄꯤꯕꯤꯔꯣꯏ ꯍꯥꯏꯕ ꯇꯥꯔꯒꯗꯤ, ꯃꯤꯗꯨꯅ ꯆꯍꯤ 40 ꯊꯕꯛ ꯇꯧꯔꯕ ꯃꯇꯨꯡꯗꯗꯤ ꯃꯁꯥꯒꯤ ꯆꯍꯤ ꯐꯥꯎꯕ 70 ꯀ꯭ꯔꯣꯁ ꯇꯧꯔꯕꯅꯤꯅ ꯃꯗꯨꯒꯤ ꯃꯃꯥꯡꯗ ꯑꯣꯜꯔꯦꯗꯤ ꯔꯤꯇꯥꯌꯔꯃꯦꯟꯒꯤ ꯃꯇꯝꯗꯣ ꯂꯥꯛꯑꯕꯅꯤꯅ ꯄꯦꯟꯁꯟ ꯐꯪꯕꯒꯤ ꯋꯥꯁꯤꯃ ꯁꯨꯡꯂꯩ ꯂꯩꯇ꯭ꯔꯦ ꯍꯥꯏꯕꯅꯤ꯫ ꯑꯗꯨꯕꯨ ꯋꯥꯔꯛ ꯆꯥꯔꯖꯇ ꯊꯕꯛ ꯇꯧꯅ ꯇꯧꯅ ꯄꯦꯟꯁꯟ ꯐꯪꯕ ꯃꯤ ꯂꯩꯈꯤꯗꯕ ꯖꯥꯠꯂꯥ? ꯃꯇꯥꯡꯗꯨꯗꯁꯨ ꯂꯥꯛꯆꯒꯦ꯫ ꯑꯗꯨꯒ ꯀꯔꯤꯒꯤꯗꯃꯛꯇ ꯃꯅꯤꯄꯨꯔꯒꯤ ꯗꯤꯄꯥꯔꯠꯃꯦꯟꯁꯤꯡ ꯑꯁꯤꯗ ꯋꯥꯔꯛ ꯆꯥꯔꯖ ꯑꯃꯗꯤ ꯃꯁꯇꯔ ꯔꯣꯜꯒꯤ ꯑꯦꯝꯄ꯭ꯂꯣꯌꯤꯁꯤꯡ ꯑꯁꯤ ꯃꯊꯧ ꯇꯥꯔꯤꯕꯅꯣ? ꯀꯣꯟꯇ꯭ꯔꯦꯛ ꯑꯃꯗꯤ ꯔꯦꯒꯨꯂꯔ ꯈꯛꯇꯅ ꯉꯝꯗꯕ ꯖꯥꯠꯂꯥ? ꯀꯔꯤꯒꯤꯗꯃꯛꯇ ꯍꯥꯏꯔꯤꯕ ꯑꯦꯝꯄ꯭ꯂꯣꯌꯤ ꯃꯌꯥꯝꯁꯤ ꯊꯝꯈꯤꯕꯅꯣ ꯍꯥꯏꯕꯗꯨꯁꯨ ꯂꯥꯛꯆꯒꯦ꯫ ꯑꯣꯟ then ꯕ꯭ꯔꯦꯛ ꯂꯧꯖꯒꯦ꯫ ꯕ꯭ꯔꯦꯛꯀꯤ ꯃꯇꯨꯡꯗ ꯍꯥꯏꯔꯤꯕ ꯀ꯭ꯋꯦꯁꯆꯟꯁꯤꯡ ꯑꯁꯤꯒꯤ ꯄꯥꯎꯈꯨꯝꯁꯤꯡ ꯑꯣꯖꯥꯁꯤꯡꯗꯒꯤ ꯈꯪꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯄꯨꯝꯅꯃꯛ ꯇꯥꯗꯨꯅ ꯂꯩꯕꯤꯌꯨ꯫ Admissions open. Greenwood School, Lalambung Makhong, RIMS Road. Admission is going on for classes pre-nursery to class 8. Special features: well-equipped classroom, library, and audio and visuals. Free computer classes, games and sports, dance and music, yoga. Admissions fees, monthly fees, textbooks, and notebooks free for AY and BPL students. Transport facility. For more details, please contact Greenwood School, Lalambung Makhong, RIMS Road, or contact 9862284561. Beneath 100 meters from the earth's surface, naturally filtered through sand and stones, pure, clean, and healthy water. Welcome back. ꯑꯗꯣꯝ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯃꯅꯤꯄꯨꯔ ꯒꯚꯔꯟꯃꯦꯟꯠꯀꯤ ꯇꯣꯉꯥꯟ ꯇꯣꯉꯥꯟꯕ ꯗꯤꯄꯥꯔꯠꯃꯦꯟꯠ ꯈꯔ, ꯃꯔꯨ ꯑꯣꯏꯅ ꯏꯂꯦꯛꯇ꯭ꯔꯤꯁꯤꯇꯤ ꯗꯤꯄꯥꯔꯠꯃꯦꯟꯠ ꯍꯥꯏꯅꯁꯨ ꯈꯪꯅꯕ, ꯑꯗꯨꯒ ꯍꯧꯖꯤꯛꯅ ꯀꯣꯔꯄꯣꯔꯦꯁꯟ ꯑꯣꯜꯂꯕ ꯃꯇꯨꯡꯗ MSPCL ꯑꯃꯗꯤ MSPDCL ꯍꯥꯏꯅ ꯈꯪꯅꯔꯤꯕ ꯗꯤꯄꯥꯔꯠꯃꯦꯟꯠ ꯑꯁꯤꯒꯤ ꯑꯩꯈꯣꯏꯒꯤ ꯃꯁꯇꯔ ꯔꯣꯜ ꯑꯃꯗꯤ ꯋꯥꯔꯛ ꯆꯥꯔꯖꯇ ꯂꯩꯔꯤꯕ ꯑꯦꯝꯄ꯭ꯂꯣꯌꯤꯁꯤꯡꯕꯨ ꯔꯦꯒꯨꯂꯔ ꯇꯥꯍꯟꯕꯤꯗꯕ, ꯑꯗꯨꯗ ꯅꯠꯇꯅ ꯑꯩꯈꯣꯏꯒꯤ IFCD department, minor irrigation department, PHED ꯑꯃꯗꯤ PWD department ꯍꯥꯏꯔꯤꯕ ꯗꯤꯄꯥꯔꯠꯃꯦꯟꯠ ꯃꯉꯥꯁꯤꯗ ꯃꯔꯨ ꯑꯣꯏꯅ ꯍꯥꯏꯕ ꯇꯥꯔꯦ, ꯃꯁꯇꯔ ꯔꯣꯜ ꯑꯃꯗꯤ ꯋꯥꯔꯛ ꯆꯥꯔꯖꯀꯤ ꯑꯦꯝꯄ꯭ꯂꯣꯌꯤꯁꯤꯡ ꯑꯁꯤ ꯃꯇꯝ ꯁꯥꯡꯅ ꯆꯍꯤ 25, 20, 30 ꯊꯕꯛ ꯇꯧꯔꯕ ꯃꯇꯨꯡꯗ ꯍꯧꯖꯤꯛ ꯐꯥꯎꯕ ꯔꯦꯒꯨꯂꯔ ꯇꯥꯍꯟꯕꯤꯗꯕ ꯑꯁꯤꯗꯒꯤ ꯇꯥꯍꯟꯕꯤꯌꯨ ꯍꯥꯏꯕꯒꯤ ꯈꯣꯡꯖꯪꯗ ꯃꯔꯨ ꯑꯣꯏꯅ ꯉꯔꯥꯡꯗꯒꯤ ꯏꯂꯦꯛꯇ꯭ꯔꯤꯁꯤꯇꯤ ꯗꯤꯄꯥꯔꯠꯃꯦꯟꯠꯀꯤꯗꯤ ꯊꯕꯛ ꯂꯦꯞꯄꯒꯤ ꯈꯣꯡꯖꯪ ꯍꯥꯏꯕ ꯇꯥꯔꯦ, ꯄ꯭ꯔꯤꯄꯦꯗ ꯀꯥꯎꯟꯇꯔꯁꯤꯡ ꯊꯣꯡ ꯂꯣꯟꯁꯤꯟꯕꯒꯤ ꯈꯣꯡꯖꯪꯁꯦ ꯆꯪꯁꯤꯟꯈꯤꯕ ꯂꯩꯔꯦ꯫ ꯉꯁꯤꯁꯨ ꯑꯗꯨꯝ ꯆꯪꯁꯤꯟꯈꯤ꯫ ꯃꯈꯥ ꯇꯥꯅ ꯌꯥꯅꯕ ꯄꯨꯔꯛꯇ꯭ꯔꯤ ꯐꯥꯎꯕ ꯈꯣꯡꯖꯪ ꯆꯪꯁꯤꯟꯕꯒꯤ ꯃꯃꯤꯗꯤ ꯇꯥꯔꯤ꯫ ꯑꯗꯨꯕꯨ ꯃꯇꯥꯡ ꯁ꯭ꯋꯥꯏꯁꯤꯗ ꯑꯩꯅ ꯑꯣꯖꯥ ꯔꯥꯅꯥ ꯄ꯭ꯔꯇꯥꯞꯇ ꯂꯥꯛꯆꯅꯤꯡꯉꯤꯁꯤ, ꯑꯣꯖꯥ ꯔꯥꯅꯥ ꯄ꯭ꯔꯇꯥꯞꯁꯦ ꯑꯩꯈꯣꯏ ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤꯁ ꯌꯨꯅꯤꯌꯟ, ꯃꯤꯌꯨꯒꯤ ꯖꯦꯅꯔꯦꯜ ꯁꯦꯀ꯭ꯔꯦꯇꯔꯤꯁꯨ ꯑꯣꯏꯕꯤꯔꯤꯕꯅꯤ꯫ ꯑꯣꯖꯥꯗ ꯂꯥꯛꯆꯒꯦ꯫ ꯑꯣꯖꯥ, ꯉꯔꯥꯡꯗꯒꯤ ꯁ꯭ꯇ꯭ꯔꯥꯏꯛꯁꯨ ꯍꯧꯈ꯭ꯔꯕꯅꯤꯅ, ꯌꯥꯅꯕ ꯄꯨꯔꯛꯇ꯭ꯔꯤ ꯐꯥꯎꯗꯤ ꯁ꯭ꯇ꯭ꯔꯥꯏꯛꯁꯦ ꯑꯗꯨꯝ ꯂꯩꯗꯧꯗꯤ ꯃꯥꯜꯂꯤ꯫ ꯑꯗꯨ ꯃꯇꯥꯡꯁꯤꯗ ꯉꯁꯥꯏ ꯕ꯭ꯔꯦꯛꯀꯤ ꯃꯃꯥꯡꯗ ꯑꯩꯈꯣꯏꯅ ꯑꯣꯖꯥ ꯍꯣꯏꯅꯁꯨ ꯊꯝꯕꯤꯈꯤꯕ ꯋꯥꯐꯝ ꯍꯥꯏꯇꯥꯔꯦ, ꯑꯩꯈꯣꯏꯒꯤ ꯃꯁꯇꯔ ꯔꯣꯜꯗꯒꯤ ꯆꯪꯉꯛꯄꯗ ꯆꯍꯤ 10 ꯊꯕꯛ ꯇꯧꯔꯕ ꯃꯇꯨꯡꯗ ꯋꯥꯔꯛ ꯆꯥꯔꯖꯇ ꯂꯥꯛꯀꯅꯤ, ꯋꯥꯔꯛ ꯆꯥꯔꯖꯇ ꯆꯍꯤ 30 ꯊꯕꯛ ꯇꯧꯔꯕ ꯃꯇꯨꯡꯗ ꯑꯩꯈꯣꯏ ꯄꯦꯟꯁꯟꯒꯨꯝꯕ ꯐꯪꯅꯤ ꯍꯥꯏꯕꯅꯤ꯫ ꯑꯗꯨꯗꯤ ꯆꯍꯤ 40 ꯊꯕꯛ ꯇꯧꯔꯕ ꯃꯇꯨꯡꯗꯗꯤ ꯄꯦꯟꯁꯟ ꯐꯪꯕꯒꯤ ꯆꯥꯟꯁꯇꯣ ꯂꯩꯇ꯭ꯔꯦ꯫ ꯍꯥꯏꯗꯤ ꯊꯕꯛ ꯇꯧꯔꯤꯕ ꯃꯤꯗꯨꯒꯤ ꯆꯍꯤꯗꯣ ꯑꯣꯜꯔꯦꯗꯤ 70 ꯌꯧꯁꯟꯈꯤꯗꯅ, ꯆꯥꯟꯁ ꯌꯥꯝ ꯅꯦꯝꯃꯦ ꯍꯥꯏꯇꯥꯔꯦ ꯄꯦꯟꯁꯟ ꯐꯪꯒꯗꯕ ꯃꯤꯒꯤ ꯃꯁꯤꯡꯁꯦ꯫ ꯃꯇꯥꯡ ꯁ꯭ꯋꯥꯏꯗ ꯍꯪꯖꯅꯤꯡꯉꯤꯁꯦ, ꯃꯁꯇꯔ ꯔꯣꯜꯗ ꯆꯪꯉꯛꯇ꯭ꯔꯒꯗꯤ ꯑꯩꯈꯣꯏꯒꯤ ꯍꯥꯏꯔꯤꯕ ꯑꯦꯝꯄ꯭ꯂꯣꯌꯤꯁꯤꯡꯁꯦ ꯆꯪꯉꯛꯇꯕ꯭ꯔꯥ? ꯑꯩꯈꯣꯏ ꯋꯥꯔꯛ ꯆꯥꯔꯖꯇꯗꯤ ꯗꯥꯏꯔꯦꯛ ꯆꯪꯉꯛꯄ ꯌꯥꯗꯕ꯭ꯔꯥ? ꯑꯗꯨꯒ ꯃꯁꯇꯔ ꯔꯣꯜꯁꯤ ꯉꯁꯤꯒꯤ ꯃꯇꯝꯁꯤꯗ ꯔꯦꯂꯦꯚꯦꯟ ꯑꯣꯏꯔꯤꯕ꯭ꯔꯥ? ꯍꯧꯖꯤꯛ ꯍꯧꯖꯤꯛꯁꯨ ꯃꯁꯇꯔ ꯔꯣꯜꯒꯤ ꯑꯦꯟꯔꯣꯜꯃꯦꯟ ꯍꯥꯏꯒꯗ꯭ꯔꯥ, ꯑꯩꯈꯣꯏꯒꯤ ꯑꯦꯝꯄ꯭ꯂꯣꯏꯃꯦꯟ ꯍꯥꯏꯒꯗ꯭ꯔꯥ, ꯑꯅꯧꯕ ꯀꯟꯖꯝꯁꯟꯁꯤꯁꯨ ꯑꯗꯨꯝ ꯂꯩꯔꯤꯕ꯭ꯔꯥ? ꯍꯥꯟꯅ 1991, 98ꯇ ꯂꯧꯈꯤꯕ ꯑꯗꯨꯗ ꯑꯗꯨꯝ ꯂꯣꯏꯈ꯭ꯔꯕ꯭ꯔꯥ? ꯈꯤꯇꯪ ꯍꯥꯏꯕꯤꯌꯨ꯫ ꯍꯧꯖꯤꯛ ꯑꯩꯈꯣꯏꯒꯤ ꯑꯇꯩ ꯑꯇꯣꯞꯄ ꯗꯤꯄꯥꯔꯠꯃꯦꯟꯒꯤꯗꯤ ꯑꯩ ꯆꯞ ꯆꯥꯅꯗꯤ ꯑꯩ ꯃꯗꯨ ꯈꯪꯖꯗ꯭ꯔꯦ꯫ ꯑꯗꯨꯒ ꯏꯂꯦꯛꯇ꯭ꯔꯤꯁꯤꯇꯤ ꯗꯤꯄꯥꯔꯠꯃꯦꯟꯒꯤ ꯑꯣꯏꯅꯗꯤ ꯍꯧꯖꯤꯛ ꯍꯥꯏꯕꯤꯕ 1991 ꯑꯗꯨꯋꯥꯏꯗ ꯂꯧꯈꯤꯕ ꯃꯁꯇꯔ ꯔꯣꯜꯗꯨꯒꯤ ꯃꯈꯥ ꯇꯥꯅ ꯑꯝꯇ ꯂꯧꯗ꯭ꯔꯦ꯫ ꯑꯣꯀꯦ꯫ ꯑꯗꯨꯅ ꯃꯁꯇꯔ ꯔꯣꯜ ꯍꯧꯖꯤꯛ ꯏꯂꯦꯛꯇ꯭ꯔꯤꯁꯤꯇꯤ ꯗꯤꯄꯥꯔꯠꯃꯦꯟꯗ ꯂꯩꯁꯦ ꯑꯣꯟꯂꯤ 38 ꯈꯛꯇꯅꯤ꯫ ꯑꯗꯨꯒ ꯋꯥꯔꯛ ꯆꯥꯔꯖꯅ ꯑꯣꯅꯔꯦꯕꯜ CMꯒ ꯋꯥꯔꯤ ꯁꯥꯕ ꯃꯇꯝꯗ ꯑꯗꯨ ꯑꯣꯖꯥ, 91ꯗ ꯂꯧꯈꯤ ꯇꯥꯔꯒꯗꯤ ꯆꯍꯤ 25 ꯁꯨꯖꯜꯂꯦ ꯍꯧꯖꯤꯛꯐꯥꯎ ꯋꯥꯔꯛ ꯆꯥꯔꯖꯇ ꯀꯥꯗ꯭ꯔꯤ꯫ ꯀꯥꯗ꯭ꯔꯤꯕ꯫ ꯑꯣꯀꯦ꯫ ꯑꯗꯨꯒ ꯕꯥꯏꯂꯣꯒꯤ ꯃꯇꯨꯡ ꯏꯟꯅ ꯆꯍꯤ 10ꯒꯤ ꯃꯇꯨꯡꯗ ꯀꯥꯖꯔꯗꯧꯅꯦꯕ꯫ ꯀꯩꯅꯣꯁꯤ ꯑꯩꯈꯣꯏ ꯏꯅꯧ ꯕꯥꯂꯦꯟꯁꯨ ꯍꯥꯏꯕꯤꯈꯤꯕꯗ, ꯃꯁꯤ ꯀꯩꯅꯣꯅ ꯋꯥꯔꯛ ꯆꯥꯔꯖꯅ ꯆꯍꯤ 10 ꯁꯨꯔꯒ ꯔꯤꯒꯨꯂꯔ ꯇꯥꯒꯗꯕꯅꯤ, ꯑꯗꯨꯒ ꯀꯩꯅꯣꯁꯤꯅ ꯃꯁꯇꯔ ꯔꯣꯜꯁꯤꯅ ꯆꯍꯤ 10 ꯁꯨꯔꯒ ꯋꯥꯔꯛ ꯆꯥꯔꯖ ꯇꯥꯒꯗꯕꯅꯤ ꯍꯥꯏꯕꯁꯤ ꯀꯩꯅꯣꯗ ꯔꯨꯜ ꯑꯣꯏꯅ ꯂꯩꯕ ꯅꯠꯇꯦ꯫ ꯍꯥꯏꯗꯤ policy of the government. Okay, Manipur ꯒꯚꯔꯟꯃꯦꯟꯠꯅ ꯁꯦꯝꯕ ꯃꯅꯤꯄꯨꯔ ꯒꯚꯔꯟꯃꯦꯟꯠꯀꯤꯅꯤ꯫ ꯍꯧꯖꯤꯛꯁꯤ ꯑꯣꯅꯔꯦꯕꯜ ꯆꯤꯐ ꯃꯤꯅꯤꯁꯇꯔꯅ ꯅꯨꯡꯁꯤꯕꯤꯗꯨꯅ ꯂꯩꯔꯤꯕꯁꯤ ꯇꯣꯉꯥꯟ ꯇꯣꯉꯥꯟꯕ ꯗꯤꯄꯥꯔꯠꯃꯦꯟ ꯃꯌꯥꯝ ꯄꯨꯜꯂꯒ, ꯏꯂꯦꯛꯇ꯭ꯔꯤꯁꯤꯇꯤ, ꯑꯗꯒꯤ IFCD, public health engineering, ꯂꯣꯏꯅꯃꯛ ꯃꯥꯏꯅꯔꯥꯏꯖꯦꯁꯟ ꯄꯨꯜꯂꯞ ꯄꯨꯜꯂꯒ ꯂꯩꯔꯤꯕ ꯋꯥꯔꯛ ꯆꯥꯔꯖ, ꯃꯁꯇꯔ ꯔꯣꯜ, ꯀꯦꯖꯨꯋꯦꯜꯁꯤ ꯄꯨꯜꯂꯞ ꯄꯨꯜꯂꯒ ꯃꯤ 4000 ꯌꯧꯕ ꯖꯥꯠ ꯅꯠꯇꯦ꯫ ꯌꯧꯗꯕꯁꯤꯗ ꯃꯥꯅ ꯄꯣꯂꯤꯁꯤ ꯑꯃꯒꯤ ꯃꯈꯥꯗ, ꯃꯤꯅꯨꯡꯁꯤ ꯑꯃꯒꯤ ꯃꯈꯥꯗ ꯃꯈꯣꯏꯁꯤꯡꯁꯦ ꯋꯥꯟ ꯇꯥꯏꯝ ꯄꯣꯂꯤꯁꯤꯗ ꯑꯩ ꯔꯤꯒꯨꯂꯔ ꯂꯥꯎꯊꯣꯛꯄꯤꯅꯤ ꯍꯥꯏꯔꯁꯨ, it is ꯑ ꯀꯩꯅꯣ, ꯒꯣꯔꯃꯦꯟꯁꯤꯒꯤ ꯄꯣꯂꯤꯁꯤꯅꯤ꯫ ꯑꯣꯀꯦ, ꯍꯥꯏꯔꯤꯕ ꯉꯁꯥꯏꯒꯤ ꯗꯤꯄꯥꯔꯠꯃꯦꯟ ꯃꯉꯥꯁꯦ, ꯁꯤ ꯃꯌꯥꯝꯁꯦ ꯂꯣꯏ ꯄꯨꯟꯁꯤꯟꯕ ꯃꯇꯝꯗ ꯃꯤꯑꯣꯏ 4000 ꯌꯧꯄꯣꯟꯇꯦ꯫ ꯌꯧꯗꯦꯕ꯫ ꯑꯗꯨꯅ ꯑꯗ ꯏꯂꯦꯛꯇ꯭ꯔꯤꯁꯤꯇꯤ ꯗꯤꯄꯥꯔꯠꯃꯦꯟꯗ ꯂꯩꯁꯤꯅ ꯑꯩꯅ ꯌꯥꯝꯅ ꯋꯥꯔꯧꯖꯔꯤꯁꯤꯅ ꯀꯔꯤꯅꯣ ꯍꯥꯏꯕꯗ, ꯍꯟꯗꯛꯇ ꯕ꯭ꯔꯤꯛꯁ ꯂꯩꯕꯥꯛꯀꯤ ꯃꯤꯇꯤꯡ ꯇꯧꯕ ꯂꯥꯛꯄꯗ, ꯀꯩꯅꯣ, ꯒꯣꯋꯥꯗ ꯄꯥꯡꯊꯣꯛꯄꯗꯨ ꯑꯣꯛꯇꯣꯕꯔ ꯊꯥꯗꯅꯤ꯫ ꯑꯗꯨ ꯁꯤꯗ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕ꯭ꯔꯤꯛꯁ ꯂꯩꯕꯥꯛꯀꯤ ꯃꯤꯇꯤꯡ ꯌꯥꯎꯕ ꯂꯥꯛꯄ ꯃ꯭ꯌꯥꯟꯃꯥꯔꯒꯤ ꯑꯣꯡ ꯁꯥꯟ ꯁꯨꯆꯤ ꯁꯤ ꯂꯥꯛꯄ ꯃꯇꯝꯗ ꯀꯟꯇ꯭ꯔꯤ ꯑꯃꯅ ꯀꯟꯇ꯭ꯔꯤ ꯑꯃꯗ ꯏꯀꯥꯏ ꯈꯨꯝꯅꯕꯗ ꯑꯣꯏꯅ ꯆꯥꯛꯂꯦꯟ ꯑꯃ ꯗꯤꯜꯂꯤꯗ ꯂꯥꯡꯕ ꯃꯇꯝꯗ ꯃꯅꯤꯄꯨꯔꯒꯤ ꯃꯩꯁꯤ ꯗꯒꯤ ꯃꯣꯔꯦꯗꯒꯤ ꯇꯨꯃꯨꯗ ꯃꯩ ꯁꯣꯏꯅ ꯄꯤꯔꯅꯤ ꯍꯥꯏ꯫ ꯑꯗꯨ ꯄ꯭ꯔꯥꯏꯝ ꯃꯤꯅꯤꯁꯇꯔꯅ ꯍꯥꯏꯕꯗꯣ ꯇꯨ ꯃꯆ ꯂꯦꯠ, ꯊꯦꯡꯃꯜꯂꯕꯅꯤ꯫ ꯑꯣꯀꯦ꯫ ꯑꯣꯅꯔꯦꯕꯜ ꯆꯤꯐ ꯃꯤꯅꯤꯁꯇꯔ ꯃꯅꯤꯄꯨꯔꯅ ꯑꯃꯁꯨꯡ ꯑꯩꯈꯣꯏꯒꯤ MD R ꯁꯨꯗꯥꯟ ꯑꯃꯁꯨꯡ N ꯁꯔꯠ ꯑꯅꯤꯒ ꯄꯨꯟꯅ ꯀꯣꯑꯣꯄꯔꯦꯁꯟ ꯄꯤꯅꯔꯒ, ꯀꯩꯅꯣ, 6 ꯑꯦꯄ꯭ꯔꯤꯜꯗ ꯄꯤꯈ꯭ꯔꯦꯕ, ꯊꯥ 6ꯒꯤ ꯍꯦꯠꯇ ꯄꯤꯈ꯭ꯔꯦꯕ꯫ ꯑꯣꯀꯦ꯫ ꯇꯨꯃꯨꯗ ꯃꯩ ꯉꯥꯟꯈ꯭ꯔꯦꯕ꯫ ꯑꯗꯨ ꯍꯨ ꯍꯦꯞ ꯗꯟ? ꯀꯅꯥꯅ ꯇꯧꯏ? ꯑꯩꯈꯣꯏꯒꯤ ꯋꯥꯔꯛ ꯆꯥꯔꯖ ꯃꯁꯇꯔ ꯔꯣꯜꯅ ꯑꯍꯤꯡ ꯅꯨꯡꯊꯤꯟ ꯅꯨꯡꯗꯥꯡ ꯍꯥꯏꯗꯅ ꯄꯣꯁ ꯌꯨꯡꯉꯤ, ꯑꯍꯤꯡ ꯅꯨꯡꯊꯤꯟ ꯅꯨꯡꯗꯥꯡ ꯍꯥꯏꯗꯅ ꯂꯥꯏꯟ ꯇꯤꯡꯉꯦꯕ꯫ ꯑꯗꯨ ꯀꯝꯄ꯭ꯌꯨꯇꯔꯅ ꯂꯥꯏꯟ ꯇꯤꯡ ꯌꯥꯄꯣꯟꯇꯦ, ꯀꯝꯄ꯭ꯌꯨꯇꯔꯅ ꯄꯣꯁ ꯌꯨꯡ ꯌꯥꯄꯣꯟꯇꯦꯕ꯫ ꯑꯗꯨꯒꯗꯤ ꯑꯗꯨ ꯌꯧꯅ ꯋꯥꯖꯔꯤꯕꯁꯦ ꯑꯣꯅꯔꯦꯕꯜ CMꯁꯦ ꯀꯟꯁꯔꯟ ꯃꯤꯅꯤꯁꯇꯔꯅꯦꯕ, ꯄꯥꯋꯔ ꯃꯤꯅꯤꯁꯇꯔ꯫ ꯅꯨꯡꯁꯤꯕꯤꯌꯣꯕ ꯑꯩꯈꯣꯏꯕꯨ꯫ ꯑꯩꯈꯣꯏ ꯈꯟꯅꯕꯁꯨ ꯄꯥꯝꯖꯗꯦ, ꯆꯩꯅꯕꯁꯨ ꯄꯥꯝꯖꯗꯦ, ꯄꯣꯠ ꯆꯩ ꯃꯥꯟ ꯆꯥꯡ ꯃꯥꯡꯍꯟ ꯇꯥꯍꯟꯕꯁꯨ ꯄꯥꯝꯗꯦꯕ꯫ ꯅꯨꯡꯁꯤꯕꯤꯌꯣꯕ ꯑꯩꯈꯣꯏꯅ ꯍꯥꯏꯁꯦ꯫ ꯑꯣꯀꯦ꯫ ꯅꯨꯡꯁꯤꯕꯤꯔꯒ ꯃꯗꯨ ꯂꯣꯏꯁꯤꯟꯖꯦꯕ꯫ ꯑꯗꯨꯒ ꯀꯣꯟꯇ꯭ꯔꯦꯛ ꯕꯦꯁꯤꯁꯀꯤ ꯑꯉꯥꯡꯁꯤꯡꯅ ꯔꯤꯒꯨꯂꯔ ꯇꯥꯕꯗ ꯋꯥꯔꯛ ꯆꯥꯔꯖ ꯃꯁꯇꯔ ꯔꯣꯜꯅ ꯁꯥꯎꯅꯤꯡꯕꯗꯤ ꯂꯩꯇꯦ꯫ ꯑꯗꯨ ꯆꯍꯤ ꯑꯃ ꯑꯅꯤꯗ ꯉꯥꯏꯅ ꯆꯪꯉꯛꯄꯗꯨꯗꯤ ꯔꯤꯒꯨꯂꯔ ꯇꯥꯊꯣꯛꯈ꯭ꯔꯦ꯫ ꯑꯣꯀꯦ, ꯐꯦꯃꯤꯂꯤ ꯑꯃꯗ ꯀꯣꯟꯇ꯭ꯔꯦꯛꯀꯤ ꯆꯍꯤ 2 ꯐꯥꯗ꯭ꯔꯕꯁꯤꯡꯗꯨꯗꯤ ꯔꯤꯒꯨꯂꯔ ꯇꯥꯍꯟꯈ꯭ꯔꯦ꯫ ꯇꯥꯍꯟꯈ꯭ꯔꯦ, ꯀꯦꯕꯤꯅꯦꯠꯇ ꯄꯨꯊꯣꯛꯑ ꯄꯥꯁ ꯇꯧꯈ꯭ꯔꯦ꯫ ꯑꯗꯨꯒ ꯑꯗꯣ ꯑꯩꯈꯣꯏꯒꯤ, ꯑꯩꯈꯣꯏꯒꯤꯅ ꯇꯧꯗ꯭ꯔꯦ꯫ ꯑꯗꯨꯅ ꯁꯥꯎꯕꯁꯦ ꯑꯩꯈꯣꯏꯒꯤ ꯃꯔꯛꯇꯒꯤ ꯏꯆꯟꯁꯤꯡ, ꯑꯗꯒꯤ ꯏꯆꯤꯜ ꯏꯅꯥꯎꯁꯤꯡ, ꯅꯨꯄꯥꯁꯤꯡꯁꯦ ꯁꯥꯎꯕꯅ ꯂꯣꯏꯔꯦ ꯍꯥꯏꯅꯤꯡꯉꯥꯏ ꯂꯩꯇꯅ꯫ ꯑꯗꯨꯅ ꯉꯔꯥꯡꯁꯦ ꯑꯩ ꯏꯀꯥꯏ ꯈꯨꯝꯅꯖꯔꯕ ꯀꯃꯤꯁꯅꯔꯒꯤ ꯑꯣꯐꯤꯁꯇ, "ꯁꯥꯔ, ꯐꯥꯗꯧ ꯂꯩꯔꯗꯤ ꯌꯨꯝꯗꯒꯗꯤ ꯂꯥꯛꯑꯒꯗꯤ ꯐꯥꯍꯟꯕꯤꯅꯨꯀꯣ, ꯑꯩ ꯅꯨꯡꯉꯥꯏꯇꯦ, ꯀꯩꯅꯣ, ꯑꯉꯥꯡ ꯅꯨꯄꯤ ꯑꯉꯥꯡ ꯃꯃꯥꯡꯗ, ꯑꯗꯨꯒ ꯐꯥꯒꯦ ꯍꯥꯏꯔꯒꯁꯨ ꯍꯧꯖꯤꯛ ꯀꯧꯕꯤꯔꯣ, ꯑꯗꯨꯒ ꯁꯥꯔꯒꯤ ꯑꯣꯐꯤꯁ ꯆꯦꯝꯕꯔꯁꯤ ꯑꯗꯨꯝ ꯐꯥꯍꯟꯕꯤꯔꯣ, ꯑꯩ ꯀꯩꯝꯇ ꯑꯃꯗ ꯆꯤꯡꯅꯕ ꯑꯃ ꯄꯣꯛꯆꯗꯦꯅ" ꯑꯗꯨꯕꯨ ꯍꯥꯏꯌꯦꯕ꯫ ꯑꯗꯨꯒ ꯉꯁꯥꯏꯒꯤ ꯍꯥꯏꯕꯤꯕ ꯑꯩꯈꯣꯏꯒꯤ ꯋꯥꯔꯛ ꯆꯥꯔꯖ ꯃꯁꯇꯔ ꯔꯣꯜꯁꯦ ꯌꯥꯝꯅ ꯃꯤꯑꯣꯏꯕꯒꯤ ꯑꯩꯈꯣꯏꯒꯤ ꯉꯁꯥꯏꯒꯤ ꯑꯣꯖꯥ ꯁꯅꯥꯇꯣꯝꯕꯅ ꯍꯥꯏꯕꯤꯕ ꯑꯗꯨꯃꯥꯏꯅ ꯃꯥꯟꯅꯕ ꯑꯣꯐꯤꯁꯥꯔ ꯑꯣꯏꯔꯒꯗꯤ ꯃꯥꯟꯅꯕ ꯃꯤꯠꯌꯦꯡꯅ ꯐꯖꯅ ꯅꯨꯡꯁꯤꯅ ꯆꯥꯟꯕꯤꯅ ꯃꯣꯏꯕꯨ ꯄ꯭ꯔꯣꯇꯦꯛ ꯇꯧꯕꯤꯒꯗꯕꯅꯦꯕ꯫ ꯃꯃꯥ ꯃꯄꯥ ꯑꯣꯏꯔꯤꯕꯁꯤꯅ ꯃꯆꯥꯕꯨ ꯄ꯭ꯔꯣꯇꯦꯛ ꯇꯧꯕꯤꯗ ꯀꯅꯥ ꯇꯧꯕꯤ? ꯂꯩꯀꯥꯏ ꯃꯤ ꯇꯧꯕꯤ ꯌꯥꯕ꯭ꯔꯣ? ꯂꯩꯀꯥꯏ ꯃꯤ ꯇꯧꯕ ꯌꯥꯄꯣꯠꯅꯦ꯫ ꯑꯗꯨꯒꯗꯤ ꯋꯥꯔꯛ ꯆꯥꯔꯖꯁꯤ ꯑꯩꯅ ꯈꯔ ꯏꯂꯥꯕꯣꯔꯦꯠ ꯇꯧꯅ ꯍꯥꯏꯖꯅꯤꯡꯉꯤꯁꯤꯅ, ꯋꯥꯔꯛ ꯆꯥꯔꯖ ꯑꯣꯏꯔꯤꯉꯩ ꯄꯨꯟꯁꯤꯗ ꯄ꯭ꯔꯣꯃꯣꯁꯟ ꯂꯩꯇꯦꯕ꯫ ꯑꯣꯀꯦ꯫ ꯋꯥꯔꯛ ꯆꯥꯔꯖ ꯑꯣꯏꯔꯤꯉꯩ ꯄꯨꯟꯁꯤꯗ ꯑꯩꯈꯣꯏ ꯃꯦꯗꯤꯀꯦꯜ ꯔꯤꯑꯦꯝꯕꯔꯁꯃꯦꯟ ꯂꯩꯇꯦꯕ꯫ ꯑꯩꯒꯤ ꯅꯨꯄꯤ ꯀꯦꯟꯁꯔ ꯅꯥꯕ ꯌꯥꯏ, ꯑꯩ ꯏꯁꯥꯃꯛ ꯀꯦꯟꯁꯔ ꯅꯥꯕ ꯌꯥꯏ, ꯀꯤꯗꯅꯤ ꯐꯦꯜ ꯑꯣꯏꯕ ꯌꯥꯏ꯫ ꯑꯩ ꯃꯦꯗꯤꯀꯦꯜ ꯔꯤꯑꯦꯝꯕꯔꯁꯃꯦꯟꯒꯤ ꯈꯨꯗꯣꯡꯆꯥꯕ ꯂꯨꯄꯥ ꯑꯃ ꯐꯪꯗꯦꯕ꯫ ꯑꯣꯀꯦ, ꯁꯦꯂꯔꯤꯗꯒꯤ ꯍꯦꯟꯅ ꯑꯇꯣꯞꯄ ꯐꯦꯁꯤꯂꯤꯇꯤ ꯀꯩꯝ ꯂꯩꯇꯦ, ꯂꯩꯇꯦ꯫ ꯑꯗꯒꯤ ꯑꯃꯨꯛ ꯀꯩꯅꯣ, ꯃꯁꯇꯔ ꯔꯣꯜ꯫ ꯄ꯭ꯔꯣꯃꯣꯁꯟ ꯂꯩꯇꯦ꯫ ꯑꯣꯀꯦ, ꯄ꯭ꯔꯣꯃꯣꯁꯟ ꯂꯩꯇꯦ꯫ ꯄ꯭ꯔꯣꯃꯣꯁꯟ ꯂꯩꯇꯦ꯫ ꯑꯗꯒꯤ ꯔꯤꯑꯦꯝꯕꯔꯁꯃꯦꯟ ꯂꯩꯇꯦ꯫ ꯑꯗꯒꯤ ꯑꯩꯈꯣꯏ ꯚꯥꯔꯠ ꯁꯔꯀꯥꯔꯅ ꯌꯥꯝ ꯐꯖꯕ ꯄꯣꯂꯤꯁꯤ ꯑꯃ, ACP scheme ꯍꯥꯏꯅ ꯑꯃ ꯍꯧꯗꯣꯔꯛꯄꯗꯣ, ꯃꯁꯤ ꯁꯕꯖꯦꯛ ꯇꯨ ꯀꯩꯅꯣꯅꯦ, ꯄ꯭ꯔꯣꯃꯣꯁꯟ ꯍꯥꯏꯕꯁꯤꯗꯤ ꯁꯕꯖꯦꯛ ꯇꯨ ꯚꯦꯀꯦꯟꯁꯤꯅꯦꯕ꯫ ꯄ꯭ꯔꯣꯃꯣꯁꯟ ꯑꯩꯒꯤ ꯏꯊꯛꯇ ꯑꯩ UDC ꯑꯣꯏ ꯂꯩꯔꯦ, ꯑꯩꯒꯤ ꯍꯦꯗ ꯀ꯭ꯂꯥꯔꯛꯇꯣ ꯍꯥꯡꯗ꯭ꯔꯒꯗꯤ ꯑꯩ ꯄ꯭ꯔꯣꯃꯣꯁꯟ ꯀꯥꯕ ꯌꯥꯗꯦꯕ꯫ ꯑꯗꯨꯕꯨ ꯃꯥ ꯋꯥꯔꯛ ꯀꯜꯆꯔ ꯂꯩꯅꯕ, ꯃꯣꯅꯤꯇꯔꯤ ꯕꯦꯅꯤꯐꯤꯠ ꯐꯪꯅꯅꯕ ꯍꯥꯏꯅ ACP scheme ꯍꯥꯏꯅ ꯑꯃ ꯍꯧꯗꯣꯛꯑꯦꯕ꯫ ACP ꯁꯤ ꯄꯤꯕꯤꯔꯒꯗꯤ ꯃꯥꯁꯦ ꯄꯩꯁꯥꯒꯤ ꯃꯣꯅꯤꯇꯔꯤ ꯕꯦꯅꯤꯐꯤꯠꯇꯨ ꯐꯪꯉꯒꯗꯤ ꯃꯥ ꯋꯥꯔꯛ, ꯀꯩꯅꯣ, ꯊꯕꯛꯇꯨ ꯈꯔ ꯄꯨꯛꯅꯤꯡ ꯈꯣꯏꯖꯪꯅꯕ ꯍꯥꯏꯅ ꯍꯧꯗꯣꯛꯄꯤꯕꯅꯦꯕ꯫ ꯑꯗꯨꯁꯨ ꯋꯥꯔꯛ ꯆꯥꯔꯖꯗ ꯏꯝꯄ꯭ꯂꯤꯃꯦꯟ ꯇꯧꯕꯤꯗꯦꯕ꯫ ꯑꯗꯒꯤ ꯂꯥꯏꯕꯛ ꯊꯤꯗꯅ ꯃꯥ ꯁꯤꯒꯤ ꯅꯥꯒꯤ ꯃꯇꯝꯗ ꯗꯥꯏ ꯑꯦꯟ ꯍꯥꯔꯅꯦꯁ ꯐꯦꯁꯤꯂꯤꯇꯤ ꯄꯤꯕꯤꯗꯦꯕ꯫ ꯑꯣꯀꯦ, ACP ꯍꯥꯏꯔꯤꯕ ꯁ꯭ꯀꯤꯝꯁꯤ ꯑꯇꯣꯞꯄ ꯔꯦꯒꯨꯂꯔ ꯑꯦꯝꯄ꯭ꯂꯣꯌꯤꯗꯗꯤ ꯑꯗꯨꯝ ꯑꯦꯄ꯭ꯂꯤꯀꯦꯕꯜ ꯑꯣꯏ? ꯑꯦꯟꯖꯣꯏ ꯇꯧꯕ ꯍꯥꯏꯕꯨ ꯉꯁꯤꯁꯤ ꯋꯥꯔꯛ ꯆꯥꯔꯖ ꯑꯣꯏꯅ ꯗꯥꯏꯔꯦꯛ ꯉꯁꯥꯏ ꯍꯥꯏꯕꯤꯕ ꯋꯥꯔꯛ ꯆꯥꯔꯖꯁꯤ ꯗꯥꯏꯔꯦꯛ ꯑꯣꯏꯅ ꯍꯥꯞꯄ ꯌꯥꯕ꯭ꯔꯥ ꯍꯥꯏꯕꯗꯣ ꯌꯥꯏꯑꯕ꯫ ꯃꯇꯝ ꯃꯇꯝꯗꯨꯒꯤ ꯍꯦꯗ ꯑꯣꯐ ꯗꯤꯄꯥꯔꯠꯃꯦꯟꯁꯤꯡꯗꯨꯅ ꯅꯨꯡꯁꯤꯕꯤꯔꯒꯗꯤ ꯑꯗꯨꯝ ꯗꯥꯏꯔꯦꯛ ꯑꯣꯏꯅ ꯃꯁꯇꯔ ꯔꯣꯜ ꯊ꯭ꯔꯨ ꯅꯠꯇꯅ ꯋꯥꯔꯛ ꯆꯥꯔꯖ ꯑꯣꯏꯅ ꯗꯥꯏꯔꯦꯛ ꯍꯥꯞꯄ ꯃꯤ ꯌꯥꯝ ꯂꯩꯌꯦꯕ ꯍꯧꯖꯤꯛꯁꯦ꯫ ꯑꯣꯀꯦ, ꯅꯨꯡꯁꯤꯕꯤꯕ ꯍꯥꯏꯁꯦ ꯀꯔꯝꯕ ꯃꯑꯣꯡꯗ? ꯅꯨꯡꯁꯤꯕꯤꯕ ꯍꯥꯏꯁꯤ ꯃꯥꯒꯤ ꯋꯥꯔꯛ ꯆꯥꯔꯖ ꯍꯥꯞꯄ ꯍꯥꯏꯁꯤꯗꯤ DPC ꯇꯧꯕ ꯅꯠꯇꯦꯗꯅ꯫ DPC ꯇꯧꯕ ꯅꯠꯇꯦ, ꯑꯦꯝꯄ꯭ꯂꯣꯏꯃꯦꯟꯠ ꯑꯦꯛꯁꯆꯦꯟꯖꯀꯤ ꯊ꯭ꯔꯨꯗ ꯂꯥꯛꯄ ꯅꯠꯇꯦ, ꯕꯦꯛ ꯗꯣꯔꯗꯒꯤꯅꯦꯕ ꯆꯪꯉꯤꯁꯦ꯫ ꯑꯗꯣ ꯆꯪꯕꯁꯨ ꯈꯪꯅ ꯆꯥꯟꯅꯕ꯫ ꯈꯪꯅ ꯆꯥꯟꯅꯕꯅꯦꯕ꯫ ꯑꯗꯣ ꯆꯪꯉꯤꯕ ꯃꯤꯗꯣ ꯃꯥꯒꯤ ꯀꯟꯇ꯭ꯔꯤꯕ꯭ꯌꯨꯁꯟ ꯌꯥꯝ ꯂꯩꯔꯦꯕ꯫ ꯃꯥꯅ ꯅꯍꯥ ꯑꯣꯏꯔꯤꯉꯩ ꯒꯣꯔꯃꯦꯟꯗꯒꯤ ꯀꯟꯕꯤ ꯄꯥꯏꯔꯒ꯫ ꯃꯥꯒꯤ ꯁꯔꯀꯥꯔꯅ ꯑꯌꯥꯕ ꯄꯤꯔ ꯑꯩꯈꯣꯏꯗ ꯁꯥꯡꯅ, ꯃꯇꯝ ꯁꯥꯡꯅ ꯀꯥꯡꯕꯨꯁꯤ ꯋꯥꯔꯛ ꯆꯥꯔꯖ ꯆꯣꯡꯈꯠꯄꯅꯤ, ꯑꯗꯨꯒ ꯒꯣꯔꯃꯦꯟꯅ ꯑꯌꯥꯕ ꯄꯤꯔꯒ ꯑꯩꯈꯣꯏ ꯃꯔꯛꯇ ꯌꯥꯎꯍꯜꯂꯨ ꯍꯥꯏꯕꯗꯨꯗꯤ ꯑꯗꯨ ꯑꯩꯈꯣꯏꯅ ꯊꯤꯡꯕ ꯉꯝꯗꯦ꯫ ꯉꯝꯗꯦꯕ꯫ ꯑꯗꯨꯅ ꯑꯗꯨꯃꯥꯏꯅ ꯌꯥꯎꯔꯦꯕ꯫ ꯑꯩꯈꯣꯏꯒꯤꯗ 1991ꯗ ꯃꯁꯇꯔ ꯔꯣꯜꯗꯒꯤ ꯋꯥꯔꯛ ꯆꯥꯔꯖꯁꯤ ꯁꯨꯄ꯭ꯔꯤꯝ ꯀꯣꯔꯠꯇ ꯀꯦꯁ ꯇꯧꯔꯀꯥꯟꯗ ꯋꯥꯔꯛ ꯆꯥꯔꯖ ꯇꯥꯏꯌꯦꯕ꯫ ꯑꯗꯨꯒꯤ ꯃꯔꯛꯇ ꯃꯇꯝꯗꯨꯒꯤ ꯑꯣꯅꯔꯦꯕꯜ ꯃꯤꯅꯤꯁꯇꯔ ꯄꯋꯥꯔꯅ ꯃꯥꯒꯤ ꯇꯣꯉꯥꯟꯕ ꯃꯤ 40-50 ꯗꯥꯏꯔꯦꯛ ꯑꯣꯏꯅ ꯋꯥꯔꯛ ꯆꯥꯔꯖꯗ ꯍꯥꯞꯄꯛꯈꯤꯕ ꯂꯩꯌꯦꯕ꯫ ꯑꯗꯨꯃꯥꯏꯅ ꯇꯧꯕꯁꯤ ꯃꯈꯣꯏꯁꯤꯡꯁꯤꯗ ꯐꯪꯗ꯭ꯔꯤꯕ ꯐꯦꯁꯤꯂꯤꯇꯤ ꯃꯌꯥꯝꯁꯦ, ꯋꯥꯔꯛ ꯆꯥꯔꯖ ꯑꯣꯏꯔꯒ ꯐꯪꯗ꯭ꯔꯤꯕ ꯐꯦꯁꯤꯂꯤꯇꯤ ꯃꯌꯥꯝꯁꯦ ꯃꯁꯤꯅ ꯈꯥꯡꯕ ꯉꯝꯕꯒꯤ ꯃꯤꯑꯣꯏꯕꯒꯤ ꯃꯤꯅꯨꯡꯁꯤ ꯋꯥꯡꯃꯗ ꯑꯗꯨꯕꯨ ꯑꯣꯖꯥ, ꯍꯧꯖꯤꯛ ꯁꯦꯂꯔꯤꯗꯤ ꯆꯞ ꯃꯥꯟꯅꯔꯤꯕꯅꯤ, ꯁꯦꯂꯔꯤꯗꯤ ꯆꯞ ꯃꯥꯟꯅꯩ꯫ ꯑꯗꯣ ꯁꯦꯂꯔꯤ ꯆꯞ ꯃꯥꯟꯅꯕꯁꯦ ꯐꯪꯗꯕꯩ ꯋꯥꯅꯤ꯫ ꯃꯥꯟꯅꯗ꯭ꯔꯦ꯫ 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 ꯁꯦꯝ ꯗꯦꯗ, ꯐꯣꯔ ꯑꯦꯛꯖꯥꯝꯄꯜ, 1984ꯗ, ꯀꯩꯅꯣ, ꯑꯩꯒꯤ ꯏꯅꯥꯎ ꯕꯥꯂꯦꯁꯣꯔꯁꯤ ꯋꯥꯔꯛ ꯆꯥꯔꯖ ꯑꯣꯏꯅ ꯍꯥꯞꯄꯦ꯫ ꯑꯩꯅ ꯔꯤꯒꯨꯂꯔ ꯑꯣꯏꯅ ꯆꯪꯉꯦ, ꯁꯦꯝ ꯄꯣꯁꯇ꯫ ꯑꯗꯨ ꯑꯩꯅ ACP ꯍꯥꯏꯗꯅ ꯍꯧꯖꯤꯛ ꯚꯥꯔꯠ ꯁꯔꯀꯥꯔꯅ ꯄꯤꯕꯁꯦ, ꯃꯁꯤ ꯏꯟꯖꯣꯏ ꯇꯧꯕ ꯃꯇꯝꯗ ꯆꯍꯤ 10, 10ꯒꯤ꯫ ꯑꯩꯅ ꯍꯦꯗ ꯀ꯭ꯂꯥꯔꯛꯀꯤ ꯁ꯭ꯀꯦꯜ ꯌꯧꯔꯅꯤ, ꯃꯥꯅ LDC ꯁ꯭ꯀꯦꯜꯗ ꯑꯗꯨꯝ ꯂꯩꯍꯧꯅꯤ꯫ ꯃꯥꯗꯤ ꯄ꯭ꯔꯣꯃꯣꯁꯟ ꯐꯪꯗ꯭ꯔꯕꯅꯤꯅ꯫ ꯁꯤꯅꯤ ꯁꯤ ꯐꯦꯁꯤꯂꯤꯇꯤꯁꯦ꯫ ꯑꯣꯀꯦ, ACP ꯍꯥꯏꯔꯤꯕ ꯑꯩꯈꯣꯏꯒꯤ ꯑꯦꯁꯣꯔꯗ ꯀꯔꯤꯌꯔ ꯄ꯭ꯔꯣꯒ꯭ꯔꯦꯁꯤꯚ ꯁ꯭ꯀꯤꯝꯁꯦ, ꯍꯥꯏꯔꯤꯕ ꯁ꯭ꯀꯤꯝꯁꯤꯅ ꯄ꯭ꯔꯣꯃꯣꯁꯟꯗ ꯅꯠꯇꯅ ꯁꯦꯂꯔꯤꯁꯨ ꯑꯗꯨꯝ ꯆꯍꯤ 10 10ꯒꯤ ꯔꯤꯚꯥꯏꯁ ꯇꯧꯗꯣꯏꯅꯦ꯫ ꯄ꯭ꯔꯣꯃꯣꯁꯟꯒ ꯆꯞ ꯃꯥꯟꯅꯕꯅꯦ꯫ ꯑꯩꯈꯣꯏꯒꯤ ꯃꯥꯒꯤ ꯐꯪꯐꯝ ꯊꯣꯛꯄꯗꯣ ꯆꯍꯤ ꯑꯦꯕ꯭ꯔꯤ, ꯍꯥꯟꯅꯗꯤ ꯆꯍꯤ 12ꯗ ꯑꯣꯏꯔꯝꯃꯤ꯫ ꯑꯗꯨꯕꯨ 6 ꯄꯦ ꯀꯃꯤꯁꯟ ꯂꯥꯛꯄꯗꯒꯤ 5 ꯄꯦ ꯀꯃꯤꯁꯟꯗꯗꯤ 12 ꯌꯔꯁ ꯑꯣꯏꯔꯝꯃꯤ꯫ ꯑꯗꯣ 6 ꯄꯦ ꯀꯃꯤꯁꯟꯗꯗꯤ ꯑꯦꯕ꯭ꯔꯤ 10 ꯌꯔꯁ ꯑꯣꯏꯔꯦ꯫ ꯑꯗꯣ 10 ꯌꯔꯁꯁꯤ ꯇꯧꯕ ꯃꯇꯝꯗ, ꯃꯥꯅ LDC ꯑꯣꯏꯅ ꯆꯪꯕ ꯑꯩꯁꯤ ꯆꯍꯤ 10 ꯁꯨꯕ ꯃꯇꯝꯗ UDC scale ꯑꯣꯏꯔꯅꯤ꯫ ꯑꯅꯗꯔ 10 ꯌꯔꯁ ꯗ ꯆꯍꯤ ꯑꯩ ꯀꯩꯅꯣ ꯍꯦꯗ ꯀ꯭ꯂꯥꯔꯛ ꯌꯧꯔꯅꯤ꯫ ꯑꯗꯨꯒꯤ ꯑꯇꯣꯞꯄ 10 ꯌꯔꯁ ꯑꯃꯗ ꯁꯨꯄꯔꯤꯟꯇꯦꯟꯗꯦꯟꯠ ꯌꯧꯔꯅꯤ꯫ ꯑꯗꯣ ꯏꯅꯧ ꯕꯥꯂꯦꯁꯣꯔꯁꯤ LDC ꯆꯪꯕ ꯑꯣꯏꯔꯗꯤ ꯃꯥ ꯑꯗꯨꯝ ꯀꯩꯅꯣꯗ ꯑꯗꯨꯝ ꯂꯩꯍꯧꯔꯅꯤ꯫ ꯌꯥꯝ ꯅꯨꯡꯉꯥꯏꯖꯩ꯫ ꯃꯇꯥꯡꯁꯤꯗ ꯑꯩ ꯑꯣꯖꯥ ꯕꯥꯂꯦꯁꯣꯔꯗꯁꯨ ꯂꯥꯛꯆꯒꯦ꯫ ꯍꯥꯏꯔꯤꯕ ꯃꯌꯥꯝꯁꯤꯒ ꯃꯔꯤ ꯂꯩꯅꯅ ꯑꯩꯈꯣꯏ ꯍꯧꯖꯤꯛ ꯌꯦꯡꯉꯤꯕ ꯃꯤꯌꯥꯝꯁꯤꯅꯕꯨꯗꯤ ꯃꯁꯇꯔ ꯔꯣꯜ, ꯋꯥꯔꯛ ꯆꯥꯔꯖꯁꯨ ꯇꯣꯏꯅ ꯇꯣꯏꯅ ꯇꯥꯕꯁꯨ ꯌꯥꯎꯔꯝꯕ ꯌꯥꯏ, ꯑꯗꯨꯒ ꯗꯤꯄꯥꯔꯠꯃꯦꯟꯠ ꯃꯉꯥꯁꯤꯗ, ꯃꯅꯤꯄꯨꯔ ꯒꯚꯔꯟꯃꯦꯟꯠꯀꯤ ꯗꯤꯄꯥꯔꯠꯃꯦꯟꯠ ꯃꯉꯥꯁꯤꯗ ꯊꯕꯛ ꯇꯧꯔꯤꯕ ꯑꯦꯝꯄ꯭ꯂꯣꯌꯤꯁꯤꯡ ꯍꯥꯏꯇꯥꯔꯦ, ꯃꯣꯏꯒꯤꯗꯃꯛꯇꯗꯤ ꯃꯁꯇꯔ ꯔꯣꯜ, ꯋꯥꯔꯛ ꯆꯥꯔꯖꯁꯦ ꯑꯅꯧꯕꯗꯤ ꯅꯠꯇ꯭ꯔꯦ, ꯋꯥꯔꯛ ꯆꯥꯔꯖꯇ ꯊꯕꯛ ꯇꯧꯔꯤꯕ ꯃꯤꯁꯤꯡꯁꯦ꯫ ꯑꯗꯨꯕꯨ ꯑꯩꯈꯣꯏꯒꯤ ꯅꯍꯥ ꯑꯣꯏꯔꯤꯕ ꯃꯤꯑꯣꯏꯁꯤꯡ ꯅꯠꯇ꯭ꯔꯒ ꯑꯇꯣꯞꯄ ꯗꯤꯄꯥꯔꯠꯃꯦꯟꯠꯇ ꯊꯕꯛ ꯇꯧꯕ ꯃꯤꯁꯤꯡ, ꯑꯇꯣꯞꯄ ꯃꯤꯁꯤꯡꯅꯗꯤ ꯃꯁꯇꯔ ꯔꯣꯜ ꯍꯥꯏꯁꯤꯅ ꯀꯩꯅꯣ, ꯋꯥꯔꯛ ꯆꯥꯔꯖ ꯍꯥꯏꯁꯤꯅ ꯀꯩꯅꯣ, ꯀꯣꯟꯇ꯭ꯔꯦꯛ ꯇꯥꯔꯦ, ꯔꯦꯒꯨꯂꯔ ꯇꯥꯔꯦ, ꯑꯅꯤꯁꯤꯗꯤ ꯏꯇꯥ ꯇꯥꯗ꯭ꯔꯦ ꯍꯥꯏꯕ ꯋꯥꯐꯝꯁꯨ ꯂꯩꯔꯝꯒꯅꯤ꯫ ꯃꯗꯨꯗꯣ ꯈꯤꯇꯪ ꯑꯦꯛꯁꯄ꯭ꯂꯦꯟ ꯇꯧꯕꯤꯔꯒ, ꯑꯩꯈꯣꯏ ꯃꯁꯇꯔ ꯔꯣꯜꯁꯤꯅ ꯀꯔꯝꯕ ꯀꯟꯗꯤꯁꯟꯗ ꯆꯪꯕ, ꯀꯃꯥꯏꯅ ꯇꯧꯕ, ꯀꯔꯤꯒꯤꯗꯃꯛꯇ ꯃꯁꯇꯔ ꯔꯣꯜ ꯃꯊꯧ ꯇꯥꯔꯤꯕꯅꯣ ꯗꯤꯄꯥꯔꯠꯃꯦꯟꯠꯁꯤꯡꯁꯤꯗ ꯍꯥꯏꯕꯅꯆꯤꯡꯕ, ꯑꯗꯨꯒ ꯋꯥꯔꯛ ꯆꯥꯔꯖꯁꯤꯅ ꯀꯃꯥꯏꯅ ꯇꯧꯕꯅꯣ, ꯔꯦꯒꯨꯂꯔ ꯐꯥꯎ ꯂꯥꯛꯄꯒꯤ ꯂꯝꯕꯤꯗꯤ ꯑꯣꯖꯥꯅꯁꯨ ꯉꯁꯥꯏ ꯇꯥꯛꯄꯤꯈ꯭ꯔꯦ, ꯈꯤꯇꯪ ꯍꯥꯏꯕꯤꯌꯨ ꯑꯣꯖꯥ꯫ ꯍꯧꯖꯤꯛ ꯑꯩꯈꯣꯏꯅ ꯊꯦꯡꯅꯖꯔꯛꯄ, ꯑꯩꯈꯣꯏꯅ ꯈꯪꯅꯖꯔꯛꯄ, ꯃꯁꯤꯗ ꯆꯠꯂꯤꯕ ꯀꯩꯅꯣꯁꯤ ꯑꯩꯈꯣꯏ CP ꯃꯦꯅꯨꯋꯦꯜꯗ ꯀꯅꯥꯒꯨꯝꯕ ꯃꯤꯑꯣꯏ ꯑꯃꯅ ꯂꯩꯔꯤꯕ ꯀꯟꯇ꯭ꯔꯦꯛ ꯑꯃꯗ CP ꯃꯦꯅꯨꯋꯦꯜꯁꯤꯁꯨ CP ꯃꯦꯅꯨꯋꯦꯜꯁꯤꯗ ꯑꯩꯈꯣꯏ ꯋꯥꯔꯛ ꯆꯥꯔꯖꯁꯤ ꯀꯔꯥꯏꯗꯒꯤ ꯂꯥꯛꯄꯅꯣ, CP ꯃꯦꯅꯨꯋꯦꯜꯗ ꯌꯥꯎꯕꯗꯣ, ꯑꯗꯨꯒꯤ ꯏꯟꯇꯔꯄ꯭ꯔꯤꯇꯦꯁꯟꯅꯦ ꯑꯩꯈꯣꯏꯅ ꯆꯪꯉꯤꯁꯦ꯫ ꯃꯁꯇꯔ ꯔꯣꯜꯁꯤ ꯀꯔꯝꯕ ꯖꯒꯥꯗ ꯍꯥꯞꯄ ꯌꯥꯏ, ꯀꯔꯝꯍꯥꯏꯅ ꯇꯧꯕ ꯌꯥꯏ, ꯃꯁꯤꯗꯤ ꯑꯩꯈꯣꯏ ꯁꯔꯀꯥꯔꯒꯤ ꯑꯣꯏꯕ ꯀꯩꯅꯣ ꯅꯠꯇꯕꯤꯗ, ꯃꯇꯝꯗꯨꯗ ꯗꯥꯏꯔꯦꯛꯇꯔ ꯍꯥꯏ ꯏꯟꯖꯤꯅꯤꯌꯥꯔ, ꯃꯁꯤꯅ ꯃꯁꯤꯒꯤ ꯄꯣꯠ ꯑꯃ ꯂꯥꯛꯑꯒ ꯃꯥꯏ ꯃꯈꯥꯗ ꯀꯃꯤꯇꯤ ꯑꯃ ꯁꯦꯝꯒꯗꯕꯅꯤ, ꯑꯦꯛꯖꯤꯀ꯭ꯌꯨꯇꯤꯚ ꯃꯔꯤ ꯂꯧꯒꯗꯕꯅꯤ, ꯅꯠꯇ꯭ꯔꯒꯅ ꯑꯗꯨ ꯁꯨꯄꯔꯤꯟꯇꯦꯟꯗꯦꯟꯠ ꯑꯃ ꯌꯦꯡꯁꯤꯟꯒꯗꯕ ꯍꯥꯏꯕ ꯃꯁꯤꯒꯤ ꯑꯣꯏꯕ ꯀꯃꯤꯇꯤ ꯑꯃ ꯂꯩꯔꯤꯕ꯫ ꯃꯁꯤꯒꯤ ꯃꯈꯥ ꯇꯥꯕꯗ ꯊꯕꯛꯁꯤꯒꯤꯗꯃꯛꯇ ꯑꯁꯨꯛ ꯃꯈꯩ ꯗꯔꯀꯥꯔ ꯑꯣꯏ, ꯁꯤꯈꯩꯗꯤ ꯗꯔꯀꯥꯔ ꯑꯣꯏ ꯍꯥꯏꯕꯗꯨ ꯃꯇꯝ ꯑꯃꯗꯗꯤ ꯃꯗꯨꯒꯤ ꯄꯣꯠꯇꯨꯗ ꯇꯧꯔꯒ ꯆꯪꯉꯛꯄꯅꯦꯕ꯫ ꯃꯈꯣꯏꯅ ꯃꯇꯝ ꯁꯥꯡꯅ ꯑꯍꯥꯟꯕꯗ ꯋꯥꯔꯛ ꯑꯃꯗꯒꯤ ꯑꯇꯣꯞꯄ ꯑꯅꯗꯔ ꯋꯥꯔꯛ ꯑꯃꯗ ꯂꯣꯏꯔꯒ ꯁꯨꯝ ꯆꯠꯈꯤꯕ, ꯃꯔꯛꯁꯤꯗ ꯕ꯭ꯔꯦꯛ ꯂꯩꯔꯒꯗꯤ ꯃꯣꯏꯁꯤ ꯆꯍꯤ 10 ꯁꯨꯕ ꯍꯥꯏꯗꯨꯅ ꯃꯔꯛꯇ ꯕ꯭ꯔꯦꯛ ꯂꯩꯔꯝꯃꯒꯗꯤ ꯃꯣꯏ 10 ꯁꯨꯗꯦꯅ ꯂꯧꯒꯗꯣꯔꯤꯕꯅꯦ꯫ ꯑꯃ ꯂꯣꯏꯔꯒ ꯑꯃ ꯃꯊꯪ ꯃꯊꯪ ꯂꯥꯛꯄꯗꯨꯅ ꯆꯍꯤ 10 ꯁꯨꯔꯒꯗꯤ ꯁꯨꯃꯥꯏꯅ ꯇꯧꯕ ꯀꯥꯏꯅ ꯑꯗꯨꯃꯥꯏꯅ ꯇꯧꯕ ꯀꯩꯅꯣ ꯑꯃꯗ ꯆꯪꯉꯛꯄꯅꯤ꯫ ꯑꯗꯨꯒ ꯍꯧꯖꯤꯛꯀꯤ ꯍꯥꯏꯔꯤꯕ ꯀꯟꯇ꯭ꯔꯦꯛ ꯑꯁꯤꯅ ꯐꯣꯔ ꯇꯥꯏꯝ ꯕꯤꯡ ꯁꯤꯒꯤ ꯋꯥꯔꯛ ꯑꯃꯒꯤ ꯑꯀꯛꯅꯕ ꯀꯩꯅꯣ ꯑꯃꯗ ꯃꯈꯣꯏꯒꯤ ꯆꯠꯅ ꯀꯥꯡꯂꯣꯟ ꯍꯥꯏꯇꯥꯔꯦ, ꯃꯁꯤꯒꯤ ꯑꯣꯏꯕ ꯆꯞ ꯆꯥꯕ ꯃꯈꯣꯏꯒꯤ ꯑꯣꯏꯕ ꯁꯥꯔꯚꯤꯁꯀꯤ ꯑꯣꯏꯕ ꯀꯩꯅꯣ ꯂꯩꯇꯦ ꯍꯥꯏꯖꯔꯤꯕ꯫ ꯑꯗꯨꯒ ꯍꯧꯖꯤꯛꯀꯤ ꯃꯁꯇꯔ ꯔꯣꯜꯗꯒꯤ ꯋꯥꯔꯛ ꯆꯥꯔꯖ ꯀꯩꯅꯣꯒꯥꯏꯁꯤꯅ ꯇꯣꯉꯥꯟꯕ ꯑꯩꯈꯣꯏ CP ꯃꯦꯅꯨꯋꯦꯜꯗ ꯌꯥꯎꯖꯕ ꯅꯠꯇ꯭ꯔꯒ ꯃꯈꯣꯏꯒꯤ ꯑꯣꯏꯕ ꯅꯤꯇꯤ ꯅꯤꯌꯣꯝ ꯑꯃꯒꯤ ꯃꯈꯥꯗ ꯂꯧꯖꯔꯛꯄꯅꯦ ꯍꯥꯏꯖꯔꯤꯕ꯫ ꯑꯗꯨꯒ ꯃꯁꯤꯗꯩꯁꯤꯗ ꯂꯥꯛꯄ ꯃꯇꯝꯗ ꯑꯩꯈꯣꯏꯅ ꯈ꯭ꯋꯥꯏꯗꯒꯤ ꯍꯦꯟꯅ ꯅꯨꯡꯉꯥꯏꯖꯗꯕ ꯍꯥꯏꯒꯗ꯭ꯔꯥ, ꯈ꯭ꯋꯥꯏꯗꯒꯤ ꯍꯦꯟꯅ ꯑꯩꯈꯣꯏꯁꯨ ꯍꯥꯏꯅꯤ, ꯑꯩꯈꯣꯏ ꯏꯌꯥꯝꯕꯅ ꯊꯝꯕꯤꯕꯗꯨꯗ ꯑꯩꯅ ꯈꯤꯇꯪ ꯈꯦꯠꯅꯕ ꯑꯃꯈꯛꯇꯪ ꯍꯥꯏꯖꯔꯛꯄꯗ, ꯍꯧꯖꯤꯛ ꯍꯥꯏꯔꯤꯕ ꯀꯩꯅꯣꯁꯤꯗꯤ ꯑꯩꯈꯣꯏ CP ꯃꯦꯅꯨꯋꯦꯜꯁꯤꯗꯗꯤ ꯑꯦꯕ꯭ꯔꯤꯊꯤꯡ ꯄꯤꯔꯤꯕ꯫ ꯑꯩꯈꯣꯏꯗ ꯃꯦꯗꯤꯀꯦꯜ ꯐꯦꯁꯤꯂꯤꯇꯤꯁ ꯄꯤꯗꯦ, ꯄ꯭ꯔꯃꯣꯁꯟ ꯄꯤꯗꯦ, ACP ꯄꯤꯗꯦꯕ꯫ ꯁꯤ ꯏꯅꯥꯎ ꯕꯥꯂꯦꯁꯣꯔꯁꯤꯗ ꯁꯄ꯭ꯂꯤꯃꯦꯟ ꯇꯧ, ꯑꯩꯅ ꯀꯩꯅꯣꯝ ꯍꯥꯏꯅꯤ꯫ ꯍꯧꯖꯤꯛ CP manual ꯑꯁꯦꯡꯕ ꯍꯧꯖꯤꯛ ꯍꯧꯖꯤꯛ ꯂꯦꯇꯦꯁꯁꯤ 2000, ꯑꯩꯈꯣꯏꯒꯤ 6 ꯄꯦꯒꯤ ꯃꯇꯨꯡꯁꯤꯗ 2013ꯁꯤꯅꯦꯕ꯫ ꯃꯤꯒꯤꯗꯤ 2013ꯗ ꯃꯇꯝ ꯃꯇꯝꯒꯤ ꯃꯇꯨꯡ ꯏꯟꯅ ꯑꯩꯈꯣꯏꯅ 78ꯁꯦ ꯁꯨꯝ ꯂꯧꯊꯣꯛꯄꯤꯕ ꯉꯥꯛꯇꯅꯤ꯫ ꯃꯤꯒꯤꯗꯤ ꯂꯥꯛꯄꯅꯦ, ꯑꯗꯨꯕꯨ ꯀꯥꯟꯅꯕ ꯍꯥꯞꯀꯠꯂꯛꯏꯅꯤꯀꯣ꯫ ꯑꯩꯈꯣꯏꯒꯤꯅ ꯂꯧꯊꯣꯛꯄꯤꯕ ꯉꯥꯛꯇꯅꯤ꯫ 2013ꯗ ꯐꯣꯡꯕ ꯃꯇꯝꯗ ꯋꯥꯔꯛꯆꯔꯁꯤ ACP ꯐꯪꯕ ꯌꯥꯏ, ꯄ꯭ꯔꯃꯣꯁꯟ ꯐꯪꯕ ꯌꯥꯏ, ꯑꯦꯕ꯭ꯔꯤꯊꯤꯡ ꯕꯦꯅꯤꯐꯤꯠ ꯄꯤꯔꯤꯕ꯫ ꯑꯗꯨꯒ ꯑꯩꯈꯣꯏꯗ ꯄꯤꯕꯤꯗꯕ ꯈꯛꯀꯤ ꯋꯥꯅꯤ꯫ ꯁꯤꯗꯩꯁꯤꯗ ꯑꯩꯈꯣꯏꯅ ꯍꯥꯏꯖꯅꯤꯡꯉꯤꯁꯦ, ꯍꯥꯏꯔꯤꯕ ꯏꯌꯥꯝꯕ ꯍꯣꯏꯗ ACP ꯐꯪꯗꯦ, ꯑꯩꯈꯣꯏꯗꯤ ꯑꯌꯥꯝꯕ MIꯗ ꯂꯥꯛꯏꯁꯤꯗꯤ ꯌꯥꯝ ꯈꯤꯇꯪ ꯉꯟꯅ ꯀꯩꯅꯣ ꯃꯗꯨꯒꯤ ꯄ꯭ꯔꯣꯁꯦꯁꯁꯤ ꯆꯠꯍꯧꯕꯅ ꯑꯩꯈꯣꯏꯗꯤ ꯀꯟꯐꯥꯔꯝ ꯇꯧꯊꯣꯛꯑꯦ꯫ ꯑꯌꯥꯝꯕ ꯃꯦꯛꯁꯤꯃꯝ ꯃꯣꯔ ꯗꯦꯟ 80% ꯍꯦꯟꯅ ꯑꯩꯈꯣꯏ ꯄꯦꯟꯁꯤꯟ ꯐꯪꯕꯒꯤ ꯔꯨꯝ ꯑꯩꯈꯣꯏꯗ ꯂꯩꯔꯦ꯫ ꯑꯗꯨꯒ ꯑꯇꯣꯞꯄ ꯅꯥꯀꯜ ꯑꯃꯔꯣꯝꯗ ꯁ꯭ꯋꯥꯏꯗ ꯈꯦꯠꯅꯕ ꯑꯝꯇꯪ ꯍꯥꯏꯖꯔꯛꯀꯦ꯫ ꯑꯩꯈꯣꯏꯅ ꯋꯥꯔꯛꯆꯔꯁꯗ ꯑꯦꯅꯤ ꯄꯣꯁꯇ, LDC ꯑꯣꯏꯕ ꯌꯥꯏ, SO, even SO ꯐꯥꯎ ꯌꯥꯎꯔꯦ꯫ ꯁꯤꯗꯩꯁꯤꯗ ꯂꯩꯔꯤꯕ ꯄꯣꯁꯁꯤꯗ ꯃꯥꯅ ꯃꯥꯒꯤ ꯗꯥꯏꯇꯁꯤ ꯑꯩꯈꯣꯏ ACP ꯐꯪꯉꯦ꯫ LDC ꯑꯣꯏꯔꯦ꯫ LDC ꯑꯣꯏꯔꯤꯕ ꯑꯩꯈꯣꯏꯁꯦ, ꯑꯩꯈꯣꯏꯒꯤ ꯇꯣꯂꯣꯞꯁꯤ ACP 1 ꯀꯥꯔꯦ, ꯏꯟꯀ꯭ꯔꯤꯃꯦꯟ ꯀꯥꯔꯦ꯫ ꯑꯩꯈꯣꯏꯗꯤ ꯅꯤꯌꯔꯂꯤ, ꯀꯩꯅꯣꯗꯤ ꯂꯥꯏꯔꯗꯅ ꯑꯩꯈꯣꯏꯒꯤ UDC ꯍꯦꯟꯒꯠꯂꯦ꯫ UDCꯅ ꯍꯦꯛ ꯀꯂꯥꯡ ꯃꯌꯥ ꯅꯛꯁꯜꯂꯦꯕ꯫ ꯑꯗꯨꯒ ꯉꯔꯥꯡ ꯅꯍꯥꯟ ꯈꯛ ꯆꯪꯉꯛꯄ LDCꯗꯨꯗꯤ ꯑꯩꯈꯣꯏꯗꯤ ꯆꯍꯤ 25, 30 ꯁꯨꯖꯜꯂꯛꯑꯕꯅꯤ꯫ LDCꯁꯤꯅ ꯀꯥꯔꯛꯄ ꯃꯇꯝꯁꯤꯗ ꯚꯦꯀꯦꯟꯁꯤ ꯄꯣꯁꯁꯦ UDC ꯑꯃ ꯍꯥꯡꯕ ꯃꯇꯝꯗ LDCꯗꯨꯅ LDC ꯑꯣꯏꯅ ꯂꯩꯔꯅꯤ꯫ ꯉꯔꯥꯡ ꯀꯥꯔꯛꯄ ꯅꯍꯥꯟꯈꯛ ꯆꯍꯤ ꯑꯃꯒꯤ ꯃꯇꯨꯡ, ꯀꯩꯅꯣ, ꯑꯃꯅꯤꯗ ꯉꯥꯏꯔꯦ ꯚꯦꯀꯦꯟꯁꯤ ꯂꯩꯔꯦꯅ ꯃꯥꯅ UDC ꯑꯣꯏꯈ꯭ꯔꯅꯤ꯫ ꯃꯥꯒꯤ ꯃꯈꯥꯗ ꯆꯍꯤ 25 ꯁꯨꯕ ꯍꯦꯛ ꯀ꯭ꯂꯥꯛꯀꯤ ꯇꯣꯂꯣꯞ ꯆꯥꯕ ꯃꯌꯥꯝꯗꯨꯅ ꯃꯥꯅ ꯀꯃꯥꯟ ꯇꯧꯔꯒ ꯇꯧꯕ꯫ ꯃꯁꯤꯗꯩꯁꯤꯗ ꯊꯣꯔꯛꯄ ꯑꯩꯈꯣꯏ ꯃꯦꯁꯤꯅꯔꯤ ꯑꯣꯏꯔꯤꯕ ꯑꯩꯈꯣꯏꯁꯦ, ꯁꯤꯗ ꯋꯥꯈꯜꯁꯦ ꯃꯁꯤꯒꯤ ꯅꯨꯡꯉꯥꯏꯇꯕꯁꯤꯅ ꯇꯧꯔꯛꯄ ꯄ꯭ꯔꯗꯛꯇꯤꯚꯤꯇꯤꯗ ꯑꯦꯅꯤ ꯗꯤꯄꯥꯔꯠꯃꯦꯟꯗ, ꯏꯟꯖꯤꯅꯤꯌꯥꯔꯤꯡ ꯗꯤꯄꯥꯔꯠꯃꯦꯟꯗ ꯃꯁꯤꯒꯤ ꯀꯩꯅꯣꯁꯦ ꯂꯩ꯫ ꯑꯗꯨꯅ ꯑꯃꯔꯣꯝꯗꯗꯤ ꯀꯔꯤ ꯏꯀ꯭ꯋꯦꯜ ꯄꯦ ꯐꯣꯔ ꯏꯀ꯭ꯋꯦꯜ ꯋꯥꯔꯛ ꯍꯥꯏꯔꯤ꯫ ꯁꯣꯝ ꯅꯥꯀꯟꯗꯅ ꯗꯤꯄꯥꯔꯠꯃꯦꯟ ꯑꯃꯗꯅ ꯁꯨꯃꯥꯏꯅ ꯑꯗꯨ ꯌꯥꯏ ꯌꯥꯗꯦꯅ ꯑꯗꯨꯒꯤ ꯑꯩꯈꯣꯏꯗꯤ ꯉꯟꯅ ꯇꯧꯍꯧꯕꯅꯤ, ꯆꯦꯡ ꯃꯆꯪ ꯈꯔ ꯆꯥꯔꯦ꯫ ꯑꯗꯣ ꯑꯇꯣꯞꯄꯗꯤ ꯊꯕꯛ ꯆꯞ ꯃꯥꯟꯅꯅ ꯆꯪꯃꯤꯟꯅꯔꯛꯄ, ꯆꯞ ꯃꯥꯟꯅꯅ ꯇꯧꯃꯤꯟꯅꯔꯛꯄ ꯊꯕꯛꯁꯤꯗꯅꯦ ꯃꯥꯒꯤ ꯀꯩꯅꯣ ꯀꯟꯁꯤꯗꯔꯦꯁꯟ ꯄꯤꯔꯤꯕ equal pay for equal work ꯑꯗꯨ ꯆꯠꯅꯗ꯭ꯔꯦ ꯁꯤꯅꯤ ꯑꯩꯅ ꯍꯥꯏꯖꯦ꯫ ꯑꯇꯣꯞꯄ ꯅꯥꯀꯜ ꯑꯃꯔꯣꯝꯗ ꯑꯩꯈꯣꯏꯁꯤ ꯃꯁꯇꯔ ꯔꯣꯜꯅꯦ ꯍꯥꯏꯔꯦ, ꯀꯩꯅꯣꯅꯦ ꯍꯥꯏꯔꯦ, ꯑꯩꯈꯣꯏꯁꯤ ꯅꯥꯔꯛ ꯌꯦꯛꯂꯛꯄ ꯌꯥꯗꯕ ꯃꯦꯆꯤꯟ ꯑꯃ ꯑꯣꯏꯔꯦꯕ꯫ ꯀꯩꯅꯣꯗ, ꯔꯣꯕꯣꯠ ꯅꯠꯇꯦ꯫ ꯁꯣꯝ ꯅꯥꯀꯟꯗꯗꯤ ꯍꯥꯏꯔꯦ, ꯈ꯭ꯋꯥꯏꯗꯒꯤ ꯂꯥꯏꯔꯔꯦ ꯍꯥꯏꯕ ꯒ꯭ꯔꯤꯟ ꯀꯥꯔꯗ ꯄꯥꯏꯕ ꯕꯤꯂꯣ ꯄꯣꯚꯔꯇꯤꯗ ꯂꯩꯕꯁꯦ, ꯃꯥꯗꯤ ꯈ꯭ꯋꯥꯏꯗꯒꯤ ꯂꯥꯏꯔꯕꯅꯤ ꯍꯥꯏꯗꯅ ꯃꯥꯒꯤꯗꯃꯛꯇ ꯍꯣꯁꯄꯤꯇꯥꯜ ꯍꯥꯡꯗꯣꯛꯇꯅ ꯃꯣꯏꯒꯤꯗꯃꯛꯇ ꯆꯍꯤ ꯑꯃꯗ ꯑꯁꯨꯛ ꯐꯥꯎꯗꯤ ꯇꯧꯕ ꯌꯥꯏ, ꯃꯈꯣꯏꯒꯤꯗꯃꯛꯇꯗꯤ ꯁꯦꯝꯕꯤꯔꯦꯕ꯫ ꯑꯗꯨꯒ ꯆꯍꯤ 40 ꯆꯨꯞꯅ ꯒꯣꯔꯃꯦꯟꯒꯤ ꯃꯁꯇꯔ ꯔꯣꯜ, ꯒꯣꯔꯃꯦꯟꯗ ꯏꯟꯖꯤꯅꯤꯌꯥꯔꯤꯡ ꯗꯤꯄꯥꯔꯠꯃꯦꯟ ꯃꯁꯇꯔ ꯔꯣꯜ ꯑꯃ ꯑꯣꯏꯅ ꯋꯥꯔꯛ ꯆꯥꯖꯕ ꯆꯍꯤ 40 ꯁꯨꯔꯛꯑꯕꯗꯣ, ꯃꯥꯗꯤ ꯅꯥꯕ ꯌꯥꯗꯦ, ꯁꯤꯕ ꯌꯥꯗꯦ꯫ ꯃꯥꯅ ꯅꯥꯔꯗꯤ ꯃꯥ ꯇꯣꯂꯣꯞꯇꯩꯁꯨ ꯀꯛꯄꯤꯔꯤ, ꯑꯗꯨꯒ ꯃꯥꯅ ꯀꯔꯤꯒꯨꯝꯕ ꯅꯥꯔꯛ ꯌꯦꯛꯂꯛꯄꯗ ꯃꯥꯒꯤ ꯂꯨꯄꯥ 1ꯒꯤ ꯔꯤꯝꯕꯔꯁꯃꯦꯟ ꯈꯨꯗꯣꯡꯆꯥꯕ ꯂꯩꯇꯦ꯫ ꯃꯁꯤ ꯁꯔꯀꯥꯔꯅ ꯌꯦꯡꯉꯤ ꯃꯤꯠꯌꯦꯡꯁꯦ ꯁꯤ ꯀꯔꯤ ꯑꯣꯏꯅ ꯎꯕꯤꯔꯤꯅꯣ? ꯋꯥꯔꯛ ꯆꯥꯔꯖꯇ ꯃꯁꯇꯔ ꯔꯣꯜꯗ ꯂꯩꯔꯝꯃꯤꯁꯦ, ꯌꯨ ꯑꯥꯔ, ꯊꯕꯛ ꯃꯗꯨ ꯆꯞ ꯆꯥꯅ ꯁꯨꯒꯗꯕꯅꯤ꯫ ꯇꯧꯕꯇꯕꯨ ꯅꯈꯣꯏ ꯅꯥꯔꯛ ꯌꯦꯛꯂꯛꯄ ꯌꯥꯗꯦ ꯍꯥꯏꯌꯦꯕ ꯃꯁꯦ꯫ ꯔꯥꯏꯠ ꯇꯨ ꯂꯥꯏꯐꯁꯦ, ꯔꯥꯏꯠ ꯇꯨ ꯂꯥꯏꯐꯁꯦ ꯑꯩꯈꯣꯏ ꯐꯪꯗꯦ ꯁꯤꯅꯤ꯫ ꯑꯣꯀꯦ, ꯔꯥꯏꯠ ꯇꯨ ꯂꯥꯏꯐ ꯂꯩꯇꯦ, ꯅꯥꯔꯛ ꯌꯦꯛꯂꯛꯄ ꯌꯥꯗꯦ, ꯅꯥꯔꯛ ꯌꯦꯛꯂꯛꯄ ꯇꯥꯔꯒꯗꯤ, ꯅꯥꯔꯛ ꯌꯦꯛꯂꯛꯄ ꯃꯇꯝꯗ ꯂꯥꯛꯇꯕ ꯅꯨꯃꯤꯠꯁꯤꯡꯗꯣ ꯑꯗꯨꯒꯤ ꯇꯣꯂꯣꯞ ꯂꯣꯏ ꯀꯛꯀꯅꯤ꯫ ꯇꯣꯂꯣꯞ ꯀꯛꯀꯅꯤ ꯁꯤꯅꯤ꯫ ꯃꯗꯨꯒꯤꯗꯃꯛꯇ ꯒꯚꯔꯟꯃꯦꯟꯠꯅ ꯄꯨꯊꯣꯛꯄ ꯄꯤꯗ ꯂꯩꯔꯅ ꯑꯗꯨꯒꯤ ꯑꯣꯏꯅ ꯀꯛꯇꯣꯏꯅꯤ꯫ ꯑꯗꯩ ꯂꯣꯏꯁꯤꯜꯂꯛꯄꯗ ꯑꯩ ꯀꯩꯅꯣꯝꯇ ꯌꯥꯝ ꯅꯣꯛꯅꯤꯡꯕ, ꯌꯥꯝ ꯅꯨꯡꯉꯥꯏꯕ ꯑꯃꯈꯛꯇꯪ ꯍꯥꯏꯖꯒꯦꯀꯣ꯫ ꯑꯩ ꯏꯟꯖꯤꯅꯤꯌꯥꯔꯤꯡ ꯗꯤꯄꯥꯔꯠꯃꯦꯟꯠꯀꯤ ꯃꯍꯨꯠ ꯁꯤꯜꯂꯒ ꯍꯟꯗꯛ ꯁꯤꯖꯋꯥꯏ ꯁ꯭ꯇ꯭ꯔꯥꯏꯛ ꯇꯧꯅꯤ ꯍꯥꯏꯕꯗ ꯏꯟꯖꯤꯅꯤꯌꯥꯔꯤꯡ ꯗꯤꯄꯥꯔꯠꯃꯦꯟꯠꯀꯤ ꯔꯤꯄ꯭ꯔꯖꯦꯟꯇꯦꯇꯤꯚ ꯑꯩ ꯆꯪꯖꯩ꯫ ꯑꯣꯀꯦ꯫ ꯁꯤꯗ ꯑꯍꯥꯟꯕ ꯁ꯭ꯇ꯭ꯔꯥꯏꯛ ꯍꯧ ꯅꯍꯥꯟꯈꯩ ꯂꯥꯛ ꯁꯨꯡꯇꯥ ꯇꯥꯗꯦ, CMꯗ ꯑꯩꯈꯣꯏ ꯎꯅꯖꯒꯦ, ꯑꯗꯨ ꯇꯧꯋꯦ, ꯑꯣꯅꯔꯦꯕꯜ CMꯅꯤ, ꯑꯩꯈꯣꯏ MIꯁꯨ ꯄꯥꯏꯕꯤꯔꯤꯕꯅꯤ, ꯏꯂꯦꯛꯇ꯭ꯔꯤꯁꯤꯇꯤꯁꯨ ꯄꯥꯏꯕꯤꯔꯤ, ꯑꯃꯨꯛꯇ ꯎꯅꯖꯒꯦ, ꯄꯔꯃꯤꯁꯟ ꯄꯤꯕꯤꯌꯨ, ꯄꯤꯕꯤꯌꯨ, ꯄꯤꯗꯦ꯫ ꯇꯥꯗꯦ꯫ ꯑꯗꯨ ꯇꯥꯅꯕ ꯅꯥ ꯂꯩꯇꯦ꯫ ꯇꯧꯕꯇꯕꯨ ꯁꯤꯖꯋꯥꯏ ꯁ꯭ꯇ꯭ꯔꯥꯏꯛꯁꯦ ꯍꯌꯦꯡꯗꯒꯤꯗꯤ ꯍꯧꯕ ꯇꯥꯔꯦ ꯍꯥꯏꯕ, ꯁꯤꯖꯋꯥꯏ ꯁ꯭ꯇ꯭ꯔꯥꯏꯛꯁꯤꯗ ꯑꯦꯄꯣꯏꯟꯠꯃꯦꯟꯠ ꯄꯤꯔꯒ ꯑꯩꯈꯣꯏ ꯎꯅꯖꯔꯦ꯫ ꯁꯤꯗꯩꯗ ꯍꯥꯏꯅꯔꯦ, ꯈꯣꯠꯅꯔꯦ, ꯑꯗꯨ ꯇꯧꯋꯦ, ꯄꯩꯁꯥ ꯑꯩꯈꯣꯏ DA ꯗꯣ ꯍꯥꯞꯄꯤꯌꯨ, ꯑꯗꯨ ꯇꯧꯋꯦ, ꯌꯥꯔꯦ, ꯂꯣꯏꯅꯃꯛ ꯆꯨꯝꯃꯤ, ꯂꯣꯏꯅꯃꯛ ꯆꯨꯝꯃꯤ, ꯅꯣꯏꯅ ꯍꯥꯏꯔꯤꯗꯣ ꯑꯦꯕ꯭ꯔꯤꯊꯤꯡ ꯆꯨꯝꯃꯤ, ꯇꯧꯕꯇꯕꯨ ꯄꯩꯁꯥ ꯂꯩꯇꯕꯅꯤꯅ ꯎꯄꯥꯏ ꯂꯩꯇꯦ ꯍꯥꯏ꯫ ꯑꯣꯀꯦ꯫ ꯕꯠ ꯁꯤꯗꯩ ꯂꯣꯏꯁꯤꯜ ꯁꯤꯗꯩꯁꯤꯗ ꯑꯩꯈꯣꯏꯅ ꯍꯥꯏꯅꯤꯡꯉꯤꯗꯤ ꯄꯩꯁꯥ ꯂꯩ, ꯌꯥꯔꯦ, ꯁꯔꯀꯥꯔꯒꯤꯗ, ꯑꯩꯈꯣꯏ ꯗꯤꯄꯥꯔꯠꯃꯦꯟꯠꯇ ꯂꯥꯛꯄꯤꯔ ꯈꯪꯅꯦꯕꯀꯣ꯫ ꯑꯩꯈꯣꯏ ꯅꯣꯠ ꯑꯣꯟꯂꯤ ꯑꯩꯈꯣꯏ ꯀꯩꯅꯣꯗ ꯅꯠꯇꯅ ꯋꯥꯔꯛ ꯆꯥꯔꯖ, ꯃꯁꯇꯔ ꯔꯣꯜ, ꯑꯗꯒꯤ ꯏꯟꯖꯤꯅꯤꯌꯥꯔꯤꯡ ꯀꯟꯇ꯭ꯔꯦꯛꯇꯔ ꯐꯥꯎ ꯌꯥꯎꯅ ꯑꯩꯈꯣꯏ ꯃꯌꯥꯝꯗ ꯒꯣꯔꯃꯦꯟꯒꯤ ꯂꯩꯇꯦ ꯈꯪꯕꯅꯤꯅ ꯑꯩꯈꯣꯏ ꯃꯌꯥꯝ ꯇꯧꯔꯒ ꯂꯩꯀꯣꯜ ꯂꯩꯀꯣꯜ ꯑꯣꯐꯤꯁꯀꯤ ꯑꯦꯅꯤ ꯑꯋꯥꯠꯄꯒ ꯑꯩꯈꯣꯏ ꯁꯦꯝꯃꯤꯅꯦ꯫ ꯁꯤꯗ ꯌꯦꯡꯉꯣ, ꯁꯤ ꯑꯩꯈꯣꯏꯗ ꯄꯩꯁꯥ ꯂꯩꯇꯦ ꯍꯥꯏꯕꯒꯤ ꯅꯨꯃꯤꯠ ꯅꯤꯅꯤ ꯁꯨꯕꯁꯤꯗ ꯑꯩꯈꯣꯏ ꯀꯩꯅꯣ ꯑꯝꯇ, ꯑꯩꯈꯣꯏ MIꯒꯤ ꯑꯃꯨꯛꯇꯪ ꯍꯥꯏꯖꯔꯛꯀꯦꯕ꯫ MIꯗ ꯍꯧꯖꯤꯛ ꯍꯧꯖꯤꯛ ꯊꯕꯛ ꯀꯧꯔꯦꯕ꯫ ꯑꯩꯈꯣꯏꯗ ꯄꯩꯁꯥ ꯁꯨꯡꯂꯩ ꯂꯩꯇꯦ, ꯑꯗꯣ ꯅꯣꯏ ꯃꯌꯥꯝꯁꯦ ꯇꯧꯕꯒꯤꯅꯦ ꯑꯩ ꯌꯥꯝ ꯇꯧꯅꯤꯡꯉꯤ ꯍꯥꯏꯈ꯭ꯔꯕꯅꯦꯕ꯫ ꯁꯣꯝ ꯅꯥꯀꯟꯗ LDC ꯇꯔꯦꯠ ꯍꯧꯖꯤꯛ ꯀꯧꯔꯤꯕꯅꯤꯀꯣ꯫ ꯍꯧꯖꯤꯛ ꯍꯧꯖꯤꯛꯁꯦ꯫ ꯍꯧꯖꯤꯛ ꯍꯧꯖꯤꯛ ꯀꯧꯔꯤ꯫ LDC ꯇꯔꯦꯠ, ꯃꯣꯍꯣꯔꯤ ꯇꯔꯨꯛ, ꯗ꯭ꯔꯥꯏꯚꯔ ꯑꯍꯨꯝ, ꯆꯧꯀꯤꯗꯥꯔ꯫ ꯁꯣꯝ ꯅꯥꯀꯟꯗꯗꯤ ꯁꯤ ꯑꯣꯐꯤꯁ ꯑꯃꯗ ꯃꯁꯤꯒꯤ LDC ꯍꯥꯏꯔꯁꯤꯀꯣ, LDC ꯇꯔꯦꯠ ꯍꯥꯡꯉꯛꯑꯕꯅꯤꯀꯣ꯫ ꯁꯤꯗ ꯑꯣꯐꯤꯁ ꯑꯃꯗ ꯑꯩꯈꯣꯏꯒꯤ ꯃꯥꯏꯅꯔ ꯁ꯭ꯇꯦꯠ ꯍꯥꯏꯁꯦ, ꯃꯥꯏꯅꯔꯁꯤꯗ ꯍꯧꯖꯤꯛ ꯀꯦꯔꯥꯅꯤ 30 ꯗꯔꯀꯥꯔ ꯑꯣꯏ꯫ 30 ꯗꯔꯀꯥꯔ ꯑꯣꯏꯕꯁꯤꯗ ꯍꯧꯖꯤꯛ ꯃꯊꯪ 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 ꯔꯦꯒꯨꯂꯔꯁꯦ ꯊꯕꯛ ꯑꯅꯧꯕ ꯂꯩꯇ꯭ꯔꯕꯅꯤꯅ ꯂꯣꯏ ꯄꯦꯟꯁꯟ ꯆꯠꯂꯛꯑꯕꯅꯤꯀꯣ꯫ ꯍꯧꯖꯤꯛ ꯚꯦꯀꯦꯟꯁꯤ ꯇꯔꯦꯠ ꯂꯥꯛꯑꯦꯕ꯫ ꯇꯔꯦꯠ ꯂꯥꯛꯄꯁꯤꯒꯤꯅꯦꯕ ꯀꯧꯗꯣꯔꯤꯁꯦ꯫ ꯑꯗꯨꯒ ꯁꯣꯝ ꯅꯥꯀꯟꯗ ꯃꯁꯤꯡ ꯊꯤꯗꯕ 30 ꯗꯔꯀꯥꯔ ꯑꯣꯏꯕꯗ ꯑꯩꯈꯣꯏꯒꯤ ꯍꯧꯖꯤꯛ 92 ꯀꯦꯔꯥꯅꯤ ꯂꯩꯔꯤꯅꯤ꯫ ꯃꯇꯝꯗꯨꯗ ꯃꯁꯇꯔ ꯔꯣꯜ ꯑꯣꯏꯔꯝꯕꯗ, ꯋꯥꯔꯛ ꯆꯥꯔꯖꯇ ꯃꯁꯇꯔ ꯔꯣꯜ ꯑꯣꯏꯔꯝꯕꯗ ꯅꯣꯏ ꯀꯅꯥ ꯃꯦꯇ꯭ꯔꯤꯛ ꯄꯥꯁ ꯇꯧꯕ, ꯃꯦꯇ꯭ꯔꯤꯛ ꯄꯥꯁ ꯇꯧꯔ ꯑꯗꯨꯒꯤ ꯁꯥꯔꯇꯤꯐꯤꯀꯦꯠ ꯇꯧꯔꯗꯤ LDC ꯑꯣꯏꯔꯅꯤꯅ ꯑꯌꯥꯝꯕꯅ ꯅꯨꯄꯤ ꯉꯥꯛ꯫ ꯃꯁꯤ ꯃꯌꯥꯝꯁꯤ ꯇꯧꯔꯀꯥꯟꯗ ꯃꯁꯤ 92 LDC ꯂꯩꯔꯤꯕ꯫ ꯃꯁꯤ ꯃꯁꯤꯡ ꯀꯥꯎꯟ ꯗꯤꯄꯥꯔꯠꯃꯦꯟꯠꯀꯤ ꯗꯔꯀꯥꯔ ꯑꯣꯏꯕꯁꯤ 30ꯅꯤ꯫ 30ꯁꯤꯗ ꯇꯔꯦꯠ ꯚꯦꯀꯦꯟꯁꯤ ꯂꯩꯔꯦ꯫ ꯇꯔꯦꯠꯁꯤ ꯀꯧꯅꯕ ꯍꯣꯠꯅꯔꯦ꯫ ꯑꯗꯨꯏ ꯁꯔꯨꯛꯄꯨꯗꯤ 92ꯁꯤ ꯀꯥꯎꯟꯁꯤꯜ ꯑꯩꯈꯣꯏ ꯄꯣꯊꯥꯔꯒ ꯅꯨꯡꯉꯥꯏꯅ ꯃꯁꯤꯒꯤ ꯊꯕꯛ ꯏꯪꯈꯥꯡ ꯌꯥꯎꯗꯅ ꯂꯩꯔꯗꯣꯏꯔꯥ, ꯇꯣꯂꯣꯞ ꯐ꯭ꯔꯤꯗ ꯄꯤꯕꯤꯔꯗꯣꯏꯔꯥ, ꯑꯩꯈꯣꯏ ꯊꯕꯛ ꯁꯨꯕꯤꯗꯣꯏꯔꯥ? 30, ꯗꯤꯄꯥꯔꯠꯃꯦꯟꯒꯤ 30 ꯗꯔꯀꯥꯔ ꯑꯣꯏꯕꯗ ꯇꯔꯦꯠ ꯍꯥꯡꯕꯁꯤ ꯀꯧꯔꯤꯕ꯫ ꯁꯣꯝ ꯅꯥꯀꯟꯒꯤ 90ꯗꯨꯗꯤ ꯅꯣꯏ ꯃꯁꯤꯡ ꯊꯤꯗ꯭ꯔꯤꯕ꯫ ꯌꯥꯝ ꯁꯦꯡꯗꯕ, ꯄꯨꯛꯆꯦꯜ ꯁꯦꯡꯗꯕ, ꯁꯦꯡꯕꯗꯤ ꯃꯥꯟꯕ, ꯁꯤꯒꯨꯝꯕꯁꯦ ꯇꯧꯍꯟꯖꯅꯤꯡꯗꯦ꯫ ꯒꯚꯔꯟꯃꯦꯟꯠꯀꯤ ꯁꯦꯜ ꯂꯩꯇꯦ ꯍꯥꯏꯗꯅ ꯍꯥꯏꯔꯤꯕ ꯋꯥꯔꯛ ꯆꯥꯔꯖ ꯑꯃꯗꯤ ꯃꯁꯇꯔ ꯔꯣꯜꯗ ꯂꯩꯔꯤꯕ ꯃꯌꯥꯝꯁꯤꯕꯨꯗꯤ ꯃꯣꯏꯒꯤ ꯄꯤꯒꯗꯕ ꯐꯦꯁꯤꯂꯤꯇꯤ ꯃꯌꯥꯝꯗꯨ ꯐꯪꯍꯟꯗꯕ, ꯑꯗꯨꯒ ꯁꯣꯝꯗ ꯍꯥꯡꯗ ꯂꯩꯔꯤꯕ ꯄꯣꯁꯠꯁꯤꯗꯁꯨ ꯀꯧꯅꯅꯕ ꯍꯣꯠꯅꯔꯤꯕ꯫ ꯑꯦꯛꯁꯄꯤꯔꯤꯌꯦꯟꯁ ꯑꯁꯨꯛ ꯆꯥꯎꯅ ꯁꯥꯡꯅ ꯂꯩꯔꯛꯂꯕ ꯍꯥꯏꯔꯤꯕ ꯃꯁꯇꯔ ꯔꯣꯜꯒꯤ ꯋꯥꯔꯛ ꯆꯥꯔꯖꯀꯤ ꯃꯤꯁꯤꯡꯁꯤ ꯀꯟꯖ꯭ꯌꯨꯝ ꯇꯧꯕꯒꯤ ꯃꯍꯨꯠꯇ ꯅꯧꯅ ꯐ꯭ꯔꯦꯁ ꯔꯤꯀ꯭ꯔꯨꯠ ꯇꯧꯗꯣꯔꯤ꯫ ꯃꯗꯨ ꯆꯪꯉꯛꯄꯅ ꯍꯥꯟꯅꯗꯒꯤ ꯑꯦꯛꯁꯄꯤꯔꯤꯌꯦꯟꯁ ꯂꯩꯔꯕ ꯃꯌꯥꯝꯁꯤꯒ ꯅꯧꯅ ꯆꯪꯉꯛꯏꯗꯨꯒ ꯃꯔꯛꯇꯁꯨ ꯍꯦꯟꯅ ꯅꯨꯡꯉꯥꯏꯇꯕꯒꯤ ꯃꯆꯥꯛ ꯑꯃ ꯑꯣꯏꯍꯜꯂꯤ ꯍꯥꯏꯕꯅꯤ ꯑꯣꯖꯥꯅ ꯇꯥꯛꯄꯤꯔꯤꯁꯦ꯫ ꯑꯣꯖꯥ, ꯃꯔꯛꯇ ꯉꯁꯥꯏ ꯑꯣꯖꯥ ꯔꯥꯅꯥ ꯄ꯭ꯔꯇꯥꯞꯅ ꯑꯩꯈꯣꯏꯒꯤ ꯁꯄ꯭ꯂꯤꯃꯦꯟ ꯇꯧꯅꯤꯡꯕ ꯋꯥꯐꯝꯁꯨ ꯈꯔ ꯂꯩꯕꯤꯈꯤ ꯃꯥꯜꯂꯦ꯫ ꯑꯩ ꯏꯅꯥꯎꯅ ꯍꯥꯏꯕꯤꯕꯗꯨꯗ ꯉꯁꯥꯏ ꯃꯥꯅ CPW manual volume 3ꯒꯤꯗꯣ, ꯃꯁꯤ ꯀꯔꯤꯒꯨꯝꯕ ꯁ꯭ꯇꯦꯠ ꯒꯣꯔꯃꯦꯟꯁꯤꯅ ꯆꯍꯤ 10ꯒꯤ ꯃꯃꯥꯡꯗ ꯅꯠꯇ꯭ꯔꯒ 20ꯒꯤ ꯃꯃꯥꯡꯗ ꯍꯥꯏꯔꯤꯕ CPW manual volume 3ꯒꯤ ꯔꯨꯜ ꯑꯦꯟ ꯔꯤꯒꯨꯂꯦꯁꯟꯁꯦ ꯁ꯭ꯇꯦꯠꯇꯁꯨ ꯑꯩꯈꯣꯏ ꯑꯦꯄ꯭ꯂꯥꯏ ꯇꯧꯔꯅꯤ, ꯑꯦꯗꯣꯞ ꯇꯧꯔꯅꯤ, ꯑꯦꯖꯣꯞꯁꯟ ꯇꯧꯔꯅꯤ ꯍꯥꯏꯕꯤꯔꯝꯃꯒꯗꯤ ꯉꯁꯤ ꯋꯥꯔꯛ ꯆꯥꯔꯖ ꯃꯁꯇꯔ ꯔꯤꯒꯨꯂꯔ ꯇꯥꯕꯤꯌꯨꯅ ꯍꯥꯏꯔꯤꯁꯦ ꯀꯅꯥꯝꯇ ꯍꯥꯏꯔꯝꯃꯔꯣꯏꯕ꯫ ꯃꯔꯝꯗꯤ ꯍꯧꯖꯤꯛ ꯍꯥꯏꯖꯕꯗꯣ ꯉꯁꯥꯏꯒꯤ ꯀꯩꯅꯣ, LDC ꯔꯤꯒꯨꯂꯔꯗ ꯆꯪꯉꯛꯄꯗꯨꯅ UDC ꯀꯥꯈ꯭ꯔꯅꯤ, ꯑꯗꯨꯒ ꯉꯁꯥꯏꯒꯤ ꯋꯥꯔꯛ ꯆꯥꯔꯖꯇꯨꯗꯤ ꯃꯣꯅꯤꯇꯔꯤ ꯕꯦꯅꯤꯐꯤꯠꯇꯨꯗꯅꯦꯕ ꯃꯥ LDC ꯑꯣꯏꯅ ꯃꯥꯒꯤ ꯏꯟꯇꯥꯏꯇꯜ, ꯃꯥ when he was the superannuation, ꯃꯥꯅ ꯄꯦꯟꯁꯤꯟ ꯆꯠꯄ ꯃꯇꯝꯗ LDC ꯑꯣꯏꯅ ꯆꯠꯈꯤꯗꯣꯏꯅꯦꯕ꯫ ꯃꯥꯕꯨ ꯍꯦꯗ ꯀ꯭ꯂꯥꯔꯛꯅꯦꯅ ꯆꯠꯂꯣꯏꯕ꯫ ꯑꯗꯨꯒꯨꯝꯕꯒꯤ ꯅꯨꯡꯉꯥꯏꯇꯕꯁꯨ ꯃꯌꯥꯝ ꯂꯩꯔꯦꯕ꯫ ꯑꯗꯨꯅ CPW manual volume 3ꯁꯤ ꯑꯩꯈꯣꯏꯒꯤ ꯈꯪꯉꯕ, ꯑꯩꯅ ꯌꯥꯝꯅ ꯋꯥꯔꯧꯖꯔꯤꯁꯦ, ꯚꯥꯔꯠ ꯁꯔꯀꯥꯔꯅ ꯊꯥꯔꯛꯄ IAS officer ꯃꯌꯥꯝ ꯂꯩꯌꯦꯕ꯫ ꯑꯗ ꯃꯈꯣꯏꯅ ꯁꯤꯒꯤ ꯄ꯭ꯔꯖꯥꯁꯤꯡꯁꯤꯒꯤ ꯃꯥ ꯃꯥꯅ ꯇꯣꯉꯥꯟ ꯇꯣꯉꯥꯟꯕ ꯗꯤꯄꯥꯔꯠꯃꯦꯟ, PWD ꯄꯥꯏꯔꯤ, IFCD ꯄꯥꯏꯔꯤ, ꯀꯩꯅꯣ, ꯃꯟꯇ꯭ꯔꯤ ꯑꯗꯨꯗꯤ ꯃꯟꯇ꯭ꯔꯤ ꯇꯝꯅꯅꯕ ꯀꯣꯂꯦꯖ ꯂꯩꯇꯦ, ꯃꯟꯇ꯭ꯔꯤ ꯇꯝꯅꯅꯕ ꯁ꯭ꯀꯨꯜ ꯂꯩꯇꯦ, ꯃꯟꯇ꯭ꯔꯤꯗꯨꯗꯤ ꯃꯟꯇ꯭ꯔꯤ꯫ ꯑꯗꯨꯒꯨꯝꯕ ꯃꯟꯇ꯭ꯔꯤꯗꯨꯕꯨꯗ ꯀꯩꯅꯣ, ꯃꯥꯕꯨ ꯃꯇꯦꯡ ꯄꯥꯡꯉꯤꯕꯁꯤ ꯚꯥꯔꯠ ꯁꯔꯀꯥꯔꯒꯤ IAS officer ꯃꯌꯥꯝꯗꯨꯅꯦꯕ꯫ ꯑꯗꯨ ꯑꯣꯏꯔꯒꯗꯤ CPW manual volume 3ꯗ ꯀꯔꯤ ꯀꯔꯤ ꯍꯥꯏꯔꯤ? ꯑꯁꯤ ꯏꯟꯖꯤꯅꯤꯌꯥꯔꯤꯡ ꯗꯤꯄꯥꯔꯠꯃꯦꯟ ꯃꯉꯥꯁꯤ ꯂꯩꯕ ꯀꯔꯃꯆꯥꯔꯤꯁꯤꯡꯁꯦ ꯀꯔꯤ ꯀꯔꯤ ꯑꯩꯈꯣꯏꯅ ꯄꯤꯕꯤꯕ ꯌꯥꯏ, ꯀꯔꯤ ꯀꯔꯤ ꯇꯧꯕꯤꯕ ꯌꯥꯏ ꯍꯥꯏꯕꯁꯦ ꯃꯈꯣꯏꯅꯁꯨ ꯌꯦꯡꯁꯤꯟꯕꯤꯒꯗꯕꯅꯦꯕ꯫ ꯑꯗꯨꯅ ꯋꯥꯔꯛ ꯆꯥꯔꯖ ꯃꯁꯇꯔ ꯔꯣꯜꯁꯦ ꯑꯩꯒꯤꯕꯨꯗꯤ ꯉꯁꯤꯒꯤ ꯁꯨꯃꯥꯏꯅ ꯏꯝꯄꯦꯛ ꯇꯤꯚꯤꯒꯤ ꯃꯅꯨꯡ ꯍꯨꯠꯅꯒꯤ ꯄ꯭ꯔꯣꯒ꯭ꯔꯥꯝ ꯑꯁꯤ ꯂꯧꯖꯔꯒ ꯑꯩꯅ ꯁꯦ ꯇꯥꯕꯤꯌꯨ, ꯑꯣꯅꯔꯦꯕꯜ ꯂꯩꯕꯥꯛꯀꯤ ꯂꯩꯉꯥꯛ ꯃꯄꯨꯅ꯫ IFCDꯒꯤꯁꯨ ꯇꯥꯕꯤꯌꯨ, ꯏꯂꯦꯛꯇ꯭ꯔꯤꯁꯤꯇꯤꯒꯤꯁꯨ ꯇꯥꯕꯤꯌꯨ, PWꯒꯤꯁꯨ ꯇꯥꯕꯤꯌꯨ, ꯑꯗꯨꯒ ꯋꯥꯇꯔ ꯁꯄ꯭ꯂꯥꯏꯒꯤꯁꯨ ꯇꯥꯕꯤꯌꯨ꯫ ꯇꯥꯕꯤꯔꯒ ꯋꯥꯔꯛ ꯆꯥꯔꯖ ꯃꯥꯁꯇꯔ ꯔꯣꯜꯁꯦ ꯔꯤꯒꯨꯂꯦꯁꯟ ꯄꯨꯔꯛꯄ ꯍꯥꯏꯕꯁꯤꯅ ꯂꯩꯕꯥꯛꯀꯤꯁꯨ ꯑꯐꯕ ꯑꯣꯏꯒꯅꯤ, ꯁꯔꯀꯥꯔꯒꯤꯁꯨ ꯑꯐꯕ ꯑꯣꯏꯒꯅꯤ꯫ ꯑꯣꯀꯦ, ꯂꯩꯕꯥꯛꯀꯤꯁꯨ ꯑꯐꯕ ꯑꯣꯏꯒꯅꯤ, ꯒꯚꯔꯟꯃꯦꯟꯠꯀꯤꯁꯨ ꯑꯐꯕ ꯑꯣꯏꯒꯅꯤ, ꯑꯦꯝꯄ꯭ꯂꯣꯌꯤꯁꯤꯡꯒꯤꯗꯤ ꯁꯤꯟꯃꯤꯁꯨ ꯑꯐꯕ ꯑꯣꯏꯒꯅꯤ꯫ ꯁꯤꯟꯃꯤꯁꯤꯡꯒꯤꯁꯨ ꯑꯗꯨꯃꯛ ꯑꯐꯕ ꯑꯣꯏꯔꯒꯅꯤ ꯍꯥꯏꯕꯅꯤ꯫ ꯑꯗꯨ ꯃꯇꯥꯡ ꯁ꯭ꯋꯥꯏꯁꯤꯗ ꯂꯥꯛꯆꯅꯤꯡꯕ ꯀꯣꯏꯁꯟꯗꯤ, ꯋꯥꯔꯛ ꯆꯥꯔꯖ ꯑꯃꯗꯤ ꯃꯁꯇꯔ ꯔꯣꯜꯗ ꯂꯩꯔꯤꯕ ꯑꯦꯝꯄ꯭ꯂꯣꯌꯤꯁꯤꯡꯁꯦ ꯍꯥꯏꯕ ꯇꯥꯔꯦ, ꯃꯈꯣꯏꯁꯦ ꯔꯦꯒꯨꯂꯔ ꯇꯥꯍꯟꯕꯤꯕꯨꯗꯤ ꯍꯥꯏꯔꯤ꯫ ꯃꯗꯨ ꯅꯠꯇꯕꯤꯗ, ꯇꯥꯍꯟꯕꯤꯕꯁꯤ ꯅꯠꯇꯕꯤꯗ, ꯍꯥꯏꯗꯤ ꯃꯊꯧ ꯇꯥꯔꯛꯈꯤꯕꯁꯦ, ꯍꯥꯏꯔꯤꯕ ꯗꯤꯄꯥꯔꯠꯃꯦꯟ ꯃꯉꯥꯁꯤꯗ ꯋꯥꯔꯛ ꯆꯥꯔꯖ ꯑꯃꯗꯤ ꯃꯁꯇꯔ ꯔꯣꯜꯗ ꯃꯤ ꯑꯦꯝꯄ꯭ꯂꯣꯏꯃꯦꯟꯠ, ꯑꯩꯈꯣꯏꯒꯤ ꯑꯦꯝꯄ꯭ꯂꯣꯌꯤ ꯂꯧꯁꯤꯟꯕꯒꯤ ꯃꯊꯧ ꯇꯥꯔꯛꯏꯁꯦ ꯀꯔꯤꯒꯤꯗꯃꯛꯇꯅꯣ? ꯑꯩꯈꯣꯏꯒꯤ ꯃꯁꯇꯔ ꯔꯣꯜꯁꯤꯗꯤ ꯗꯦꯂꯤ ꯋꯦꯖ ꯑꯦꯝꯄ꯭ꯂꯣꯌꯤꯁꯨ ꯍꯥꯏꯅꯩ, ꯅꯣꯡꯃꯒꯤ ꯈꯨꯠꯁꯨꯃꯟ ꯄꯤꯕ ꯑꯗꯨꯒꯨꯝꯂꯕ ꯑꯦꯝꯄ꯭ꯂꯣꯌꯤꯅꯦꯅ꯫ ꯁꯨꯃꯥꯏꯅ ꯇꯧꯗꯅ ꯅꯣꯡꯃꯗ ꯈꯨꯠꯁꯨꯃꯟ ꯄꯤꯒꯗꯕ ꯑꯦꯝꯄ꯭ꯂꯣꯌꯤ ꯀꯔꯤꯒꯤ ꯂꯧꯕ ꯃꯊꯧ ꯇꯥꯔꯛꯏꯕꯅꯣ? ꯃꯁꯤ ꯃꯇꯝ ꯈꯔ ꯈꯛꯇꯒꯤ ꯑꯣꯏꯕ ꯇꯦꯝꯄꯔꯔꯤ ꯑꯣꯏꯅ ꯂꯧꯈꯤꯕ ꯑꯣꯏꯗꯣꯔꯤꯕ꯭ꯔꯥ? ꯃꯔꯝ ꯑꯗꯨꯅ ꯉꯁꯤ ꯃꯇꯝ ꯁꯥꯡꯅ ꯇꯧꯔ ꯐꯥꯎꯕꯗ ꯒꯚꯔꯟꯃꯦꯟꯠꯁꯤꯅ ꯍꯥꯏꯔꯤꯕ ꯑꯦꯝꯄ꯭ꯂꯣꯌꯤ 4,000ꯃꯨꯛꯁꯤ ꯀꯟꯖꯨꯝ ꯇꯧꯕ ꯉꯝꯗ꯭ꯔꯤꯁꯦ꯫ ꯀꯝꯗꯧꯕ, ꯃꯁꯤ ꯆꯨꯝꯃꯦ, ꯍꯪꯕꯤꯔꯤꯗꯨ ꯌꯥꯝꯅ ꯃꯇꯥꯡ ꯆꯥꯏ꯫ ꯑꯩ ꯈꯨꯝꯖꯒꯦ꯫ ꯑꯩꯈꯣꯏꯒꯤ ꯃꯁꯇꯔ ꯔꯣꯜ ꯑꯃꯁꯨꯡ ꯋꯥꯔꯛ ꯆꯥꯔꯖ ꯂꯧꯕꯁꯤ ꯁꯔꯀꯥꯔ, ꯏꯟꯖꯤꯅꯤꯌꯥꯔꯤꯡ ꯏꯗꯨꯀꯦꯁꯟꯗꯗꯤ ꯂꯩꯔꯣꯏ ꯃꯁꯤ ꯀꯩꯗꯧꯉꯩꯗꯁꯨ꯫ ꯑꯗꯨꯒ ꯄꯨꯂꯤꯁ ꯐꯣꯔꯁꯇ ꯂꯩꯔꯣꯏ꯫ ꯏꯟꯖꯤꯅꯤꯌꯥꯔꯤꯡ ꯗꯤꯄꯥꯔꯠꯃꯦꯟꯁꯤꯗ ꯀꯅꯥꯒꯨꯝꯕ ꯑꯦꯛꯖꯤꯀ꯭ꯌꯨꯇꯤꯚ ꯏꯟꯖꯤꯅꯤꯌꯥꯔ ꯑꯃ, ꯐꯣꯔ ꯑꯦꯛꯖꯥꯝꯄꯜ, ꯑꯩꯈꯣꯏ ꯏꯅꯥꯎ ꯕꯥꯂꯦꯁꯣꯔꯁꯤ ꯑꯦꯛꯖꯤꯀ꯭ꯌꯨꯇꯤꯚ ꯏꯟꯖꯤꯅꯤꯌꯥꯔꯅꯤ ꯍꯥꯏꯔꯁꯤ꯫ ꯃꯥꯅ ꯇꯃꯦꯡꯂꯣꯡꯗ ꯆꯠꯄ ꯃꯇꯝꯗ ꯇꯃꯦꯡꯂꯣꯡꯗ ꯄ꯭ꯔꯣꯖꯦꯛ ꯑꯃ ꯄꯥꯏꯈꯠꯀꯗꯣꯔꯦ, ꯕꯤꯜꯗꯤꯡ ꯑꯃ ꯁꯥꯒꯗꯣꯔꯦ, ꯊꯣꯡ ꯑꯃ ꯁꯥꯒꯗꯣꯔꯦ꯫ ꯃꯇꯝꯗꯨꯗ ꯁꯣꯝꯗ ꯔꯤꯒꯨꯂꯔ ꯑꯦꯄꯣꯏꯟꯃꯦꯟ ꯇꯧꯔꯗꯤ ꯑꯦꯛꯁꯆꯦꯟꯖꯀꯤ ꯊ꯭ꯔꯨꯗ ꯂꯥꯛꯀꯅꯤ, ꯑꯃ ꯂꯥꯛꯀꯅꯤ, ꯑꯃ ꯂꯥꯛꯀꯅꯤ, this and that, DPC ꯇꯧꯒꯅꯤ ꯈꯣꯠꯀꯅꯤ꯫ ꯑꯗꯨ ꯃꯇꯝꯗꯨꯒꯤ ꯊꯕꯛꯇꯨ ꯃꯤꯠ ꯇꯧꯕ ꯉꯝꯅꯅꯕ ꯃꯣꯏꯅ ꯋꯥꯔꯛ ꯆꯥꯔꯖ, ꯌꯥꯝꯅ ꯉꯜꯂꯤꯉꯩ ꯄꯦꯔꯠ, ꯑꯩꯈꯣꯏꯒꯤ ꯂꯩꯈꯤꯗ꯭ꯔꯕ ꯑꯍꯜ ꯏꯕꯨꯡꯉꯣ W ꯕꯥꯎꯗꯣꯂꯣꯏꯒ ꯂꯩ ꯄꯦꯔꯠ, ꯃꯇꯝ ꯑꯗꯨꯋꯥꯏꯗꯗꯤ ꯋꯥꯔꯛ ꯆꯥꯔꯖꯁꯦ ꯗꯥꯏꯔꯦꯛ ꯃꯣꯏ ꯍꯥꯞꯄꯝꯃꯦꯕ꯫ ꯑꯣꯀꯦ, ꯑꯗꯣ ꯋꯥꯔꯛ ꯆꯥꯔꯖ ꯃꯁꯇꯔ ꯔꯣꯜꯁꯦ ꯇꯦꯝꯄꯔꯔꯤꯂꯤ ꯂꯧꯕ ꯑꯣꯏꯗꯣꯔꯤꯕ꯭ꯔꯥ? ꯇꯦꯝꯄꯔꯔꯤꯗꯤ ꯑꯣꯏꯈꯤꯕꯅꯤ, ꯑꯗꯨꯕꯨ ꯃꯇꯝꯗꯨꯗ ꯐ꯭ꯔꯣꯝ ꯇꯥꯏꯝ ꯇꯥꯏꯝ ꯃꯤꯑꯣꯏꯕꯒꯤ, ꯀꯅꯥꯒꯨꯝꯕ ꯃꯤꯑꯣꯏꯕꯅ ꯃꯤꯁꯦ ꯚꯤꯛꯇꯤꯝ ꯑꯣꯏꯕ ꯍꯥꯏꯕꯗꯤ ꯂꯩꯇꯦ꯫ ꯑꯣꯀꯦ꯫ ꯃꯤꯄꯨꯝ ꯈꯨꯗꯤꯡꯃꯛꯁꯦ ꯉꯥꯛꯄꯤꯒꯗꯧꯅꯤ, ꯁꯦꯟꯕꯤꯒꯗꯧꯕꯅꯤ꯫ ꯃꯔꯥꯜ ꯂꯩꯔꯕ ꯃꯔꯥꯜꯒꯤ ꯃꯇꯨꯡ ꯏꯟꯅ ꯗꯟꯗꯤ ꯐꯪꯖꯈꯤꯕꯗꯤ ꯑꯅꯗꯔ ꯀꯣꯏꯁꯟ꯫ ꯑꯗꯨꯅ ꯃꯔꯝ ꯑꯣꯏꯗꯨꯅ ꯊꯕꯛꯇꯨ ꯃꯤꯠ ꯇꯧꯕ ꯉꯝꯅꯕ ꯍꯣꯠꯅꯕ ꯃꯇꯝꯗ ꯃꯁꯇꯔ ꯔꯣꯜ ꯂꯧꯁꯤꯟꯈꯤ, ꯋꯥꯔꯛ ꯆꯥꯔꯖ ꯂꯧꯁꯤꯟꯈꯤꯑꯕ꯫ ꯑꯗꯨ ꯂꯧꯁꯤꯜꯂꯒꯗꯤ ꯃꯈꯣꯏꯁꯤꯡꯁꯦ ꯃꯇꯝ ꯁꯥꯡꯅ ꯆꯍꯤ, ꯐꯣꯔ ꯑꯦꯛꯖꯥꯝꯄꯜ, ꯍꯧꯖꯤꯛ ꯍꯧꯖꯤꯛ ꯅꯧꯅ ꯗꯤꯄꯥꯔꯠꯃꯦꯟ ꯈꯔꯗ ꯔꯤꯀ꯭ꯔꯨꯠ ꯇꯧꯕ, ꯑꯩꯈꯣꯏ ꯏꯂꯦꯛꯇ꯭ꯔꯤꯁꯤꯇꯤꯃꯛꯇꯁꯨ ꯂꯧꯕꯅ ꯀꯟꯇ꯭ꯔꯦꯛ ꯕꯦꯁꯤꯁꯇ ꯃꯤ 83 ꯂꯧꯔꯦ꯫ ꯑꯥꯐꯇꯔ ꯗ ꯀꯣꯑꯣꯄꯔꯦꯁꯟ, ꯀꯣꯑꯣꯄꯔꯦꯁꯟ ꯑꯣꯜꯂ ꯃꯇꯨꯡꯗ, ꯑꯗꯨ ꯉꯔꯥꯡ ꯅꯍꯥꯟ ꯇꯥꯡ 21 ꯔꯤꯒꯨꯂꯔ ꯇꯥꯊꯣꯛꯈ꯭ꯔꯦ꯫ ꯑꯗꯨꯒ ꯍꯧꯖꯤꯛꯁꯨ ꯑꯅꯧꯕ ꯅꯍꯥꯟ CRAꯅ ꯀꯟꯇ꯭ꯔꯣꯜ ꯔꯨꯝ ꯑꯦꯁꯤꯁꯇꯦꯟ ꯍꯥꯏꯅ ꯃꯤ 240 ꯂꯧꯈ꯭ꯔꯦ꯫ ꯑꯗꯨ ꯑꯗꯨꯝ ꯍꯥꯏꯗꯣꯛꯇꯨꯅ ꯍꯧꯖꯤꯛ ꯊꯕꯛ ꯇꯧꯕ ꯍꯧꯔꯦ꯫ ꯑꯗꯨꯕꯨ ꯍꯥꯏꯔꯤꯕ ꯏꯆꯤꯜ ꯏꯅꯥꯎꯁꯤꯡ ꯅꯧꯅ ꯆꯪꯉꯛꯏꯕꯁꯤꯡꯗꯣ, ꯃꯣꯏꯁꯤꯡꯗꯨꯗꯒꯤꯗꯤ ꯑꯩꯒꯤ ꯆꯍꯤ 30 ꯆꯨꯞꯅ ꯂꯩꯔꯕ ꯆꯍꯤ, ꯃꯥꯁꯇꯔ ꯔꯣꯜꯗ ꯆꯍꯤ 10 ꯑꯃ ꯍꯧꯈ꯭ꯔꯦ, ꯑꯗꯩ ꯀꯩꯅꯣꯗ ꯋꯥꯛ ꯆꯥꯔꯖꯗ ꯆꯍꯤ 26 ꯑꯃ ꯍꯧꯔꯦ꯫ ꯆꯍꯤ 36 ꯆꯨꯞꯅ ꯂꯥꯛꯑꯕ ꯑꯗꯨꯗꯒꯤ ꯃꯥꯅ ꯀꯔꯤ ꯍꯦꯟꯅ ꯍꯩꯗꯣꯏꯅꯣ, ꯀꯔꯤ ꯍꯦꯟꯅ ꯈꯪꯗꯣꯏꯅꯣ? ꯑꯣꯀꯦ, ꯑꯦꯛꯁꯄꯤꯔꯤꯌꯦꯟꯁꯀꯤ ꯌꯦꯡꯉꯨꯔꯒꯗꯤ ꯍꯥꯏꯔꯤꯕ ꯋꯥꯛ ꯆꯥꯔꯖ ꯃꯥꯁꯇꯔ ꯔꯣꯜꯗ ꯂꯩꯕ ꯃꯤꯁꯤꯡ ꯌꯥꯝ ꯍꯦꯟꯒꯅꯤ꯫ ꯑꯗꯨꯕꯨ ꯄ꯭ꯔꯣꯕꯦꯕ꯭ꯂꯤ ꯑꯩꯈꯣꯏꯒꯤ ꯀ꯭ꯋꯥꯂꯤꯐꯤꯀꯦꯁꯟ ꯑꯃꯗꯤ ꯌꯪ ꯑꯦꯖꯇꯨ ꯌꯦꯡꯉꯛꯄꯁꯨ ꯑꯣꯏꯔꯝꯕ ꯌꯥꯏ, ꯀ꯭ꯔꯥꯏꯇꯦꯔꯤꯌꯥꯁꯤꯒ ꯃꯦꯟꯒꯤ ꯑꯅꯧꯕ ꯅꯍꯥ ꯑꯗꯨ ꯍꯥꯏꯕ ꯇꯥꯔꯦ꯫ ꯑꯣꯏꯔꯒꯗꯤ ꯑꯍꯟꯁꯤꯡꯁꯤꯗꯤ ꯀꯥꯎꯊꯣꯛꯄꯤꯒꯗ꯭ꯔꯥ? ꯑꯗꯨꯕꯨ ꯑꯍꯟꯁꯤꯡ ꯃꯇꯝ ꯀꯨꯏꯅ ꯊꯕꯛ ꯁꯥꯡꯅ ꯇꯧꯔꯛꯂꯕ ꯗꯤꯄꯥꯔꯠꯃꯦꯟꯁꯤꯡꯁꯤꯒ ꯊꯕꯛ ꯇꯧꯅꯔꯤꯕ ꯃꯌꯥꯝꯁꯤꯒꯤꯗꯃꯛꯇꯗꯤ ꯃꯈꯣꯏꯒꯤ ꯋꯦꯜꯐꯤꯌꯔꯒꯤꯗꯃꯛꯇ ꯈꯟꯕꯗꯤ ꯃꯊꯧ ꯇꯥꯏ꯫ ꯉꯥꯏꯍꯥꯛꯀꯤ ꯇꯦꯝꯄꯔꯔꯤ ꯂꯧꯈꯤꯕ ꯇꯥꯔꯒꯁꯨ ꯃꯇꯝ ꯁꯥꯡꯅ ꯆꯍꯤ 30 ꯑꯃ꯫ ꯑꯗꯨ ꯀꯩꯅꯣꯝꯇꯪ ꯍꯥꯏꯖꯧꯒꯦ꯫ ꯚꯥꯔꯠ ꯁꯔꯀꯥꯔꯅ ꯁꯣꯁꯤꯌꯦꯜ ꯑꯦꯟ ꯅꯦꯆꯔꯦꯜ ꯖꯁꯇꯤꯁꯅ ꯑꯍꯜ ꯑꯣꯏꯔꯕꯁꯤꯡꯒꯤꯗ ꯃꯆꯥꯅ ꯃꯁꯨꯅ ꯃꯤꯔꯥꯏꯕꯤꯔꯕꯗ ꯑꯣꯜ ꯑꯦꯖ ꯄꯦꯟꯁꯟ ꯑꯣꯜ ꯑꯦꯖ ꯄꯦꯟꯁꯟ ꯄꯤꯔꯤ꯫ ꯑꯗꯨꯒ ꯑꯩꯈꯣꯏꯒꯤ ꯑꯦꯝꯄ꯭ꯂꯣꯌꯤꯁꯤꯡꯁꯤꯗꯤ ꯃꯁꯇꯔ ꯔꯣꯜꯅ ꯍꯟꯈꯤꯕ ꯃꯇꯝꯗ ꯅꯣꯡꯉꯥꯜꯂꯒ ꯂꯨꯄꯥ ꯑꯃ ꯄꯨꯅꯤꯡꯉꯥꯏ ꯂꯩꯇꯅ ꯅꯣꯡꯉꯥꯜꯂꯒ ꯁꯤꯀꯤ ꯐꯪꯉꯔꯣꯏꯕ꯫ ꯑꯣꯀꯦ꯫ ꯑꯗꯨꯕꯨ ꯀꯔꯤ ꯖꯁꯇꯤꯁꯅꯣ? ꯑꯣꯀꯦ, ꯀꯔꯝꯕ ꯃꯈꯜꯒꯤ ꯖꯁꯇꯤꯁꯅꯣ ꯃꯅꯤꯄꯨꯔ ꯒꯚꯔꯟꯃꯦꯟꯠꯅ ꯇꯧꯕꯤꯔꯤꯕꯁꯦ? ꯀꯔꯤ ꯍꯥꯏꯕꯤꯅꯤꯡꯉꯤ ꯑꯣꯖꯥ? ꯑꯣꯖꯥ ꯁꯥꯟꯇꯣꯝ ꯂꯥꯛꯆꯒꯦ꯫ ꯋꯥꯔꯤꯁꯤꯀꯣ, ꯁꯨꯝ ꯇꯥꯔꯒ ꯑꯩꯈꯣꯏꯒꯤ ꯄꯨꯛꯁꯦ ꯃꯊꯪ ꯍꯧꯒꯠꯂꯦ ꯍꯥꯏꯕ ꯇꯥꯔꯦ꯫ ꯁꯨꯝ ꯁꯦꯔꯥꯟ ꯇꯨꯔꯥꯟ ꯇꯧꯁꯟꯕꯒꯤ ꯃꯃꯤ ꯑꯗꯨꯝꯗꯤ ꯁꯨꯝ ꯉꯥꯡꯕꯁꯤ ꯇꯥꯔꯒ ꯈꯪꯉꯦ ꯍꯥꯏꯕ ꯇꯥꯔꯦ꯫ ꯉꯔꯥꯡ ꯅꯍꯥꯟ ꯆꯪꯉꯛꯄ ꯃꯤꯗꯨꯅ ꯔꯦꯒꯨꯂꯔ ꯇꯥꯕ, ꯆꯍꯤ 20, 30 ꯁꯨꯔꯛꯄꯗꯨꯅ ꯀꯩꯝꯇ ꯀꯥꯟꯅꯕ ꯐꯪꯗꯦ ꯀꯥꯏ ꯁꯨꯝꯕꯁꯤ ꯇꯥꯕꯗ ꯍꯪꯒꯣꯏꯕ ꯑꯃ ꯐꯥꯎꯏ ꯍꯥꯏꯕ ꯇꯥꯔꯦ꯫ ꯍꯣꯜ ꯁꯤꯁꯇꯦꯝ, ꯗꯤꯄꯥꯔꯠꯃꯦꯟꯁꯤꯡꯗ ꯀꯔꯤ ꯆꯠꯂꯤꯒꯦ ꯍꯥꯏꯕꯁꯦ, ꯑꯁꯤ ꯍꯥꯏꯌꯦꯁ ꯂꯦꯚꯦꯜꯒꯤ ꯕꯣꯗꯤ ꯑꯃꯅ ꯌꯦꯡꯁꯤꯟꯕ ꯗꯔꯀꯥꯔ ꯇꯥꯏ꯫ ꯃꯔꯝꯗꯤ ꯏꯂꯦꯛꯁꯟꯁꯨ ꯍꯌꯦꯡ ꯍꯪꯆꯤꯠꯇ ꯉꯥꯏꯔꯦ꯫ ꯁꯨꯝꯕ ꯃꯌꯥꯝꯁꯤꯅ ꯂꯥꯟꯅ ꯁꯨꯝ ꯁꯟꯗꯣꯛꯈ꯭ꯔꯒꯗꯤ ꯂꯩꯕꯥꯛꯁꯤꯗ ꯏꯔꯥꯡꯁꯨ ꯂꯩꯒꯅꯤ꯫ ꯉꯥꯏꯍꯥꯛꯀꯤ ꯍꯧꯖꯤꯛꯀꯤ ꯊꯕꯛ ꯀꯧꯏ ꯍꯥꯏꯕꯗꯨ ꯂꯦꯞꯄꯗ ꯃꯗꯨꯗꯤ ꯏꯔꯥꯡꯗꯤ ꯂꯩꯔꯣꯏ꯫ ꯑꯗꯣ ꯍꯧꯖꯤꯛꯀꯤ ꯃꯤꯒꯤ ꯋꯥꯛ ꯆꯥꯔꯖ ꯃꯌꯥꯝꯗꯨꯅ ꯇꯥꯕꯗ ꯅꯨꯡꯁꯨ ꯅꯨꯡꯉꯥꯏꯇꯦ꯫ ꯑꯩꯈꯣꯏ ꯍꯥꯏꯗꯤ ꯄꯨꯛ ꯃꯊꯪ ꯑꯣꯜꯂꯦ ꯍꯥꯏꯕ ꯇꯥꯏ꯫ ꯑꯩꯅꯁꯨ ꯀꯩꯁꯨ ꯍꯦꯜꯞ ꯇꯧꯕꯁꯨ ꯉꯝꯄꯣꯟꯇꯦ꯫ ꯑꯗꯨꯅ ꯑꯩꯈꯣꯏ ꯃꯁꯤ ꯇꯁꯦꯡꯅ ꯌꯦꯡꯁꯤꯟꯕ ꯑꯃ ꯗꯔꯀꯥꯔ ꯂꯩ꯫ ꯁꯤꯁꯇꯦꯝꯁꯤ ꯁ꯭ꯄꯣꯏꯜ ꯀꯩꯅꯣꯝꯗꯤ ꯑꯃ ꯃꯥꯡꯕ ꯑꯃꯗꯤ ꯂꯩꯔꯦ ꯍꯥꯏꯕ ꯇꯥꯔꯦ꯫ ꯃꯁꯤ ꯔꯤꯚ꯭ꯌꯨ ꯇꯧꯕ ꯗꯔꯀꯥꯔ ꯂꯩ꯫ ꯀꯔꯝꯍꯥꯏꯅ ꯇꯧꯔꯒ ꯔꯦꯛꯇꯤꯐꯥꯏ ꯇꯧ ꯌꯥꯏ, ꯁꯦꯝꯗꯣꯛꯄ ꯌꯥꯒꯗꯒꯦ ꯍꯥꯏꯕꯔꯣꯝꯗ ꯋꯥꯈꯜꯗꯨ ꯊꯥꯗꯔꯒ ꯍꯧꯖꯤꯛ ꯋꯨꯟꯗꯦꯗ ꯍꯥꯔꯠ ꯃꯌꯥꯝꯁꯤ ꯍꯤꯜ ꯇꯧꯅ ꯍꯣꯠꯅꯧ꯫ ꯃꯗꯨꯅ ꯂꯩꯕꯥꯛꯁꯤ ꯁꯥꯟꯇꯤ ꯑꯣꯏꯒꯅꯤ, ꯑꯗꯒꯤ ꯏꯪꯅ ꯁꯥꯟꯇꯤ ꯂꯩꯕ ꯂꯩꯕꯥꯛ ꯑꯃ ꯍꯥꯏꯕꯗꯨꯁꯨ ꯑꯣꯏꯕ ꯐꯪꯒꯅꯤ꯫ ꯑꯗꯨꯅ ꯑꯩꯈꯣꯏꯗꯤ ꯑꯗꯨꯝ ꯍꯥꯏꯖꯔꯤ, ꯃꯃꯥꯡꯗ ꯌꯨꯅꯤꯌꯟ ꯃꯟꯇ꯭ꯔꯤꯒ ꯂꯥꯛꯀꯥꯟꯗ ꯑꯩꯈꯣꯏꯅ ꯋꯥ ꯑꯃ ꯍꯪꯉꯨꯀꯥꯟꯗ ꯃꯥꯒꯤꯗꯤ, ꯃꯣꯏꯗꯤ ꯌꯥꯝ ꯐꯖꯅ ꯍꯦꯛꯇ ꯈꯨꯝꯃꯛꯏꯅ, "I have to protect the skin of my employees" ꯀꯥꯏꯅ ꯈꯨꯝꯃꯛꯑꯦꯕ꯫ ꯑꯩꯈꯣꯏꯒꯤꯁꯨ, ꯑꯩꯈꯣꯏ ꯃꯟꯇ꯭ꯔꯤꯁꯤꯡꯗꯨꯅ ꯃꯥꯒꯤ ꯃꯈꯥꯗ ꯊꯕꯛ ꯁꯨꯖꯔꯤ ꯃꯌꯥꯝꯗꯣ, ꯑꯗꯨꯒꯤ ꯑꯦꯝꯄ꯭ꯂꯣꯌꯤꯗꯣ ꯃꯥꯅ ꯀꯟꯕꯤꯕ ꯉꯝꯗ꯭ꯔꯒꯗꯤ, ꯃꯥ ꯃꯟꯇ꯭ꯔꯤ ꯑꯣꯏꯔꯕꯩ ꯀꯩꯁꯨ ꯀꯥꯟꯅꯗꯦ꯫ Then ꯗꯥꯏꯔꯦꯛꯇꯔꯁꯨ ꯗꯥꯏꯔꯦꯛꯇꯔ ꯑꯣꯏꯕ ꯂꯦꯝꯗꯦ, ꯃꯥꯒꯤ ꯆꯧꯀꯤꯗꯣ ꯃꯤ ꯆꯤꯡꯊꯔꯛꯀꯅꯤ꯫ ꯀꯃꯤꯁꯅꯔꯁꯨ ꯀꯥꯟꯗꯦ, ꯁꯦꯀ꯭ꯔꯦꯇꯔꯤꯁꯨ ꯀꯥꯟꯗꯦ꯫ ꯃꯣꯏꯒꯤ ꯐꯥꯔꯁ ꯄ꯭ꯔꯥꯏꯌꯣꯔꯤꯇꯤ ꯍꯥꯏꯁꯤꯅꯤ, ꯑꯩꯒꯤ ꯃꯈꯥꯗ ꯁꯨꯖꯔꯤ ꯃꯌꯥꯝꯁꯦ ꯃꯣꯏꯅ ꯅꯨꯡꯉꯥꯏꯅ ꯂꯩꯅꯕ ꯀꯔꯤ ꯇꯧꯒꯗꯕꯒꯦ ꯍꯥꯏꯕꯗꯨ ꯑꯗꯨꯗ ꯋꯥꯈꯜ ꯊꯥꯗꯧ꯫ ꯃꯗꯨꯅ ꯂꯩꯕꯥꯛ ꯁꯥꯟꯇꯤ ꯑꯣꯏꯒꯅꯤ ꯍꯥꯏꯕ ꯇꯥꯏ꯫ ꯏꯟꯀ꯭ꯂꯨꯁꯤꯚ ꯑꯣꯏꯕ ꯋꯥꯈꯜ ꯊꯥꯗꯕꯤꯌꯨ ꯍꯥꯏꯕꯅꯤ ꯗꯤꯄꯥꯔꯠꯃꯦꯟꯒꯤ ꯍꯦꯗꯁꯤꯡꯁꯤꯅ꯫ ꯑꯣꯖꯥ ꯕꯥꯂꯦꯁꯣꯔꯗ ꯀ꯭ꯋꯤꯛꯂꯤ ꯑꯔꯣꯏꯕ ꯑꯣꯏꯅ ꯋꯥꯟ ꯂꯥꯏꯅꯔ ꯍꯥꯏꯕ ꯇꯥꯔꯦ꯫ ꯑꯩꯈꯣꯏꯒꯤ ꯋꯥꯔꯛ ꯆꯥꯔꯖ ꯑꯃꯁꯨꯡ ꯃꯁꯇꯔ ꯔꯣꯜꯗ ꯆꯪꯉꯛꯈꯤꯕ ꯃꯌꯥꯝꯁꯤ ꯇꯦꯝꯄꯔꯔꯤ ꯕꯦꯁꯤꯁꯀꯤ ꯊꯕꯛꯁꯤꯡꯗꯨ ꯇꯧꯅꯕꯒꯤꯗꯃꯛꯇ ꯆꯪꯈꯤꯕ ꯉꯥꯛꯇꯅꯤ꯫ ꯑꯗꯨꯕꯨ ꯍꯥꯏꯔꯤꯕ ꯊꯕꯛꯁꯤꯡꯁꯤ ꯃꯊꯪ ꯃꯊꯪ ꯃꯅꯝ ꯃꯅꯝ, ꯍꯥꯏꯗꯤ ꯂꯣꯏꯕ ꯅꯥꯏꯕ ꯂꯩꯇꯅ ꯁꯨꯝ ꯂꯩꯔꯛꯄꯗꯒꯤ ꯍꯥꯏꯔꯤꯕ ꯇꯦꯝꯄꯔꯔꯤꯗ ꯆꯪꯈꯤꯕ ꯑꯩꯈꯣꯏꯒꯤ ꯑꯦꯝꯄ꯭ꯂꯣꯌꯤ ꯃꯌꯥꯝꯁꯤꯡ ꯑꯁꯤꯗꯤ ꯇꯦꯝꯄꯔꯔꯤꯂꯤ ꯄꯔꯃꯅꯦꯟ ꯑꯦꯝꯄ꯭ꯂꯣꯌꯤ ꯍꯥꯏꯕ ꯇꯥꯔꯦ꯫ ꯑꯩꯈꯣꯏꯒꯤ ꯃꯣꯏꯒꯤ ꯒꯚꯔꯟꯃꯦꯟꯠꯀꯤ ꯁꯥꯏꯠꯇꯒꯤ ꯅꯠꯇ꯭ꯔꯒꯁꯨ, ꯗꯤꯄꯥꯔꯠꯃꯦꯟꯠꯀꯤ ꯁꯥꯏꯠꯇꯒꯤ ꯅꯠꯇ꯭ꯔꯒꯁꯨ ꯊꯕꯛ ꯇꯧꯔꯤ ꯃꯑꯣꯡꯗꯨꯅꯗꯤ ꯄꯔꯃꯅꯦꯟꯒꯤ ꯃꯑꯣꯡꯗ ꯑꯗꯨꯝ ꯊꯕꯛ ꯇꯧꯔꯕꯅꯦ꯫ ꯐꯦꯁꯤꯂꯤꯇꯤꯗꯨ ꯄꯔꯃꯅꯦꯟ ꯑꯣꯏꯗꯕꯩ ꯋꯥ ꯈꯛꯇꯅꯤ꯫ ꯑꯗꯨꯕꯨ ꯏꯁꯥꯅ ꯈꯪꯅ ꯑꯩ ꯇꯦꯝꯄꯔꯔꯤ ꯑꯦꯝꯄ꯭ꯂꯣꯌꯤ ꯑꯃꯅꯤ ꯍꯥꯏꯅ ꯆꯪꯈꯤꯕꯅꯤꯅ, ꯃꯗꯨ ꯈꯪꯅ ꯆꯪꯖꯈꯤꯕꯅꯤ꯫ ꯆꯪꯖꯈꯤꯕꯗꯨ ꯑꯗꯨ ꯍꯧꯖꯤꯛꯇꯤ ꯃꯇꯝ ꯁꯥꯡꯅ ꯇꯧꯔꯕꯅꯤꯅ ꯑꯩꯈꯣꯏꯗ ꯑꯇꯣꯞꯄ ꯐꯦꯁꯤꯂꯤꯇꯤ ꯃꯌꯥꯝꯁꯨ ꯂꯣꯏ ꯐꯪꯍꯟꯕꯤꯌꯨ, ꯔꯦꯒꯨꯂꯔ ꯇꯥꯍꯟꯕꯤꯌꯨ ꯍꯥꯏꯔꯤꯁꯤ ꯈꯤꯇꯪ ꯑꯣꯚꯔ ꯑꯦꯝꯕꯤꯁꯤꯌꯁ ꯑꯣꯏꯌꯦꯅ ꯍꯥꯏꯗꯣꯔꯤꯕ꯭ꯔꯥ, ꯀꯔꯤ ꯍꯥꯏꯕꯤꯅꯤ ꯑꯣꯖꯥ? ꯃꯁꯤ ꯑꯇꯩ ꯊꯣꯏꯗꯣꯛꯅ ꯀꯩꯅꯣ ꯍꯦꯟꯅ ꯄꯥꯝꯃꯨꯕ꯫ ꯍꯦꯟꯅ ꯄꯥꯝꯕ ꯉꯥꯛꯇ ꯅꯠꯇꯦ꯫ ꯃꯥꯅ ꯆꯪꯖꯔꯨꯔꯤꯕ ꯄꯣꯠꯇꯨꯅ ꯃꯇꯝ ꯁꯥꯡꯉꯛꯑꯕꯅꯤꯅ ꯁꯥꯔꯚꯤꯁꯀꯤ ꯑꯣꯏꯕ ꯑꯩꯈꯣꯏ ꯇꯁꯦꯡꯅ ꯃꯁꯤꯗꯩꯗ ꯁꯦꯡꯅ ꯁꯦꯀ꯭ꯔꯤꯐꯥꯏꯁ ꯇꯧꯔꯛꯄ, ꯃꯥꯅ ꯍꯦꯟꯅ ꯋꯥꯔꯕꯅꯤꯅ ꯃꯗꯨꯒꯤ ꯆꯠꯅ ꯀꯥꯡꯂꯣꯟ ꯍꯥꯏꯇꯥꯔꯦ꯫ ꯆꯍꯤ ꯑꯁꯨꯛ ꯁꯨꯔꯗꯤ ꯑꯗꯨꯗꯤ ꯂꯧꯕ ꯌꯥꯗꯦ ꯈꯣꯠꯇꯦ, 10 ꯁꯨꯗ꯭ꯔꯒꯗꯤ ꯅꯠꯇ꯭ꯔꯒ ꯃꯔꯛꯇ ꯕ꯭ꯔꯦꯛ ꯄꯤꯍꯧꯗꯕ ꯊꯕꯛꯇꯨꯅ ꯗꯔꯀꯥꯔ ꯑꯣꯏꯕꯅꯤꯅ ꯑꯗꯨꯃꯥꯏꯅ ꯇꯧꯕꯗꯒꯤ ꯁꯣꯏꯕꯅꯤ꯫ ꯇꯁꯦꯡꯅ ꯍꯥꯏꯔꯕꯗ ꯑꯩꯈꯣꯏꯅ ꯍꯥꯏꯖꯅꯤꯡꯕꯗꯤ ꯑꯔꯣꯏꯕꯗ ꯅꯦꯆꯔꯅ ꯄꯤꯔꯛꯄ ꯍꯥꯏꯇꯥꯔꯦ꯫ ꯑꯩꯈꯣꯏ ꯑꯉꯥꯡ ꯑꯣꯏꯔꯝꯃꯤ, ꯃꯔꯛ ꯆꯥꯎꯈꯠꯂꯛꯏ, ꯃꯄꯨꯡ ꯐꯥꯔꯛꯏ, ꯑꯍꯜ ꯑꯣꯏꯁꯜꯂꯛꯏ, ꯂꯣꯏꯔꯒ ꯑꯀꯣꯟꯕꯗ ꯂꯩ꯫ ꯃꯁꯤꯒꯤ ꯅꯦꯆꯔꯒꯤ ꯑꯣꯏꯕ ꯄꯤꯔꯤꯕ ꯑꯑꯣꯟꯕ ꯊꯨꯒꯥꯏꯕꯤꯅꯨ꯫ ꯗꯤꯄꯥꯔꯠꯃꯦꯟ ꯑꯃꯗ ꯆꯪꯉꯛꯏꯕ ꯂꯩꯔꯤꯕ ꯁ꯭ꯇꯥꯐꯁꯤ ꯃꯥꯅ ꯁꯥꯔꯚꯤꯁ ꯆꯪꯉꯛꯄ, ꯃꯥꯒꯤ ꯈꯤꯇꯪ ꯍꯦꯟꯅ ꯐꯤꯕꯝ ꯐꯒꯠꯂꯛꯄ, ꯑꯗꯩ ꯀꯨꯏꯁꯜꯂꯛꯑꯒ ꯄ꯭ꯔꯃꯣꯁꯟ ꯀꯥꯜꯂꯛꯄ, ꯂꯣꯏꯁꯤꯜꯂꯛꯄꯗ ꯃꯁꯤꯒꯤ ꯑꯣꯏꯕ ꯆꯠꯅ ꯀꯥꯡꯂꯣꯟꯁꯦ ꯍꯧꯖꯤꯛ ꯄꯥꯟꯕꯤꯔꯤꯕ ꯁꯔꯀꯥꯔꯁꯤꯅ ꯀꯥꯏꯍꯟꯕꯤꯒꯅꯨ꯫ ꯑꯗꯨꯒ ꯌꯥꯝ ꯁꯦꯡꯕ, ꯊꯃꯣꯏ ꯁꯦꯡꯅ ꯃꯁꯤꯒꯤ ꯄꯣꯠꯇ ꯑꯦꯖ ꯑꯦ ꯃꯁꯤꯒꯤ ꯍꯧꯒꯠꯂꯛꯏꯕ ꯀꯩꯅꯣꯁꯦ, ꯃꯁꯤ ꯃꯈꯣꯏꯒꯤ ꯑꯣꯏꯕ ꯃꯁꯤꯒꯤ ꯀꯩꯅꯣꯁꯤꯗꯩꯗ ꯂꯤꯛꯂꯝ ꯍꯥꯏꯇꯥꯔꯦꯅꯦ꯫ ꯁꯥꯔꯚꯤꯁ ꯑꯃ ꯆꯪꯉꯗꯤ ꯃꯥꯒꯤ ꯁꯤ ꯇꯧꯔ ꯁꯤ ꯇꯧꯐꯝ ꯊꯣꯛꯏ ꯍꯥꯏꯕ ꯁꯥꯔꯚꯤꯁꯀꯤ ꯅꯤꯌꯣꯝꯁꯦ ꯃꯁꯇꯔ ꯔꯣꯜꯒꯤꯗꯃꯛꯇ ꯍꯧꯖꯤꯛ ꯐꯥꯎꯕꯗ ꯍꯥꯟꯅ ꯃꯇꯝ ꯑꯃꯗ ꯁꯨꯡꯂꯩ ꯂꯩꯔꯝꯗꯕꯗꯒꯤ ꯂꯩꯕꯤꯌꯨ ꯍꯥꯏꯔꯦ, ꯍꯧꯖꯤꯛ ꯂꯩꯍꯟꯕꯤꯔꯝꯃꯦ꯫ ꯑꯗꯨ ꯃꯨꯊꯠꯄꯤꯔꯒ ꯑꯗꯨꯅ ꯋꯥꯔꯛ ꯆꯥꯔꯖ ꯀꯩꯅꯣꯁꯤꯡꯗ ꯃꯣꯏꯒꯤ ꯑꯣꯏꯕ ꯆꯞ ꯆꯥꯕ ꯃꯈꯣꯏꯒꯤ ꯑꯣꯏꯕ ꯇꯨꯡꯒꯤ ꯑꯣꯏꯕ ꯌꯦꯡꯕꯤꯔꯒ ꯆꯞ ꯆꯥꯕ ꯁꯔꯚꯤꯁꯀꯤ ꯀꯩꯅꯣ ꯑꯃ ꯇꯧꯔꯒ ꯀꯣꯗ ꯑꯣꯐ ꯀꯟꯗꯛ ꯃꯃꯥꯡꯗ ꯌꯥꯔꯒꯗꯤ ꯃꯁꯤ ꯑꯣꯀꯦ, ꯁꯔꯚꯤꯁꯀꯤ ꯅꯣꯔꯝꯁꯦ ꯀꯥꯏꯍꯟꯕꯤꯒꯅꯨ ꯍꯥꯏꯕ, ꯁꯔꯚꯤꯁ ꯅꯣꯔꯝꯁꯦ ꯑꯣꯟꯂꯤ ꯔꯦꯒꯨꯂꯔ ꯈꯛꯇꯒꯤ ꯑꯣꯏꯍꯟꯕꯤꯒꯅꯨ, ꯃꯇꯝ ꯁꯥꯡꯅ ꯊꯕꯛ ꯇꯧꯔꯛꯂꯕ ꯃꯁꯇꯔ ꯔꯣꯜ ꯑꯃꯗꯤ ꯋꯔꯛ ꯆꯥꯔꯖꯀꯤꯁꯨ ꯑꯣꯏꯍꯟꯕꯤꯌꯨ ꯍꯥꯏꯕꯅꯤ꯫ ꯃꯇꯥꯡꯁꯤꯗ ꯑꯣꯖꯥꯒꯤ ꯐꯥꯏꯅꯦꯜ ꯀꯣꯃꯦꯟꯠ, ꯋꯥꯟ ꯂꯥꯏꯅꯔ ꯍꯥꯏꯕ ꯇꯥꯔꯦ, ꯑꯣꯖꯥ ꯔꯥꯅꯥ ꯄ꯭ꯔꯇꯥꯞꯀꯤ꯫ ꯑꯩꯒꯤꯁꯨ ꯏꯅꯥꯎ ꯕꯥꯂꯦꯁꯣꯔꯅ ꯍꯥꯏꯁꯤꯗꯒꯤ ꯁꯄ꯭ꯂꯤꯃꯦꯟꯠ ꯇꯧꯖꯔꯒ ꯃꯈꯥ ꯁꯝꯊꯖꯔꯛꯄ ꯍꯥꯏꯇꯥꯔꯦ꯫ ꯑꯗꯣ ꯃꯁꯤꯒꯤ ꯀꯩꯅꯣꯁꯤ, ꯋꯔꯛ ꯆꯥꯔꯖ ꯃꯁꯇꯔ ꯔꯣꯜꯁꯦ ꯃꯤꯑꯣꯏꯕꯒꯤ ꯃꯤꯅꯨꯡꯁꯤ ꯌꯦꯡꯕꯤꯔꯒ ꯄꯥꯜꯂꯤꯕ ꯑꯣꯅꯔꯦꯕꯜ ꯆꯤꯐ ꯃꯤꯅꯤꯁꯇꯔꯒꯤ ꯃꯤꯠꯌꯦꯡ ꯃꯈꯥꯗ ꯃꯁꯤ ꯑꯩꯗꯤ ꯔꯤꯒꯨꯂꯔ ꯇꯥꯍꯟꯕꯤꯕ ꯍꯥꯏꯕꯁꯤꯅ ꯄꯨꯝꯅꯃꯛꯀꯤ ꯑꯐꯕꯅꯤ꯫ ꯑꯗꯨ ꯑꯣꯖꯥꯅꯁꯨ ꯉꯁꯥꯏ ꯇꯥꯛꯄꯤꯈꯤꯕꯗ 1991 ꯑꯣꯟꯋꯔꯗꯁ ꯃꯈꯥ ꯆꯠꯊꯔꯛꯄꯗꯗꯤ ꯆꯍꯤ 25ꯃꯨꯛꯁꯤ ꯑꯅꯧꯕ ꯃꯁꯇꯔ ꯔꯣꯜ ꯋꯔꯛ ꯆꯥꯔꯖ ꯀꯅꯥꯝ ꯂꯧꯗ꯭ꯔꯦ꯫ ꯂꯧꯗ꯭ꯔꯦ꯫ ꯍꯥꯟꯅꯒꯤ ꯑꯔꯤꯕꯁꯤꯗ ꯉꯥꯏꯍꯧꯔꯦ꯫ ꯑꯗꯨꯒ ꯂꯧꯕ ꯇꯥꯔꯒꯁꯨ ꯀꯣꯟꯇ꯭ꯔꯦꯛꯇ ꯂꯧꯕ, ꯄꯔꯃꯥꯅꯦꯟꯠ ꯉꯥꯛꯇ ꯂꯧꯕꯅꯤꯅ ꯍꯧꯖꯤꯛ ꯑꯩꯈꯣꯏꯒꯤ ꯔꯦꯒꯨꯂꯔ ꯁ꯭ꯇꯥꯐ ꯉꯥꯛꯇ ꯂꯧꯅꯕꯒꯤ ꯄꯣꯂꯤꯁꯤ ꯂꯩꯔꯕ ꯖꯥꯠꯂꯥ? ꯑꯩꯈꯣꯏ ꯗꯤꯄꯥꯔꯠꯃꯦꯟꯠꯀꯤ ꯑꯩꯈꯣꯏꯒꯤ ꯃꯁꯇꯔ ꯔꯣꯜꯁꯨ ꯋꯔꯛ ꯆꯥꯔꯖꯁꯨ ꯂꯧꯗ꯭ꯔꯦ, ꯍꯥꯟꯅꯒꯤ ꯂꯩꯔꯤꯕ ꯈꯔꯁꯦ ꯂꯣꯏꯁꯤꯟꯕ ꯉꯥꯏꯕꯒꯤ ꯃꯑꯣꯡꯁꯨ ꯃꯃꯤ ꯇꯥꯔꯤ꯫ ꯀꯔꯤ ꯍꯥꯏꯕꯤꯅꯤꯡꯉꯤ? ꯂꯣꯏꯕ ꯉꯥꯏꯕ ꯍꯥꯏꯕꯁꯤ ꯃꯗꯨꯁꯨ ꯍꯥꯏꯕꯤꯕ ꯌꯥꯔꯦ꯫ ꯃꯔꯝꯗꯤ ꯑꯣꯅꯔꯦꯕꯜ ꯆꯤꯐ ꯃꯤꯅꯤꯁꯇꯔꯒ 2014ꯒꯤ ꯃꯥꯔꯆꯀꯤ ꯇꯥꯡ 4ꯗ ꯃꯥꯒꯤ ꯑꯣꯐꯤꯁ ꯆꯦꯝꯕꯔꯗ ꯋꯥꯔꯤ ꯁꯥꯕ ꯃꯇꯝꯗ ꯏꯂꯦꯛꯇ꯭ꯔꯤꯁꯤꯇꯤ ꯗꯤꯄꯥꯔꯠꯃꯦꯟꯠꯀꯤ ꯑꯣꯏꯅ ꯂꯩꯔꯝꯕ ꯋꯔꯛ ꯆꯥꯔꯖꯁꯦ 364ꯅꯦꯕ꯫ ꯑꯗꯨ ꯗꯦ ꯕꯥꯏ ꯗꯦ ꯉꯁꯤ ꯂꯩꯈꯤꯗꯕ ꯌꯥꯎ, ꯑꯗꯒꯤ ꯊꯕꯛ ꯆꯍꯤ, ꯑꯩ ꯆꯍꯤ 30 ꯁꯨꯅꯕ ꯊꯕꯛ ꯇꯧꯈꯤꯅꯤ, ꯑꯩ ꯆꯍꯤ 70 ꯁꯨꯔꯁꯨ 80 ꯁꯨꯔꯁꯨ ꯍꯥꯏꯕ ꯌꯥꯗꯕꯅꯤꯅ ꯃꯁꯥꯒꯤ ꯆꯍꯤ 58 ꯁꯨꯔꯤꯉꯩ ꯃꯇꯝꯗ ꯇꯣꯛꯈꯤꯕ, 60 ꯁꯨꯕ ꯃꯇꯝꯗ ꯇꯣꯛꯈꯤꯕ ꯌꯥꯎ꯫ ꯍꯧꯖꯤꯛꯁꯦ 305 ꯈꯛꯇ ꯉꯥꯏꯔꯦꯕ꯫ ꯑꯣꯀꯦ꯫ ꯑꯗꯨꯒ ꯃꯁꯇꯔ ꯔꯣꯜꯁꯤ 43 ꯂꯩꯔꯝꯕꯅꯤ꯫ ꯑꯗꯨ ꯁꯤꯈꯤꯕ ꯌꯥꯎ, ꯑꯃ ꯇꯧꯕꯅ 38 ꯈꯛꯇ ꯉꯥꯏꯔꯦ꯫ ꯑꯗꯨ ꯃꯁꯤ ꯑꯩꯅ ꯌꯥꯝꯅ ꯏꯂꯥꯕꯣꯔꯦꯠꯂꯤ ꯀꯩꯅꯣ ꯗꯤꯕꯦꯠ ꯅꯠꯇꯕꯤꯗꯅꯦ, ꯃꯤꯑꯣꯏꯕꯒꯤ ꯃꯤꯅꯨꯡꯁꯤ ꯌꯦꯡꯉꯒ ꯃꯈꯣꯏꯕꯨ ꯔꯤꯒꯨꯂꯔ ꯇꯥꯍꯟꯕ ꯍꯥꯏꯕꯁꯤꯅ ꯄꯨꯝꯅꯃꯛꯀꯤ ꯈꯨꯟꯗꯥ ꯂꯩꯇꯥꯅꯕ, ꯃꯣꯏꯒꯤ ꯁꯥꯔꯚꯤꯁꯇꯨꯁꯨ ꯐꯍꯟꯕꯗ ꯅꯠꯇꯅ ꯃꯤꯑꯣꯏꯕꯒꯤ ꯃꯤꯅꯨꯡꯁꯤ ꯌꯦꯡꯉꯒ ꯍ꯭ꯌꯨꯃꯦꯟ ꯔꯥꯏꯠ ꯑꯗꯨ ꯐꯖꯅ ꯉꯥꯛꯑꯦꯅ ꯂꯧꯒꯗꯧꯔꯤꯕꯅꯤ ꯆꯤꯐ ꯃꯤꯅꯤꯁꯇꯔꯅ ꯃꯁꯤꯒꯤ ꯊꯕꯛ ꯑꯣꯏꯅ ꯄꯥꯡꯊꯣꯛꯄꯤꯕ ꯃꯇꯝꯗ꯫ ꯑꯩꯈꯣꯏꯒꯤ ꯆꯤꯐ ꯃꯤꯅꯤꯁꯇꯔꯁꯤ, ꯑꯩꯅ ꯉꯁꯥꯏ ꯍꯥꯏꯖꯈꯤꯕ ꯀꯩꯅꯣꯒꯤ ꯃꯅꯤꯛ ꯁꯔꯀꯥꯔꯅ ꯃꯤ 2500 ꯔꯤꯒꯨꯂꯔ ꯇꯥꯍꯟꯈꯤꯕ, ꯄꯟꯖꯥꯕꯀꯤ ꯃꯇꯝꯗꯨꯒꯤ ꯍꯤꯇꯦꯁꯣꯔ ꯁꯩꯀ꯭ꯌꯥ, ꯀꯩꯅꯣ, ꯁꯩꯀ꯭ꯌꯥꯅ ꯃꯤ 7000ꯃꯨꯛ ꯏꯂꯦꯛꯇ꯭ꯔꯤꯁꯤꯇꯤ ꯗꯤꯄꯥꯔꯠꯃꯦꯟꯠꯀꯤ ꯔꯤꯒꯨꯂꯔ ꯇꯥꯕ, ꯄꯟꯖꯥꯕꯀꯤ ꯑꯔꯕꯤꯟꯗꯔ ꯁꯤꯡꯍꯅ ꯃꯤ 15000 ꯔꯤꯒꯨꯂꯔ ꯇꯥꯍꯟꯈꯤꯕꯗꯣ, ꯑꯗꯨ ꯃꯤꯒꯤ ꯆꯤꯐ ꯃꯤꯅꯤꯁꯇꯔꯗꯤ ꯉꯝꯃꯒ ꯑꯩꯈꯣꯏꯒꯤꯁꯨ ꯆꯤꯐ ꯃꯤꯅꯤꯁꯇꯔꯅ ꯒꯠ ꯂꯩꯅ ꯇꯧꯕꯤꯌꯨ ꯍꯥꯏꯔꯤꯕꯅꯦ ꯑꯩꯅ ꯍꯥꯏꯖꯅꯤꯡꯉꯤꯁꯦ꯫ ꯌꯥꯝꯅ ꯒꯠꯁ ꯂꯩꯅ ꯇꯧꯕꯤꯌꯨ ꯍꯥꯏꯕꯅꯤ꯫ ꯑꯩꯈꯣꯏꯒꯤ ꯃꯅꯤꯄꯨꯔꯒꯤ ꯆꯤꯐ ꯃꯤꯅꯤꯁꯇꯔꯁꯨ ꯉꯝꯗꯤ ꯌꯥꯝ ꯉꯝꯕꯖꯥꯠꯅꯤ, ꯑꯗꯨꯕꯨ ꯑꯩꯈꯣꯏ ꯃꯅꯤꯄꯨꯔ ꯒꯚꯔꯟꯃꯦꯟꯠꯀꯤ ꯁꯦꯜ ꯊꯨꯝꯒꯤ ꯐꯤꯕꯝꯁꯦ ꯐꯠꯇꯕꯅꯤꯅ ꯉꯝꯗꯕ ꯑꯣꯏꯔꯝꯗꯧ ꯃꯥꯜꯂꯦ꯫ ꯑꯗꯨꯕꯨ ꯃꯤꯑꯣꯏꯕꯒꯤ ꯃꯤꯅꯨꯡꯁꯤꯗꯨ ꯌꯦꯡꯕꯤꯔꯒ ꯍꯥꯏꯕ ꯇꯥꯔꯦ, ꯃꯇꯝ ꯁꯥꯡꯅ ꯆꯍꯤ 30, 20ꯒꯤ ꯃꯊꯛꯇ ꯊꯕꯛ ꯇꯧꯔꯛꯂꯕ, 25ꯒꯤ ꯃꯊꯛꯇ ꯊꯕꯛ ꯇꯧꯔꯛꯂꯕ, ꯑꯩꯈꯣꯏ ꯇꯦꯝꯄꯔꯔꯤ ꯑꯣꯏꯅꯗꯤ ꯆꯪꯈꯤꯕ, ꯑꯗꯨꯕꯨ ꯉꯁꯤꯗꯤ ꯇꯦꯝꯄꯔꯔꯤꯂꯤ ꯄꯔꯃꯅꯦꯟ ꯑꯣꯏꯔꯕ ꯃꯁꯇꯔ ꯔꯣꯜ ꯑꯃꯗꯤ ꯋꯥꯔꯛ ꯆꯥꯔꯖ ꯃꯅꯤꯄꯨꯔ ꯒꯚꯔꯟꯃꯦꯟꯠꯀꯤ ꯇꯣꯉꯥꯟ ꯇꯣꯉꯥꯟꯕ ꯂꯣꯏꯁꯪ ꯃꯉꯥ, ꯃꯔꯨꯑꯣꯏꯅ PWD, PHED, IFCD, MI ꯑꯃꯗꯤ ꯏꯂꯦꯛꯇ꯭ꯔꯤꯁꯤꯇꯤ ꯗꯤꯄꯥꯔꯠꯃꯦꯟꯠ, ꯗꯤꯄꯥꯔꯠꯃꯦꯟꯠ ꯃꯉꯥꯒꯤ ꯍꯥꯏꯔꯤꯕ ꯑꯦꯝꯄ꯭ꯂꯣꯌꯤ 4000ꯃꯨꯛꯁꯤ ꯒꯚꯔꯟꯃꯦꯟꯠ ꯑꯊꯨꯕ ꯃꯇꯝꯗ ꯃꯁꯤ ꯔꯦꯒꯨꯂꯔ ꯇꯥꯍꯟꯕꯤ ꯇꯥꯔꯒꯗꯤ ꯃꯈꯥ ꯇꯥꯅꯁꯨ ꯏꯔꯥꯡꯁꯤ ꯊꯣꯛꯇꯧ ꯃꯥꯟꯗꯦ꯫ ꯑꯗꯨꯒ ꯌꯥꯝ ꯁ꯭ꯃꯨꯠꯂꯤ ꯍꯥꯏꯔꯤꯕ ꯗꯤꯄꯥꯔꯠꯃꯦꯟꯠꯁꯤꯡꯁꯤ ꯊꯕꯛ ꯇꯧꯗꯧꯁꯨ ꯃꯥꯜꯂꯤ꯫ ꯑꯗꯣ ꯍꯥꯟꯅꯁꯨ ꯍꯥꯏꯔꯤꯕ ꯑꯦꯝꯄ꯭ꯂꯣꯌꯤ 4000ꯃꯨꯛꯁꯤꯅ ꯌꯥꯝꯅ ꯊꯋꯥꯏ ꯍꯛꯆꯥꯡ ꯌꯥꯎꯅ ꯗꯤꯄꯥꯔꯠꯃꯦꯟꯠ ꯃꯉꯥ ꯑꯁꯤꯕꯨ ꯌꯥꯝ ꯐꯖꯅ ꯊꯕꯛ ꯇꯧꯗꯨꯅ ꯍꯥꯏꯔꯤꯕ ꯗꯤꯄꯥꯔꯠꯃꯦꯟꯠ ꯃꯉꯥꯁꯤꯡ ꯑꯁꯤ ꯌꯥꯝꯅ ꯃꯄꯨꯡ ꯐꯥꯕ ꯗꯤꯄꯥꯔꯠꯃꯦꯟꯠꯁꯤꯡ ꯑꯣꯏꯗꯨꯅ ꯂꯩꯔꯤ꯫ ꯑꯣꯟ that note, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯁꯥꯟꯇꯣꯝꯕ, ꯑꯣꯖꯥ ꯔꯥꯅꯥ ꯄ꯭ꯔꯇꯥꯞ ꯑꯃꯗꯤ ꯑꯣꯖꯥ ꯕꯥꯂꯦꯁꯣꯔ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯤꯈꯤꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing off. ꯈꯨꯔꯨꯝꯖꯔꯤ꯫